ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯁꯤꯡ ꯅꯤꯡꯊꯧꯖꯝꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏꯇꯝꯕꯒꯤ 260ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤꯔꯣ? ꯑꯌꯨꯛ ꯉꯜꯂꯤꯉꯩ ꯃꯇꯝ ꯑꯗꯨꯗ ꯍꯅꯨꯕꯗꯨꯅ ꯃꯐꯝ ꯑꯗꯨꯗ ꯄꯥꯜꯂꯤꯕ ꯎꯍꯩ ꯋꯥꯍꯩ ꯀꯌꯥ ꯑꯗꯨ, ꯍꯩꯃꯨꯟ ꯐꯥꯔꯕꯁꯤꯡ ꯑꯗꯨ ꯍꯦꯛꯂꯒ ꯃꯥꯒꯤ ꯁꯪ ꯑꯗꯨ ꯃꯅꯨꯡ ꯇꯝꯅ ꯆꯪꯉꯛꯑꯝꯃꯤ꯫ ꯑꯗꯨꯕꯨ ꯍꯧꯖꯤꯛ ꯐꯥꯎꯕ ꯀꯥꯔꯣꯡ ꯑꯗꯨꯗꯤ ꯃꯁꯥꯗꯨ ꯏꯊꯤꯟ ꯊꯤꯟꯗꯣꯛꯈꯩ ꯑꯗꯨꯃꯛ ꯇꯨꯝꯃꯒ ꯂꯩꯔꯤ꯫ ꯑꯍꯜ ꯑꯗꯨꯅ ꯈꯧꯗꯦꯝꯂꯒ, "ꯍꯥ, ꯀꯥꯔꯣꯡ, ꯏꯕꯨꯡꯉꯣ ꯀꯥꯔꯣꯡ, ꯅꯍꯥꯛꯄꯨ ꯌꯥꯍꯧꯔꯣꯗꯅ꯫ ꯅꯁꯥꯗꯨ ꯏꯊꯤꯟ ꯊꯤꯟꯗꯣꯛꯂꯕꯗꯤ ꯅꯄꯨꯅ ꯍꯦꯛꯂꯛꯂꯤꯕ ꯍꯩ ꯔꯥ ꯍꯩꯃꯨꯟ ꯐꯥꯔꯕꯁꯤꯡ ꯑꯁꯤ ꯆꯥꯔꯒ ꯅꯁꯥꯗꯨ ꯇꯦꯛꯈꯠꯂꯒꯗꯕꯅꯤ꯫ ꯍꯧꯒꯠꯂꯣ, ꯍꯧꯒꯠꯂꯣ꯫ ꯃꯇꯝ ꯑꯁꯤ ꯊꯦꯡꯖꯤꯟꯈꯤꯅꯕꯅꯤ꯫ ꯉꯁꯤ ꯅꯨꯃꯤꯠ ꯑꯁꯤꯗ ꯏꯁꯨ ꯏꯄꯨ ꯀꯔꯤ ꯀꯔꯤꯅꯣ ꯇꯥꯟꯅꯔꯒ ꯊꯕꯛ ꯊꯧꯔꯝ ꯑꯃ ꯇꯧꯗꯕ ꯌꯥꯗꯕꯅꯤ꯫ ꯍꯧꯖꯤꯛꯇꯤ ꯂꯝꯍꯨꯏ ꯃꯆꯥꯁꯤꯡ ꯑꯗꯨ ꯂꯣꯏꯅꯃꯛ ꯎꯠꯀꯨꯝꯅ ꯇꯨꯝꯂꯒ ꯍꯥꯠꯇꯣꯛꯈ꯭ꯔꯕꯅꯤ꯫ ꯃꯄꯤ ꯑꯗꯨꯅ ꯂꯥꯏ ꯁꯦꯔꯛꯂꯒꯅꯤ, ꯂꯥꯟꯗꯥꯔꯛꯂꯒꯗꯕꯅꯤ꯫ ꯑꯗꯨꯅ ꯄꯟꯊꯕ ꯇꯧꯗꯨꯅ ꯏꯕꯨꯡꯉꯣ, ꯅꯍꯥꯛꯅ ꯁꯤꯜꯂꯤꯕ ꯂꯥꯂꯣꯡ ꯑꯗꯨ ꯄꯥꯡꯊꯣꯛꯂꯒ ꯃꯄꯤ ꯑꯁꯤꯕꯨꯁꯨ ꯇꯔꯥꯏꯅ ꯃꯥꯏꯊꯤꯕ ꯄꯤꯕ ꯉꯝꯅꯕ ꯍꯣꯠꯅꯒꯗꯕꯅꯤ꯫ ꯅꯤꯄꯥ ꯊꯣꯛꯎ, ꯅꯍꯥꯛꯀꯤ ꯊꯕꯛ ꯊꯧꯔꯝ ꯌꯥꯝꯅ ꯋꯥꯠꯂꯤ꯫ ꯍꯧꯖꯤꯛ ꯅꯍꯥꯛꯅ ꯅꯁꯥꯗꯨ ꯏꯇꯦ ꯇꯦꯊꯈꯩ ꯂꯩꯕꯒꯤ ꯃꯇꯝ ꯑꯣꯏꯗ꯭ꯔꯦ꯫" ꯀꯥꯔꯣꯡ ꯑꯗꯨ ꯃꯃꯤꯠ ꯑꯗꯨ ꯐꯥꯛꯂꯤ ꯐꯥꯛꯂꯤ ꯇꯞꯅ ꯍꯧꯒꯠꯂꯛꯂꯝꯃꯤ꯫ ꯃꯁꯥ ꯃꯔꯨ ꯄꯨꯝꯕꯗꯨ ꯄꯨꯡꯊꯦꯠ ꯊꯦꯡꯗꯣꯛꯂꯕꯅꯤ꯫ ꯃꯈꯣꯡ ꯌꯦꯠ ꯊꯪꯕ ꯑꯗꯨꯁꯨ ꯉꯔꯥꯡ ꯂꯤꯟ ꯑꯃꯨꯕ ꯑꯆꯧꯕꯗꯨꯅ ꯌꯦꯠꯁꯤꯟꯈꯤꯕꯒꯤ ꯃꯔꯝ ꯇꯥꯔꯒ ꯏꯔꯝ ꯅꯥꯏꯅ ꯂꯩꯔꯤ꯫ ꯑꯍꯜ ꯑꯗꯨꯗꯤ ꯉꯁꯥꯏ ꯃꯈꯩ ꯉꯔꯥꯡꯒ ꯎꯔꯨꯗ꯭ꯔꯕꯅꯤ꯫ ꯍꯧꯖꯤꯛ ꯈꯛꯇꯗ ꯃꯍꯥꯛ ꯎꯕꯁꯤꯗ, "ꯑꯦ, ꯏꯕꯨꯡꯉꯣ ꯀꯥꯔꯣꯡ, ꯅꯪꯒꯤ ꯈꯣꯡ ꯌꯦꯠ ꯊꯪꯕꯁꯤꯗꯤ ꯃꯔꯝ ꯇꯥꯔꯤꯕꯁꯤꯅ ꯀꯔꯤꯅꯣ? ꯀꯔꯤꯒꯨꯝꯕ ꯑꯃꯅ ꯀꯟꯅ ꯌꯦꯠꯁꯤꯟꯈꯤꯕꯒꯨꯝ ꯃꯥꯜꯂꯤ꯫ ꯍꯥꯏꯌꯨꯅꯦ ꯏꯄꯨꯗ, ꯃꯁꯤꯕꯨ ꯀꯝꯗꯧꯔꯤ?" ꯀꯥꯔꯣꯡꯅ, "ꯏꯄꯨ, ꯃꯁꯤ ꯉꯔꯥꯡ ꯑꯍꯤꯡ ꯅꯨꯃꯤꯗꯥꯡꯒꯤ ꯃꯇꯝꯗ ꯑꯩꯅ ꯑꯩ ꯏꯁꯥ ꯀꯟꯖꯅꯕꯒꯤꯗꯃꯛꯇ ꯆꯥꯎꯔꯕ ꯎꯖꯥꯎ ꯎꯔꯥꯈꯥ ꯑꯃꯗ ꯆꯪꯂꯒ ꯂꯣꯠꯂꯨꯕꯗꯒꯤ ꯃꯁꯤ ꯄꯨꯝꯅꯃꯛ ꯇꯧꯔꯤꯕꯅꯤ ꯏꯄꯨ꯫ ꯅꯁꯨꯒꯤ ꯈꯣꯡ ꯑꯁꯤ ꯆꯥꯎꯔꯕ ꯂꯤꯟ ꯑꯃꯨꯕ ꯑꯃꯅ ꯌꯦꯠꯁꯤꯜꯂꯒ ꯃꯀꯣꯜ ꯇꯝꯅ ꯆꯤꯡꯁꯤꯟꯕꯅꯤ꯫ ꯑꯩꯁꯨ ꯋꯥꯈꯜ ꯃꯥꯡꯂꯤꯕꯅꯤꯅꯦ ꯏꯄꯨ꯫" ꯑꯍꯜ ꯑꯗꯨꯅ, "ꯅꯄꯨ ꯈꯪꯂꯦ꯫ ꯅꯍꯥꯛꯇꯤ ꯃꯐꯝ ꯑꯗꯨꯗ ꯀꯔꯤꯒꯤ ꯆꯪꯂꯨꯔꯤꯕꯅꯣ? ꯃꯐꯝ ꯑꯗꯨꯗ ꯆꯥꯎꯔ ꯆꯥꯎꯔꯕ ꯂꯤꯟ ꯀꯌꯥ ꯑꯃꯁꯨ ꯂꯩꯔꯤꯕꯅꯤ꯫ ꯅꯍꯥꯛꯅ ꯑꯃꯈꯛꯇ ꯊꯦꯡꯅꯔꯛꯄ ꯑꯣꯏꯒꯅꯤ꯫ ꯑꯩꯈꯣꯏ ꯈꯨꯟꯖꯥꯁꯤꯡ ꯃꯐꯝ ꯑꯗꯣꯝꯗ ꯀꯅꯥꯃꯠꯇ ꯍꯧꯖꯤꯛ ꯆꯪꯒꯗꯕꯅꯤ꯫ ꯃꯃꯥꯡꯒꯤ ꯃꯇꯝꯗ ꯑꯩꯈꯣꯏꯅ ꯃꯐꯝ ꯑꯁꯤꯗ ꯅꯧꯅ ꯇꯥꯔꯛꯄ ꯃꯇꯝꯗꯗꯤ ꯑꯩꯁꯨ ꯌꯥꯎꯅ ꯃꯐꯝ ꯑꯗꯣꯝꯗ ꯆꯪꯂꯨꯕꯅꯤꯅꯦ ꯏꯕꯨꯡ꯫ ꯑꯗꯨꯕꯨ ꯂꯤꯟꯖꯥꯎꯁꯤꯡ ꯑꯗꯨ ꯎꯔꯒ ꯑꯩꯈꯣꯏꯕꯨ ꯂꯥꯛꯀꯗꯕꯒꯤ ꯆꯥꯒꯗꯕꯒꯤ ꯇꯥꯟꯅꯔꯛꯄꯅꯤ꯫ ꯑꯩꯈꯣꯏ ꯅꯤꯡ ꯍꯜꯂꯒ ꯊꯨꯅ ꯌꯥꯡꯅ ꯆꯦꯟꯊꯣꯔꯛꯄꯗꯒꯤ ꯑꯩꯈꯣꯏ ꯊꯋꯥꯏ ꯍꯤꯡꯍꯧꯔꯤꯕꯅꯤ꯫ ꯈꯨꯟꯖꯥ ꯑꯃ ꯐꯥꯎꯕ ꯅꯨꯃꯤꯠꯇꯨꯗꯒꯤ ꯃꯐꯝ ꯑꯗꯣꯝꯗ ꯆꯪꯈꯤꯕ ꯂꯩꯇꯦ꯫ ꯑꯩꯅꯁꯨ ꯅꯉꯣꯟꯗ ꯃꯥꯡꯖꯧꯅꯅ ꯍꯥꯏꯍꯧꯗ꯭ꯔꯦ꯫ ꯐꯔꯦ, ꯅꯈꯣꯡ ꯑꯗꯨ ꯍꯧꯖꯤꯛꯇꯤ ꯏꯄꯨꯅ ꯍꯤꯒꯥ ꯌꯩꯒꯗꯕꯅꯤ꯫ ꯅꯈꯣꯡ ꯑꯁꯤ ꯊꯨꯅ ꯊꯥꯡꯕ ꯊꯣꯛꯇꯕ ꯌꯥꯗꯕꯅꯤꯀꯣ꯫ ꯉꯁꯤꯒꯤ ꯅꯨꯃꯤꯠ ꯑꯁꯤꯗ ꯅꯍꯥꯛꯅ ꯄꯥꯡꯊꯣꯛꯀꯗꯕ ꯊꯕꯛ ꯊꯧꯔꯥꯡ ꯀꯌꯥ ꯑꯃꯁꯨ ꯂꯩ꯫ ꯀꯥꯔꯣꯡ, ꯏꯄꯨ, ꯅꯁꯨ ꯋꯥꯈꯜ ꯑꯃꯈꯛ ꯈꯜꯂꯤꯕꯅꯤ꯫ ꯆꯥꯎꯔꯕ ꯂꯝꯍꯨꯏ ꯑꯁꯤꯅ ꯍꯧꯖꯤꯛꯇꯤ ꯍꯥꯟꯅꯗꯒꯤ ꯆꯦꯛꯁꯤꯟꯅ ꯁꯦꯟꯅꯔꯛꯂꯒ ꯑꯩꯕꯨꯁꯨ ꯃꯍꯥꯛꯅ ꯀꯣꯏꯊꯤ ꯊꯤꯔꯛꯄ ꯌꯥꯅ ꯂꯩ꯫ ꯑꯗꯨꯅ ꯏꯄꯨ, ꯂꯝꯍꯨꯏ ꯑꯁꯤꯕꯨ ꯑꯩꯅ ꯂꯥꯂꯣꯡ ꯑꯃ ꯁꯤꯜꯂꯒ ꯃꯍꯥꯛ ꯑꯁꯤ ꯃꯥꯏꯊꯤꯕ ꯄꯤꯗꯕ ꯌꯥꯗꯕꯅꯤ꯫ ꯑꯍꯜ ꯑꯗꯨꯅ, ꯏꯕꯨꯡꯉꯣ, ꯅꯍꯥꯛꯅ ꯀꯔꯝꯕ ꯂꯥꯂꯣꯡꯅ ꯁꯤꯟꯗꯧꯔꯤꯕꯁꯤꯕꯨ? ꯂꯝꯍꯨꯏ ꯑꯁꯤꯗꯤ ꯁꯤꯡꯕꯗꯒꯤ ꯁꯤꯡꯂꯕ, ꯆꯥꯎꯕꯗꯒꯤ ꯆꯥꯎꯔꯕ ꯂꯝꯍꯨꯏ ꯃꯈꯜ ꯑꯃꯅꯤ꯫ ꯑꯁ, ꯑꯩꯗꯤ ꯊꯥꯕꯨ ꯊꯥꯖꯗ꯭ꯔꯦꯗ ꯏꯕꯨꯡꯉꯣ, ꯅꯍꯥꯛꯅ ꯁꯤꯟꯒꯗꯧꯔꯤꯕ ꯂꯥꯂꯣꯡ ꯑꯁꯤ꯫ ꯅꯈꯣꯡ ꯑꯁꯤꯗ ꯍꯥꯟꯅ ꯐꯈꯤꯁꯤ꯫ ꯀꯥꯔꯣꯡꯅ, ꯏꯄꯨ, ꯀꯔꯤꯃꯠꯇ ꯋꯥꯈꯜ ꯋꯥꯕꯤꯔꯨꯒꯅꯨ꯫ ꯅꯁꯨ ꯑꯩ ꯇꯧꯖꯒꯦ꯫ ꯉꯁꯤ ꯅꯨꯡꯊꯤꯜꯒꯤ ꯃꯇꯝꯗ ꯑꯩꯅ ꯃꯍꯥꯛꯅ ꯂꯩꯔꯤꯕ ꯃꯐꯝ ꯑꯗꯨꯗ ꯆꯪꯂꯒ ꯑꯩꯅ ꯀꯥꯏꯍꯧꯔꯨꯒꯗꯕꯅꯤ꯫ ꯑꯗꯨꯒ ꯃꯍꯥꯛ ꯑꯁꯤꯕꯨ ꯑꯩꯅ ꯃꯐꯝ ꯑꯁꯤꯗꯒꯤ ꯇꯥꯝꯅ ꯄꯨꯊꯣꯛꯈꯤꯒꯗꯕꯅꯤ꯫ ꯃꯐꯝ ꯑꯁꯤꯗꯒꯤ ꯃꯍꯥꯛ ꯑꯁꯤ ꯇꯥꯝꯅ ꯄꯨꯊꯣꯛꯂꯒ ꯆꯥꯏꯕꯤ ꯂꯣꯛꯀꯤ ꯂꯣꯛꯆꯤꯜ ꯑꯗꯨ ꯇꯝꯅ ꯑꯩꯅ ꯄꯨꯊꯣꯛꯀꯗꯕꯅꯤ꯫ ꯆꯥꯏꯕꯤ ꯂꯣꯛꯀꯤ ꯂꯣꯛꯆꯤꯜ ꯑꯗꯨ ꯌꯧꯔꯕ ꯀꯥꯟꯗ ꯑꯩꯅ ꯃꯍꯥꯛ ꯑꯁꯤꯕꯨ ꯇꯔꯥꯏꯅ ꯃꯥꯏꯊꯤꯕ ꯄꯤꯕ ꯁꯣꯏꯗꯅꯃꯛꯀꯤ ꯉꯝꯂꯒꯅꯤ ꯏꯄꯨ꯫ ꯑꯩꯅ ꯀꯔꯤꯒꯨꯝꯕ ꯈꯪꯖꯕ ꯑꯃꯈꯛ ꯂꯩ꯫ ꯑꯍꯜ ꯑꯗꯨꯅ, ꯏꯕꯨꯡꯉꯣ, ꯆꯥꯏꯕꯤ ꯂꯣꯛꯀꯤ ꯂꯣꯛꯆꯤꯜ ꯑꯗꯣꯝꯗꯗꯤ ꯂꯝꯍꯨꯏ ꯑꯁꯤ ꯀꯩꯗꯧꯅꯨꯡꯗ ꯆꯠꯂꯨ ꯌꯥꯔꯣꯏꯅꯤ꯫ ꯆꯥꯏꯕꯤ ꯂꯣꯛꯀꯤ ꯂꯣꯛꯆꯤꯜ ꯑꯗꯨ ꯐꯥꯎ ꯆꯥꯎꯔꯕ ꯎꯔꯣꯛ ꯑꯗꯨꯅ ꯉꯥꯏꯍꯥꯛ ꯂꯩꯇ ꯆꯥꯛꯇꯥꯐꯝ ꯃꯍꯥꯛꯀꯤ ꯂꯥꯛꯐꯝ ꯑꯣꯏꯔꯤꯕꯅꯤ꯫ ꯑꯩꯗꯤ ꯊꯥꯖꯈꯤꯗ꯭ꯔꯦꯗ꯫ ꯏꯄꯨ, ꯃꯗꯨꯒꯤꯗꯃꯛ ꯆꯤꯡꯅꯕꯤꯒꯅꯨ꯫ ꯆꯥꯎꯔꯕ ꯎꯔꯣꯛ ꯑꯗꯣ ꯑꯩꯅ ꯀꯧꯕꯗ ꯃꯍꯥꯛ ꯁꯣꯏꯗꯅꯃꯛꯀꯤ ꯂꯥꯛꯀꯅꯤ꯫ ꯆꯥꯏꯕꯤ ꯂꯣꯛꯀꯤ ꯂꯣꯛꯆꯤꯜ ꯑꯗꯨ ꯇꯝꯅ ꯑꯩꯅ ꯄꯥꯝꯕꯩ ꯑꯃ ꯇꯧꯔꯒ ꯆꯥꯎꯔꯕ ꯂꯝꯍꯨꯏ ꯑꯁꯤꯕꯨ ꯀꯧꯊꯣꯛꯀꯗꯕꯅꯤ꯫ ꯑꯗꯨꯒ ꯎꯔꯣꯛ ꯑꯗꯨꯅ ꯃꯍꯥꯛ ꯑꯁꯤꯕꯨ ꯂꯥꯛꯊꯨꯔꯒ ꯃꯥꯏꯊꯤꯕ ꯄꯤꯍꯟꯒꯗꯕꯅꯤ ꯏꯄꯨ꯫ ꯃꯁꯤꯗꯤ ꯑꯩꯅ ꯇꯔꯥꯏꯅ ꯉꯝꯂꯒꯅꯤ꯫ ꯑꯗꯨꯕꯨ ꯏꯄꯨ, ꯏꯄꯨ ꯍꯣꯏꯅ ꯃꯦꯟꯒꯗꯕꯅꯤ꯫ ꯅꯨꯡꯊꯤꯜꯒꯤ ꯃꯇꯝ ꯑꯗꯨꯗ ꯈꯨꯟꯖꯥ ꯃꯤꯌꯥꯝ ꯑꯁꯤ ꯆꯦꯛꯃꯨꯛ ꯂꯥꯎꯕ ꯌꯥꯗꯦ꯫ ꯈꯥꯡꯄꯣꯛꯁꯪꯁꯤꯡ ꯑꯁꯤꯒꯤ ꯃꯅꯨꯡꯗ ꯂꯣꯠꯂꯒ ꯇꯨꯃꯤꯟꯅ ꯂꯩꯒꯗꯕꯅꯤꯀꯣ꯫ ꯃꯁꯤꯃꯗꯤ ꯏꯄꯨꯅ ꯃꯦꯟꯕꯤꯔꯣ꯫ ꯑꯍꯜ ꯑꯗꯨꯗꯤ ꯀꯥꯔꯣꯡ ꯍꯥꯏꯔꯤꯕ ꯋꯥ ꯑꯗꯨ ꯊꯥꯖꯕ ꯏꯉꯝ ꯉꯝꯂꯝꯗꯦ꯫ ꯏꯕꯨꯡꯉꯣ ꯀꯥꯔꯣꯡ, ꯅꯪꯒꯤ ꯋꯥꯗꯨꯅ ꯀꯣꯟꯅ ꯈꯟꯅꯔꯁꯤ꯫ ꯁꯦ, ꯁꯦ, ꯅꯃꯥꯏ ꯅꯃꯤꯠ ꯑꯗꯣ ꯑꯃꯨꯛꯇ ꯁꯦꯡꯅ ꯇꯥꯊꯣꯛꯂꯨ꯫ ꯑꯗꯨꯒ ꯏꯄꯨꯅ ꯍꯦꯛꯂꯛꯂꯤꯕ ꯎꯍꯩ ꯋꯥꯍꯩ ꯀꯌꯥ ꯑꯁꯤ ꯅꯍꯥꯛ ꯅꯕꯨꯛ ꯄꯦꯟꯅ ꯆꯥꯔꯒꯗꯕꯅꯤ꯫ ꯑꯌꯨꯛꯀꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ? ꯇꯣꯂꯦꯟꯒꯤ ꯃꯈꯨꯜ ꯁꯅꯥꯈꯣꯜꯗꯅꯤ꯫ ꯇꯣꯂꯦꯟꯒꯤ ꯃꯌꯨꯝꯅꯤ꯫ ꯇꯣꯂꯦꯟ ꯑꯗꯣ ꯍꯌꯦꯡ ꯍꯪꯆꯤꯠꯇ ꯉꯥꯏꯔꯕꯅꯤ ꯃꯍꯥꯛꯀꯤ ꯑꯔꯣꯏꯕ ꯊꯥꯡꯖ ꯅꯨꯃꯤꯠ ꯑꯗꯣ꯫ ꯑꯗꯨꯕꯨ ꯑꯔꯣꯏꯕ ꯊꯥꯡꯖ ꯅꯨꯃꯤꯠ ꯑꯁꯤꯗ ꯃꯍꯥꯛꯅ ꯇꯧꯒꯗꯕ ꯊꯕꯛ ꯑꯁꯤꯒꯤꯗꯃꯛꯅꯤ ꯋꯥꯈꯜꯗ ꯆꯃꯝꯅꯕ ꯑꯃ ꯄꯣꯛꯂꯤꯕꯁꯤ꯫ ꯑꯃꯨꯛꯁꯨ ꯈꯜꯂꯤ, ꯁꯦꯟꯖꯦꯡꯒꯤ ꯀꯣꯟꯌꯥꯏ ꯑꯁꯤꯕꯨ ꯃꯍꯥꯛꯅ ꯃꯐꯝ ꯑꯗꯨ ꯇꯝꯅ ꯄꯨꯔꯒ ꯆꯠꯄꯗ ꯃꯍꯥꯛꯀꯤ ꯃꯇꯨꯡꯗ ꯂꯥꯏꯃꯨ ꯇꯤꯟꯃꯨ ꯀꯌꯥꯅ ꯁꯣꯏꯗꯅꯃꯛꯀꯤ ꯏꯟꯅꯔꯛꯀꯅꯤ꯫ ꯃꯗꯨꯕꯨ ꯃꯍꯥꯛꯅ ꯀꯔꯝꯅ ꯁꯥꯃꯨ ꯃꯌꯨꯡ ꯌꯥꯒꯗꯕꯅꯣ? ꯀꯅꯥꯒꯨꯝꯕ ꯇꯥꯏꯕꯪ ꯃꯤꯑꯣꯏꯕ ꯑꯃꯒ ꯆꯠꯃꯤꯟꯅꯔꯕꯗꯤ ꯐꯔꯒꯗ꯭ꯔꯥ ꯍꯥꯏꯗꯨꯅꯁꯨ ꯑꯃꯨꯛ ꯈꯜꯂꯤ꯫ ꯑꯩꯈꯣꯏꯒꯤ ꯈꯨꯜ ꯑꯁꯤꯒꯤ ꯃꯁꯥ ꯃꯎ ꯐꯕ ꯅꯤꯄꯥ ꯑꯃꯈꯛꯀ ꯆꯠꯃꯤꯟꯅꯗꯕꯗꯤ ꯌꯥꯔꯣꯏꯗꯧꯔꯤ꯫ ꯑꯩ ꯏꯊꯟꯗ ꯆꯠꯂꯕꯗꯤ ꯁꯣꯏꯗꯅ ꯑꯩ ꯈꯨꯗꯣꯡꯊꯤꯕ ꯑꯃꯗꯤ ꯇꯥꯔꯒꯅꯤ꯫ ꯏꯅꯨꯠ ꯑꯁꯤꯗ ꯃꯁꯦꯟ ꯃꯔꯥꯡ ꯑꯣꯏꯅ ꯑꯣꯏꯍꯩꯗꯕ ꯄꯣꯠꯁꯛ ꯀꯌꯥꯁꯨ ꯎꯍꯜꯂꯛꯄ ꯌꯥꯏ꯫ ꯃꯗꯨꯅ ꯀꯅꯥꯒ ꯆꯠꯃꯤꯟꯅꯁꯤꯒꯦ? ꯉꯁꯤꯒꯤ ꯅꯨꯃꯤꯠꯇ ꯑꯩ ꯃꯤꯑꯣꯏ ꯑꯃ ꯊꯤꯔꯒ ꯃꯤ ꯑꯗꯨꯗ ꯍꯥꯏꯔꯨꯗꯕ ꯌꯥꯗꯕꯅꯤ꯫ ꯁꯦꯟꯖꯦꯡꯒꯤ ꯀꯣꯟꯌꯥꯏ ꯑꯁꯤ ꯃꯍꯥꯛꯀꯤ ꯃꯅꯝ ꯑꯗꯨꯗ ꯄꯨꯔꯒ ꯑꯩꯅ ꯂꯝꯖꯤꯡꯂꯒ ꯆꯠꯂꯕꯗꯤ ꯈꯣꯡꯆꯠ ꯑꯁꯤ ꯁꯣꯏꯗꯅ ꯃꯥꯏ ꯄꯥꯛꯂꯒꯅꯤ꯫ ꯄꯥꯕ, ꯄꯥꯕ, ꯇꯥꯕꯤꯕ꯭ꯔꯥ? ꯀꯔꯤꯅꯣꯅꯦ ꯏꯕꯨꯡꯉꯣ, ꯅꯍꯥꯛꯅ ꯅꯆꯤꯜꯗ ꯉꯁꯥꯏꯗꯒꯤ ꯃꯨꯔꯨꯝ ꯃꯨꯔꯨꯝ ꯁꯣꯜꯂꯒ ꯂꯩꯔꯤꯕꯗꯨꯕꯣ? ꯀꯔꯤ ꯋꯥꯅꯣ ꯍꯦꯛꯇꯃꯛ ꯍꯥꯏꯌꯨ꯫ ꯇꯣꯂꯦꯟꯅ, ꯄꯥꯕ, ꯍꯌꯦꯡ ꯍꯪꯆꯤꯠꯇ ꯉꯥꯏꯔꯦ ꯁꯦꯟꯖꯦꯡꯒꯤ ꯀꯣꯟꯌꯥꯏ ꯑꯁꯤ ꯃꯍꯥꯛꯀꯤ ꯑꯔꯣꯏꯕ ꯊꯥꯡꯖ ꯅꯨꯃꯤꯠꯀꯤ ꯊꯧꯅꯤ ꯄꯔꯦꯡ ꯆꯠꯀꯗꯕꯗꯣ꯫ ꯑꯗꯨꯕꯨ ꯑꯩꯅ ꯁꯨꯝ ꯈꯟꯕꯗ ꯈꯣꯡꯆꯠ ꯑꯁꯤꯗ ꯃꯁꯥ ꯃꯎ ꯐꯕ ꯅꯤꯄꯥ ꯑꯃꯈꯛꯀ ꯆꯠꯃꯤꯟꯅꯁꯤꯔꯥ ꯍꯥꯏꯅ ꯈꯟꯕꯅꯤ꯫ ꯑꯩꯈꯣꯏꯒꯤ ꯈꯨꯜ ꯑꯁꯤꯒꯤ ꯀꯅꯥ ꯍꯥꯏꯌꯨꯒꯦ? ꯀꯅꯥꯒ ꯆꯠꯃꯤꯟꯅꯔꯒꯅ ꯐꯒꯗꯕ ꯃꯥꯜꯂꯤ? ꯇꯨꯝꯕꯨꯡꯅ, ꯏꯕꯨꯡꯉꯣ, ꯑꯩꯕꯨ ꯍꯥꯏꯖꯧ ꯍꯥꯏꯔꯕꯗꯤ ꯅꯅꯦ ꯊꯔꯣꯁꯪꯒꯤ ꯃꯆꯥꯅꯤꯄꯥ ꯄꯥꯈꯪ ꯁꯔꯦ ꯐꯥꯔꯛꯄ ꯑꯃ ꯂꯩꯔꯤꯕꯗꯣ, ꯃꯉꯣꯟꯗ ꯍꯥꯏꯔꯒ ꯌꯦꯡꯉꯨ, ꯃꯃꯥꯗꯒꯤ ꯑꯌꯥꯕ ꯂꯧ꯫ ꯃꯍꯥꯛꯀ ꯆꯠꯃꯤꯟꯅꯔꯕꯗꯤ ꯅꯍꯥꯛ ꯁꯥꯐꯒꯅꯤ ꯍꯥꯏꯗꯨꯅ ꯈꯜꯂꯤꯗꯣ꯫ ꯑꯗꯨꯕꯨ ꯏꯕꯨꯡꯉꯣ, ꯃꯃꯥ ꯑꯗꯨꯅꯕꯨ ꯌꯥꯔꯛꯀꯅꯤ ꯍꯥꯏꯕꯗꯤ ꯑꯩ ꯊꯥꯖꯗꯦ꯫ ꯆꯠꯀꯗꯧꯔꯤꯕ ꯈꯣꯡꯆꯠ ꯑꯁꯤ ꯃꯃꯥꯡꯒꯤ ꯃꯇꯝꯗꯒꯤ ꯈꯨꯟꯖꯥ ꯃꯤꯌꯥꯝ ꯑꯁꯤꯅ ꯂꯣꯏꯅꯃꯛ ꯈꯪꯂꯕꯅꯤ꯫ ꯑꯔꯥꯏꯕ ꯊꯕꯛ ꯑꯃꯗꯤ ꯅꯠꯇꯕꯅꯤꯅ꯫ ꯇꯣꯂꯦꯟꯅ, ꯑꯗꯨꯗꯤ ꯄꯥꯕ, ꯑꯩ ꯍꯧꯖꯤꯛꯃꯛ ꯆꯠꯂꯒ ꯏꯅꯦ ꯊꯔꯣꯁꯪꯗꯒꯤ ꯑꯌꯥꯕꯗꯨ ꯂꯧꯔꯨꯔꯒꯦ ꯍꯥꯏꯔꯒꯗꯤ ꯌꯦꯡꯂꯨꯈꯤ꯫ ꯇꯣꯂꯦꯟ ꯑꯗꯨ ꯄꯔꯞ ꯄꯔꯞ ꯊꯣꯡꯒꯥꯜ ꯑꯗꯣꯝꯗ ꯊꯣꯛꯈ꯭ꯔꯦ, ꯊꯔꯣꯁꯪ ꯍꯣꯏꯒꯤ ꯃꯌꯨꯝ ꯇꯝꯅ꯫ ꯑꯃꯔꯣꯝꯗꯅ ꯊꯔꯣꯁꯪ ꯑꯗꯨꯁꯨ ꯍꯟꯗꯛ ꯃꯔꯛ ꯑꯁꯤ ꯈꯨꯟꯈꯥꯄꯥꯠ ꯑꯗꯣꯝꯗ ꯉꯥ ꯐꯥꯕꯒ ꯑꯃꯗ ꯆꯠꯇ꯭ꯔꯕꯅꯤ꯫ ꯇꯥꯔꯤꯕ ꯄꯥꯎ ꯎꯈ꯭ꯔꯤꯕꯁꯤꯡ ꯑꯗꯨ ꯅꯤꯡꯁꯤꯡ ꯅꯤꯡꯁꯤꯡꯗꯅ ꯃꯌꯨꯝ ꯑꯗꯨꯗ ꯃꯆꯥꯁꯤꯡ ꯑꯗꯨꯒ ꯋꯥꯔꯤ ꯁꯥꯔꯒ ꯂꯩꯔꯤ꯫ ꯇꯣꯂꯦꯟꯅ ꯊꯣꯡꯒꯥꯜ ꯑꯗꯣꯝ ꯆꯪꯂꯛꯄ ꯎꯕꯗ ꯊꯔꯣꯁꯪ ꯃꯥꯏꯊꯣꯡ ꯑꯗꯨ ꯃꯣꯃꯣꯟ ꯅꯣꯛꯂꯒ, "ꯏꯕꯨꯡꯉꯣ, ꯏꯕꯨꯡꯉꯣ ꯇꯣꯂꯦꯟ, ꯅꯍꯥꯛ ꯂꯥꯛꯂꯤꯕ꯭ꯔꯥ? ꯂꯥꯛꯎ, ꯂꯥꯛꯎ꯫ ꯑꯩꯈꯣꯏꯁꯨꯅꯦ ꯅꯉꯣꯟꯗ ꯄꯥꯎ ꯑꯃꯈꯛ ꯇꯝꯒꯦ ꯍꯥꯏꯗꯨꯅ ꯂꯩꯔꯝꯂꯤꯕꯅꯤ꯫ ꯂꯥꯛꯂꯣ, ꯆꯪꯉꯛꯑꯣ꯫ ꯑꯁꯤ ꯃꯥꯡꯒꯣꯜ ꯑꯁꯤꯗ ꯐꯤꯗꯥ ꯊꯥꯔꯤꯕꯁꯤꯗ ꯐꯝꯃꯨ꯫" ꯇꯣꯂꯦꯟ ꯄꯔꯞ ꯄꯔꯞ ꯀꯥꯈꯠꯂꯛꯏ꯫ "ꯏꯅꯦ, ꯑꯩꯁꯨ ꯏꯅꯦꯗꯒꯤ ꯀꯔꯤꯒꯨꯝꯕ ꯃꯇꯦꯡ ꯑꯃꯠꯇ ꯅꯤꯖꯒꯦ ꯍꯥꯏꯗꯨꯅ ꯂꯥꯛꯆꯔꯤꯕꯅꯤ꯫" ꯊꯔꯣꯁꯪꯅ, "ꯅꯪꯒꯤ ꯃꯇꯦꯡ ꯑꯗꯨꯒ ꯂꯥꯏꯔꯤ, ꯏꯅꯦꯅ ꯇꯝꯒꯗꯧꯔꯤꯕ ꯄꯥꯎ ꯑꯁꯤ ꯈꯨꯟꯖꯥ ꯃꯤꯌꯥꯝ ꯑꯁꯤ ꯊꯛ ꯊꯛ ꯅꯤꯛꯂꯕꯅꯤ ꯏꯕꯨꯡꯉꯣ꯫ ꯉꯔꯥꯡ ꯅꯨꯃꯤꯗꯥꯡ ꯋꯥꯏꯔꯝꯁꯨꯅꯤ, ꯃꯈꯣꯏ ꯑꯅꯤ ꯑꯍꯨꯝ ꯉꯥ ꯐꯥꯔꯨꯁꯤ, ꯂꯥꯏꯕꯛ ꯌꯦꯡꯉꯨꯁꯤ ꯍꯥꯏꯗꯨꯅ ꯃꯈꯨꯠꯇ ꯂꯣꯡꯕꯨ ꯄꯥꯏꯅ ꯉꯥ ꯐꯥꯕ ꯆꯠꯂꯤꯕ ꯃꯥꯜꯂꯤ ꯂꯣꯡ ꯈꯣꯟꯕ꯫ ꯑꯗꯨꯗꯁꯨ ꯑꯁꯨꯝꯅ ꯊꯦꯡꯅꯔꯛꯏ ꯍꯥꯏꯅꯦ꯫ ꯅꯤꯐꯠꯇ ꯄꯥꯔꯤ ꯃꯃꯥꯡꯒꯤ ꯃꯇꯝꯗꯒꯤ ꯏꯕꯨꯡꯉꯣ ꯅꯍꯥꯛꯅ ꯈꯨꯐꯨ ꯊꯤꯅ ꯐꯨꯈ꯭ꯔꯕ ꯅꯤꯄꯥ ꯑꯗꯨ ꯃꯁꯛ ꯃꯑꯣꯡ ꯑꯗꯨ ꯑꯀꯤꯕ ꯐꯪꯉꯣꯏ꯫ ꯃꯈꯣꯏꯅ ꯉꯥ ꯐꯥꯔꯤꯉꯩ ꯄꯔꯄꯥꯜ ꯑꯗꯨꯗ ꯂꯦꯞꯄꯒ ꯈꯤꯈꯤ ꯈꯤꯒꯠꯂꯒ ꯂꯩꯔꯝꯃꯤ ꯍꯥꯏ꯫ ꯉꯥ ꯄꯤꯌꯨ, ꯉꯥ ꯄꯤꯌꯨ ꯍꯥꯏꯗꯨꯅ ꯃꯈꯣꯏꯕꯨ ꯀꯣꯏꯇꯥꯟ ꯇꯥꯟꯅꯩ ꯍꯥꯏ꯫ ꯈꯪꯗ꯭ꯔꯦ ꯏꯕꯨꯡꯉꯣ, ꯃꯁꯤꯕꯨ ꯑꯣꯏꯊꯣꯛꯂꯤꯕ꯭ꯔꯥ, ꯃꯈꯣꯏꯅꯕꯨ ꯐꯥꯒꯤ ꯇꯧꯁꯤꯜꯂꯤꯕ꯭ꯔꯥ ꯈꯪꯗꯦ꯫ ꯇꯣꯂꯦꯟ, ꯏꯅꯦ, ꯑꯗꯨꯛ ꯍꯛꯅ ꯋꯥꯈꯜꯗ ꯄꯨꯡꯁꯥ ꯁꯥꯒꯠꯅꯁꯨ ꯈꯟꯕꯤꯔꯨꯒꯅꯨꯗ꯫ ꯃꯍꯥꯛꯀꯤ ꯐꯠꯇ꯭ꯔꯕ ꯃꯤꯐꯠꯇ ꯄꯥꯔꯤ ꯑꯗꯨꯗꯤ ꯅꯣꯡꯆꯨꯞ ꯆꯤꯡꯁꯥꯡ ꯑꯁꯣꯝꯗ ꯃꯍꯥꯛ ꯑꯗꯨ ꯍꯤꯡꯂꯤꯕ꯭ꯔꯥ ꯁꯤꯔꯤꯕ꯭ꯔꯥ ꯈꯪꯗꯦ꯫ ꯃꯍꯥꯛꯀꯤ ꯊꯋꯥꯏ ꯃꯤꯔꯦꯜ ꯑꯣꯏꯔꯤꯕ꯭ꯔꯥ ꯑꯗꯨꯃꯛ ꯂꯩꯔꯕꯅꯤ꯫ ꯑꯁꯣꯝꯗ ꯂꯥꯛꯀꯅꯤ ꯍꯥꯏꯕꯗꯤ ꯑꯩꯅ ꯁꯨꯡꯊꯥ ꯍꯦꯛ ꯊꯥꯖꯗꯦ꯫ ꯏꯅꯦ ꯈꯣꯏꯅ ꯋꯥꯈꯜ ꯑꯗꯨ ꯄꯨꯡꯈꯟꯗ ꯈꯟꯖꯤꯜꯂꯤꯒ ꯇꯧꯏ꯫ ꯏꯅꯦ, ꯑꯗꯨꯒꯤ ꯋꯥꯗꯤ ꯈꯟꯖꯤꯟꯕꯤꯔꯨꯒꯅꯨ꯫ ꯃꯇꯝ ꯈꯔ ꯑꯃꯗꯤ ꯈꯨꯟꯈꯥ ꯄꯥꯠꯂꯣꯝꯗ ꯆꯠꯄꯤꯔꯨꯒꯅꯨ, ꯑꯩꯅ ꯍꯥꯏꯖꯔꯤꯕꯁꯤ꯫ ꯑꯗꯨꯒ ꯏꯅꯦ, ꯑꯩꯅ ꯅꯤꯖꯒꯗꯧꯔꯤꯕ ꯃꯇꯦꯡ ꯑꯁꯤꯗꯤ ꯑꯇꯩ ꯅꯠꯇꯦ꯫ ꯍꯌꯦꯡ ꯍꯪꯆꯤꯠ ꯑꯁꯤ ꯑꯩꯅ ꯃꯇꯝ ꯀꯨꯏꯅꯗꯒꯤ ꯊꯥꯡꯖ ꯇꯔꯦꯠ ꯂꯥꯏꯅꯤꯡ ꯄꯔꯩ ꯆꯥꯗ ꯊꯛꯇꯅ ꯅꯤꯡꯂꯒ ꯂꯥꯛꯄꯗꯣ ꯅꯨꯃꯤꯠ 7ꯅꯤ ꯐꯥꯒꯗꯕꯅꯤ꯫ ꯑꯗꯨꯅ ꯏꯅꯦ, ꯑꯩꯒꯤ ꯈꯣꯡꯆꯠ ꯑꯁꯤꯗ, ꯑꯩꯅ ꯁꯟꯖꯤꯡꯒꯤ ꯀꯣꯟꯌꯥ ꯑꯁꯤꯕꯨ ꯃꯔꯨ ꯃꯔꯥ ꯐꯨꯛꯅ ꯃꯥꯡꯍꯟꯕꯒꯤ ꯈꯣꯡꯆꯠ ꯑꯁꯤꯗ ꯏꯅꯦꯒꯤ ꯏꯆꯥꯅꯨꯄꯥꯁꯤꯒ ꯂꯣꯏꯅꯅ ꯆꯠꯃꯤꯟꯅꯔꯨꯒꯦ ꯍꯥꯏꯕ ꯏꯅꯦꯒꯤ ꯀꯔꯤ ꯃꯣꯠ ꯂꯩꯕꯤꯕꯒꯦ ꯍꯥꯏꯕꯤꯌꯨ꯫ ꯊꯔꯣ ꯁꯪ ꯑꯗꯨ ꯂꯋꯥꯏ ꯂꯨꯇꯣꯟꯒꯤ ꯁꯪꯕ ꯆꯞ ꯆꯞ ꯇꯣꯂꯦꯟꯒꯤ ꯋꯥꯍꯩ ꯑꯗꯨ ꯇꯥꯕꯗ, "ꯏꯕꯨꯡꯉꯣ ꯇꯣꯂꯦꯟ, ꯑꯩꯗꯤ ꯏꯆꯥꯁꯤ ꯅꯥꯏꯇꯣꯝ ꯄꯣꯛꯆꯕꯅꯤ꯫ ꯅꯪꯅ ꯏꯆꯥꯁꯤ ꯄꯨꯈ꯭ꯔꯒ ꯀꯔꯤꯒꯨꯝꯕ ꯈꯨꯗꯣꯡꯊꯤꯕ ꯊꯣꯛꯂꯕꯗꯤ ꯑꯩꯗꯤ ꯀꯔꯝꯅ ꯅꯨꯃꯤꯠ ꯊꯥꯒꯨꯝ ꯌꯦꯡꯖꯔꯤꯕ ꯏꯆꯥꯁꯤ ꯌꯥꯎꯗꯅ ꯍꯤꯡꯕ ꯉꯝꯒꯗꯕꯅꯣ? ꯃꯗꯨ ꯑꯩ ꯌꯥꯕ ꯁꯨꯡꯉꯝ ꯉꯝꯃꯣꯏ ꯏꯕꯨꯡꯉꯣ꯫ ꯃꯄꯥꯗꯨꯅꯁꯨ ꯉꯟꯇꯥꯅ ꯀꯥꯏꯅꯈ꯭ꯔꯦ꯫ ꯍꯧꯖꯤꯛ ꯂꯩꯔꯤꯕꯁꯦ ꯏꯆꯥꯅꯨꯄꯥꯁꯤꯒ ꯑꯩ ꯈꯛꯇꯒꯅꯤ꯫ ꯃꯆꯦ ꯑꯃ ꯂꯩꯔꯝꯕꯗꯨꯁꯨ ꯃꯌꯨꯝ ꯄꯥꯟꯊꯣꯛꯈ꯭ꯔꯦ꯫ ꯏꯕꯨꯡꯉꯣ, ꯅꯪ ꯃꯗꯨꯃꯗꯤ ꯍꯥꯏꯕꯤꯒꯅꯨ꯫ ꯏꯃꯥ ꯏꯆꯥ ꯁꯦꯠꯅ ꯈꯥꯏꯅꯕ ꯉꯝꯂꯣꯏ꯫" ꯇꯣꯂꯦꯟ, "ꯏꯅꯦ, ꯑꯗꯨꯛ ꯍꯛꯅ ꯋꯥꯈꯜ ꯄꯤꯛꯁꯜꯕ ꯇꯧꯒꯅꯨꯗ꯫ ꯑꯩꯅ ꯆꯠꯀꯗꯣꯔꯤꯕ ꯈꯣꯡꯆꯠ ꯑꯁꯤꯗ ꯏꯅꯦꯒꯤ ꯏꯆꯥꯅꯨꯄꯥꯁꯤ ꯃꯍꯥꯛ ꯃꯇꯨ ꯅꯥꯝꯃꯁꯨ ꯁꯣꯛꯍꯟꯒꯗꯕ ꯅꯠꯇꯦ꯫ ꯁꯨꯝꯅꯇꯪꯒꯤ ꯁꯟꯖꯤꯡꯒꯤ ꯀꯣꯟꯌꯥ ꯑꯁꯤ ꯃꯍꯥꯛꯅ ꯄꯨꯔꯒ ꯂꯥꯛꯀꯗꯕꯅꯤ꯫ ꯑꯩ ꯏꯊꯟꯅ ꯆꯠꯂꯨꯕ ꯇꯥꯔꯕꯗꯤ ꯑꯩ ꯑꯄꯨꯅꯕ ꯑꯃꯅ ꯄꯨꯗꯨꯅ ꯈꯨꯗꯣꯡꯊꯤꯕ ꯀꯌꯥ ꯅꯪꯒꯗꯧꯔꯤ꯫ ꯃꯔꯝ ꯑꯗꯨꯅ ꯏꯅꯦꯒꯤ ꯏꯆꯥꯅꯨꯄꯥꯁꯤꯅ ꯁꯟꯖꯤꯡꯒꯤ ꯀꯣꯟꯌꯥ ꯑꯗꯨ ꯄꯨꯍꯜꯂꯒ ꯑꯩꯅ ꯂꯝꯖꯤꯡ ꯂꯝꯇꯥꯛꯇꯨꯅ ꯑꯩꯈꯣꯏ ꯑꯅꯤ ꯄꯨꯟꯅ ꯆꯠꯃꯤꯟꯅꯒꯗꯕꯅꯤ꯫ ꯃꯁꯤꯕꯨ ꯀꯔꯤ ꯈꯨꯗꯣꯡꯊꯤꯅꯤꯡꯉꯥꯏ ꯂꯩꯒꯅꯤ? ꯑꯩꯉꯣꯟꯗ ꯊꯥꯖꯕ ꯊꯝꯕꯤꯌꯨ ꯏꯅꯦ꯫ ꯏꯅꯦꯒꯤ ꯅꯆꯥꯅꯨꯄꯥꯁꯤ ꯇꯦꯛꯇ ꯀꯥꯏꯗꯅ ꯑꯩꯅ ꯁꯣꯏꯗꯅꯃꯛꯀꯤ ꯏꯅꯦꯒꯤ ꯃꯈꯨꯠꯇ ꯑꯃꯨꯛ ꯁꯤꯟꯅꯒꯅꯤ꯫ ꯑꯩꯅ ꯋꯥꯁꯛꯂꯤꯕꯁꯤ꯫" ꯇꯣꯂꯦꯟꯒꯤ ꯋꯥꯍꯩ ꯋꯥꯇꯥ ꯑꯗꯨꯗ ꯃꯃꯥꯡꯒꯤ ꯃꯇꯝꯗꯒꯤ ꯇꯣꯂꯦꯟꯒꯤ ꯇꯧꯕ ꯉꯝꯕ ꯃꯇꯤꯛ ꯃꯌꯥꯏ ꯑꯗꯨ ꯈꯪꯕꯅꯤꯅ ꯊꯔꯣ ꯁꯪꯒꯗꯨꯅꯁꯨ ꯌꯥꯅꯤꯡꯗ ꯌꯥꯅꯤꯡꯗ ꯇꯣꯂꯦꯟꯒꯤꯗꯃꯛ ꯈꯜꯂꯒ ꯈꯨꯜ ꯃꯤꯌꯥꯝ ꯑꯁꯤꯒꯤꯗꯃꯛ ꯈꯜꯂꯒ ꯌꯥꯔꯦ꯫ ꯀꯔꯤꯒꯨꯝꯕ ꯁꯦꯟꯖꯦꯡꯒꯤ ꯀꯣꯟꯌꯥꯏ ꯑꯁꯤ ꯃꯥꯡꯍꯜꯂꯨꯗꯕ ꯇꯥꯔꯕꯗꯤ ꯈꯨꯜ ꯑꯁꯤ ꯅꯣꯡꯃ ꯅꯠꯇ꯭ꯔꯒ ꯅꯣꯡꯃꯗꯤ ꯁꯦꯟꯖꯦꯡꯒꯤ ꯀꯣꯟꯌꯥꯏ ꯑꯁꯤꯅ ꯃꯈꯅꯥꯎ ꯑꯁꯤꯗ ꯌꯣꯠꯁꯤꯟꯈꯤꯒꯗꯧꯔꯤꯕꯅꯤ ꯍꯥꯏꯗꯨꯅ ꯈꯟꯕ ꯃꯍꯥꯛꯅ ꯌꯥꯊꯣꯔꯛꯂꯝꯃꯤ꯫ "ꯏꯕꯨꯡꯉꯣ, ꯑꯩꯒꯤ ꯏꯆꯥꯅꯨꯄꯥꯁꯤ ꯆꯥꯎꯖꯩ ꯍꯥꯏꯕꯇꯅꯤ, ꯃꯁꯥ ꯃꯎ ꯀꯟꯖꯩ ꯍꯥꯏꯕꯇꯅꯤ, ꯄꯪꯕꯗꯤ ꯑꯣꯟꯊꯣꯛꯅ ꯄꯪꯈ꯭ꯔ ꯄꯣꯠꯅꯤꯀꯣ꯫ ꯍꯟꯗꯛ ꯆꯍꯤ 21 ꯁꯨꯕꯗ ꯉꯥꯏꯔꯤꯕꯅꯤ꯫ ꯐꯔꯦ, ꯐꯔꯦ, ꯅꯍꯥꯛꯀꯤ ꯈꯣꯡꯆꯠ ꯑꯗꯣ ꯍꯌꯦꯡꯒꯤ ꯃꯊꯪ ꯍꯪꯆꯤꯠꯅꯤ ꯍꯥꯏꯕ ꯅꯠꯇ꯭ꯔꯥ? ꯃꯗꯨꯗ ꯏꯆꯥꯅꯨꯄꯥ ꯑꯁꯤꯒ ꯍꯦꯛ ꯆꯠꯃꯤꯟꯅꯔꯣ꯫ ꯃꯃꯥ ꯑꯩꯅ ꯌꯥꯅꯕ ꯁꯤꯜꯂꯒꯦ꯫" "ꯑꯗꯨꯗꯤ ꯌꯥꯝꯅ ꯐꯔꯦ꯫ ꯑꯩꯁꯨ ꯌꯨꯝꯗ ꯍꯟꯖꯈ꯭ꯔꯒꯦ꯫" ꯍꯌꯦꯡꯒꯤ ꯃꯊꯪ ꯍꯪꯆꯤꯠ ꯑꯁꯤꯗ ꯑꯩꯅ ꯈꯣꯌꯨꯝ ꯂꯥꯏꯗꯨ ꯆꯥꯗ ꯊꯛꯇꯅ ꯊꯧꯅꯤ ꯄꯔꯩ ꯆꯠꯄ ꯂꯣꯏꯕ ꯅꯨꯃꯤꯠꯅꯤ꯫ ꯍꯪꯆꯤꯠꯀꯤ ꯃꯊꯪ ꯃꯁꯤ ꯑꯃꯁꯤꯗ ꯈꯣꯡꯆꯠ ꯑꯁꯤ ꯈꯣꯡꯁꯥꯟꯒꯗꯕꯅꯤ꯫ ꯅꯣꯡ ꯍꯦꯛ ꯉꯥꯟꯕꯒ ꯆꯠꯀꯗꯕꯅꯤꯀꯣ꯫ ꯑꯩ ꯆꯠꯆꯔꯤ꯫ ꯑꯁꯨꯝꯅ ꯍꯥꯏꯔꯒ ꯇꯣꯂꯦꯟ ꯑꯗꯨ ꯃꯌꯨꯝ ꯃꯉꯣꯟ ꯃꯔꯥꯟ ꯌꯥꯏꯗ ꯍꯟꯈꯤꯔꯝꯃꯤ꯫ ꯑꯁꯨꯝ ꯇꯧꯅ ꯇꯣꯂꯦꯟ ꯑꯗꯨ ꯋꯥꯈꯜ ꯅꯨꯡꯉꯥꯏꯅ ꯂꯥꯛꯄ ꯃꯇꯝ ꯑꯁꯤꯗ ꯃꯈꯣꯏꯒꯤ ꯈꯨꯟꯖꯤꯟ ꯈꯨꯟꯈꯥ ꯄꯥꯠ ꯑꯗꯣꯝꯗꯒꯤ ꯅꯨꯄꯤ ꯑꯃꯈꯛ ꯌꯥꯝꯅ ꯍꯥꯊꯨ ꯍꯥꯊꯨꯅ ꯀꯞ ꯂꯥꯎꯔꯒ ꯃꯄꯤ ꯏꯔꯥ ꯆꯦꯜꯂꯒ ꯆꯦꯜꯂꯛꯂꯝꯃꯤ꯫ ꯃꯗꯨ ꯎꯕꯗ ꯇꯣꯂꯦꯟ ꯁ꯭ꯋꯥꯏ ꯂꯥꯎꯏ ꯇꯨ ꯁꯛ ꯌꯨꯡꯏ꯫ ꯅꯨꯄꯤ ꯑꯁꯤꯅ ꯆꯦꯜꯂꯛꯂꯤꯕꯁꯤꯕꯨ ꯀꯔꯤꯒꯤꯅꯣ ꯍꯥꯏꯗꯨꯅ ꯄ꯭ꯔꯞ ꯄ꯭ꯔꯞ ꯆꯪꯁꯤꯜꯂꯒ, "ꯏꯅꯦ, ꯏꯅꯦ, ꯅꯪꯕꯨ ꯀꯩꯗꯧꯔꯒꯦ ꯍꯥꯏꯕꯅꯤ? ꯏꯅꯦ ꯆꯥꯎꯕꯤ, ꯅꯪꯕꯨ ꯀꯩꯗꯧꯔꯒꯦ ꯍꯥꯏꯕꯅꯤ ꯏꯅꯦ?" ꯅꯨꯄꯤ ꯑꯗꯨ ꯀꯞꯄ ꯀꯞꯄꯒ ꯇꯣꯂꯦꯟꯒꯤ ꯃꯅꯥꯛꯇ ꯂꯦꯞꯄꯤ꯫ ꯑꯗꯨꯒ, "ꯏꯕꯨꯡꯉꯣ, ꯑꯩ ꯉꯔꯥꯡ ꯂꯣꯡ ꯈꯣꯟꯕ ꯆꯠꯄꯗ ꯂꯣꯡ ꯑꯗꯨ ꯂꯪꯊꯣꯛꯑꯝꯃꯤ ꯍꯥꯏꯗꯨꯅ ꯑꯩ ꯂꯣꯡ ꯂꯧꯕ ꯆꯠꯂꯨꯕꯅꯤ꯫ ꯑꯗꯨꯕꯨ ꯏꯕꯨꯡꯉꯣ, ꯑꯀꯤꯕꯒꯤ ꯃꯁꯛ ꯑꯣꯏꯔꯕ ꯄꯥꯔꯤ ꯑꯗꯨ ꯃꯃꯤꯠ ꯑꯗꯨ ꯆꯐꯣꯃꯨꯛ ꯂꯥꯎꯊꯣꯛꯈꯩ ꯃꯌꯥ ꯑꯗꯨ ꯀꯕꯥꯛ ꯍꯜꯂꯒ ꯑꯩꯒꯤ ꯂꯣꯡ ꯑꯗꯨ ꯄꯥꯏꯔꯒ ꯄꯠꯄꯥꯜ ꯑꯗꯨꯗ ꯂꯣꯡꯕꯨ ꯈꯣꯜꯂꯒ ꯂꯩꯔꯝꯕꯅꯤ꯫ ꯑꯩ ꯇꯨꯒꯁꯦ ꯆꯞ ꯆꯞ ꯌꯨꯡꯂꯤꯕꯁꯤ ꯌꯦꯡꯉꯣ ꯏꯕꯨꯡꯉꯣ꯫ ꯃꯁꯤꯕꯨ ꯀꯝꯗꯧꯗꯣꯔꯤꯕꯅꯣ? ꯂꯥꯏꯔ ꯃꯤꯔ ꯊꯋꯥꯏ ꯃꯤꯔꯦꯜ ꯍꯥꯏꯔ ꯈꯪꯗꯕ ꯄꯥꯔꯤꯒꯤ ꯁꯛꯇꯝ ꯑꯗꯨꯅ ꯑꯗꯨꯃꯛ ꯈꯨꯜ ꯑꯁꯤ ꯑꯣꯠ ꯅꯩꯔꯒ ꯂꯩꯔꯕꯗꯤ ꯑꯩꯈꯣꯏꯗꯤ ꯀꯔꯝꯅ ꯍꯤꯡꯒꯗꯕꯅꯣ? ꯈꯔꯇ ꯉꯥꯏꯔꯦ ꯈꯨꯜ ꯑꯁꯤꯗ ꯆꯪꯂꯛꯂꯒ ꯃꯍꯥꯛꯅ ꯑꯣꯠ ꯅꯩꯒꯗꯕ꯫ ꯑꯩ ꯏꯁꯥꯁꯤ ꯀꯩꯅꯣꯝꯃ ꯇꯧꯔꯦ ꯏꯕꯨꯡꯉꯣ꯫" ꯑꯁꯤ ꯍꯥꯏꯔꯒ ꯅꯨꯄꯤ ꯑꯗꯣ ꯂꯝꯕꯤ ꯃꯄꯥꯜ ꯑꯗꯨꯗ ꯇꯨꯃꯤꯟꯅ ꯐꯝꯊꯈ꯭ꯔꯦ, ꯃꯀꯣꯛ ꯑꯗꯨ ꯄꯥꯏꯔꯒ ꯂꯦꯛꯊꯒꯗꯕꯒꯤ ꯇꯧꯔꯛꯂꯝꯃꯤ꯫ ꯑꯃꯥꯏꯕ ꯇꯣꯂꯦꯟꯅ, "ꯏꯅꯦ, ꯑꯃꯨꯛꯇ ꯇꯞꯊꯕꯤꯈꯣ꯫ ꯅꯪꯒꯤ ꯅꯅꯥꯛꯇ ꯂꯩꯔꯤꯕ ꯑꯁꯤ ꯑꯃꯥꯏꯕ ꯇꯣꯂꯦꯟꯅꯤ꯫ ꯑꯩꯅ ꯄꯨꯝꯅꯃꯛ ꯁꯥꯃꯨ ꯃꯌꯣꯡ ꯌꯥꯒꯅꯤ꯫ ꯃꯍꯥꯛꯅ ꯑꯩꯈꯣꯏꯒꯤ ꯈꯨꯜ ꯑꯁꯤꯕꯨ ꯈꯨꯗꯨꯝ ꯆꯟꯁꯤꯟꯕ ꯉꯝꯒꯗ꯭ꯔꯅꯤ? ꯑꯩ ꯂꯩꯔꯤꯉꯩꯗ ꯏꯅꯦ ꯆꯪꯕꯤꯌꯨ, ꯌꯨꯝꯗ ꯏꯔꯦꯟꯖꯅ ꯄꯣꯊꯥꯔꯣ꯫ ꯑꯩ ꯍꯧꯖꯤꯛꯃꯛ ꯈꯨꯟꯈꯥ ꯄꯥꯠ ꯑꯗꯣꯝꯗ ꯆꯠꯂꯒ ꯏꯅꯦꯒꯤ ꯂꯣꯡ ꯑꯗꯣ ꯑꯩꯅ ꯂꯧꯔꯒ ꯄꯨꯔꯒ ꯂꯥꯛꯀꯅꯤ꯫ ꯏꯅꯦꯒꯤ ꯃꯈꯨꯠꯇ ꯑꯩꯅ ꯁꯣꯏꯗꯅꯃꯛꯀꯤ ꯁꯤꯟꯅꯒꯅꯤ꯫" ꯋꯥꯍꯩ ꯀꯌꯥ ꯑꯁꯤ ꯍꯥꯏꯔꯝꯂꯒ ꯅꯨꯄꯤ ꯑꯗꯨ ꯃꯌꯨꯝꯗ ꯊꯥꯖꯤꯟꯈ꯭ꯔꯒ ꯇꯣꯂꯦꯟ ꯑꯗꯨ ꯈꯨꯟꯈꯥ ꯄꯥꯠ ꯑꯗꯣꯝꯗ ꯄꯟꯊꯕ ꯇꯧꯗꯨꯅ ꯃꯈ꯭ꯌꯥ ꯁꯤꯒ ꯂꯥꯛꯑꯝꯃꯤ꯫ ꯇꯁꯦꯡꯅ ꯍꯥꯏꯔꯕꯗ ꯃꯍꯥꯛ ꯑꯁꯤ ꯄꯥꯔꯤ ꯑꯁꯤꯒꯤ ꯁꯥꯃꯨ ꯃꯌꯨꯡ ꯌꯥꯗꯅꯕꯗꯤ ꯍꯣꯠꯅꯕꯅꯤ꯫ ꯑꯗꯨꯕꯨ ꯃꯍꯥꯛ ꯐꯨꯟꯈꯥ ꯄꯥꯠ ꯑꯁꯤꯗ ꯀꯔꯤꯕꯨ ꯂꯩꯍꯧꯔꯤꯕꯅꯣ, ꯀꯔꯤꯕꯨ ꯇꯧꯔꯤꯕꯅꯣ ꯍꯥꯏꯕꯗꯨ ꯌꯦꯡꯅꯤꯡꯃꯟꯕꯒꯤ ꯃꯌꯥꯏꯅ ꯄꯔꯞ ꯄꯔꯞ ꯂꯥꯛꯄꯅꯤ꯫ ꯑꯗꯨꯕꯨ ꯃꯍꯥꯛꯅ ꯂꯥꯛꯄ ꯃꯇꯝ ꯑꯁꯤꯗ ꯄꯥꯠꯄꯥꯜ ꯑꯁꯤꯗ ꯀꯅꯥꯁꯨ ꯂꯩꯔꯝꯗꯦ꯫ ꯂꯣꯡ ꯑꯗꯨ ꯄꯥꯠꯄꯥꯜ ꯑꯗꯨꯗ ꯎꯞꯁꯤꯜꯂꯒ ꯇꯥꯔꯒ ꯂꯩꯔꯝꯃꯤ꯫ ꯃꯁꯤꯒꯤ ꯂꯣꯡ ꯑꯁꯤ ꯑꯣꯏꯕ ꯇꯥꯏ꯫ ꯑꯀꯣꯏꯕꯗꯨꯗ ꯍꯟꯖꯤꯟ ꯍꯟꯖꯤꯟ ꯌꯦꯡꯕꯅꯤ꯫ ꯃꯤꯋꯥꯈꯣꯜ ꯃꯤꯅꯤꯜꯈꯣꯜ ꯁꯥꯃꯤꯜ ꯑꯃꯠꯇ ꯐꯥꯎꯕ ꯃꯍꯥꯛꯀꯤ ꯃꯁꯥꯗ ꯐꯪꯂꯝꯗꯦ꯫ ꯃꯍꯥꯛꯁꯨ ꯄꯟꯊꯔꯨꯕ ꯇꯧꯗꯦ꯫ ꯂꯣꯡ ꯑꯗꯨ ꯄꯥꯏꯔꯒ ꯑꯃꯨꯛ ꯅꯨꯄꯤ ꯑꯗꯨꯒꯤ ꯃꯌꯨꯝ ꯇꯝꯅ ꯂꯥꯛꯏ꯫ ꯅꯨꯄꯤ ꯑꯗꯨꯗ ꯏꯔꯦꯟꯖꯅ ꯁꯤꯟꯅꯔꯦ, ꯑꯗꯨꯒ ꯇꯣꯂꯦꯟꯅ ꯑꯁꯨꯝꯅ ꯊꯦꯝꯖꯤꯟꯖꯔꯝꯃꯤ, "ꯏꯅꯦ, ꯏꯅꯦꯒꯤ ꯃꯤꯠꯇ ꯄꯪꯎꯗ ꯎꯕ ꯑꯣꯏꯔꯝꯒꯅꯤꯗ꯫ ꯐꯨꯟꯈꯥ ꯄꯥꯠ ꯑꯗꯣꯝꯗ ꯀꯅꯥꯁꯨ ꯂꯩꯍꯧꯗꯦ꯫ ꯏꯅꯦꯅ ꯋꯥꯈꯜ ꯅꯨꯡꯉꯥꯏꯇ꯭ꯔꯕꯗꯤ ꯃꯇꯨꯡ ꯃꯅꯥꯎ ꯐꯨꯟꯈꯥ ꯄꯥꯠ ꯑꯗꯣꯝꯗ ꯏꯊꯟꯗ ꯆꯠꯄꯤꯔꯒ, ꯑꯩꯁꯨ ꯌꯧꯖꯔꯒꯦ ꯏꯅꯦ꯫ ꯀꯔꯤꯃꯠꯇ ꯅꯨꯡꯁꯥ ꯊꯤꯕꯤꯒꯅꯨ꯫ ꯅꯃꯥꯛ ꯇꯣꯂꯦꯟ ꯂꯩꯖꯔꯤꯕꯁꯤꯗꯤ꯫" ꯑꯁꯨꯝꯅ ꯍꯥꯏꯔꯒ ꯇꯣꯂꯦꯟ ꯑꯗꯨꯁꯨ ꯃꯌꯨꯝ ꯃꯣꯡꯕ ꯃꯔꯥꯟ ꯌꯥꯏꯗ ꯑꯗꯨꯃꯛ ꯍꯟꯈꯤꯔꯝꯃꯤ꯫ ꯅꯥꯀꯜ ꯑꯃꯔꯣꯝꯗꯅ ꯀꯝꯗꯧꯔꯤ? ꯑꯌꯨꯛꯀꯤ ꯃꯇꯝ ꯑꯁꯤꯃꯛꯇꯗ ꯈꯨꯟꯇꯦꯡ ꯈꯨꯜꯗꯅꯤ꯫ ꯄꯥꯎꯃꯩ ꯑꯃꯗꯤ ꯁꯝꯖꯥꯏ ꯃꯈꯣꯏ ꯑꯅꯤꯃꯛꯇꯨ ꯃꯔꯨ ꯑꯣꯏꯅ ꯁꯥꯟꯅꯔꯕꯅꯤꯅ ꯑꯔꯣꯟ ꯑꯊꯨꯞ ꯋꯥꯔꯤ ꯀꯌꯥ ꯑꯃꯁꯨ ꯇꯥꯊꯣꯛ ꯇꯥꯁꯤꯟ ꯇꯧꯅꯔꯝꯃꯤ꯫ ꯁꯝꯖꯥꯏꯅ ꯃꯍꯥꯛꯀꯤ ꯃꯅꯥꯎꯄꯥꯒꯤ ꯇꯝꯊꯤꯔꯕ ꯂꯤꯆꯠ, ꯃꯍꯥꯛꯄꯨ ꯁꯤꯖꯈ꯭ꯔꯁꯅꯨ ꯍꯥꯏꯕꯒꯤ ꯃꯇꯥꯡ ꯇꯧꯔꯛꯂꯤꯕ ꯄꯨꯝꯅꯃꯛꯇꯣ ꯄꯥꯎꯃꯩꯒꯤ ꯃꯐꯝꯗꯁꯨ ꯇꯝꯂꯝꯃꯤ꯫ ꯇꯣꯂꯦꯟ ꯃꯥꯏꯊꯤꯕ ꯄꯤꯕ ꯈꯛꯇ ꯅꯠꯇꯅ ꯃꯍꯥꯛꯀꯤ ꯃꯅꯥꯎ ꯅꯤꯄꯥ ꯁꯤꯡꯈꯩ ꯉꯥꯟꯕꯗꯨꯕꯨꯁꯨ ꯂꯨꯔꯦꯜ ꯀꯛꯊꯠꯂꯒ ꯍꯥꯠꯀꯅꯤ ꯍꯥꯏꯗꯅ ꯃꯤꯀꯨꯞ ꯑꯁꯤꯃꯛꯇꯗ ꯁꯝꯖꯥꯏꯅ ꯋꯥꯁꯛꯂꯝꯃꯤ꯫ ꯄꯥꯎꯃꯩꯅꯁꯨ ꯃꯍꯥꯛꯀꯤ ꯃꯇꯦꯡ ꯄꯥꯡꯒꯅꯤ ꯍꯥꯏꯗꯅ ꯁꯥꯔꯤ ꯋꯥꯁꯛꯈꯤ꯫ ꯑꯁꯨꯝꯅ ꯇꯧꯅ ꯃꯈꯣꯏ ꯑꯅꯤꯅ ꯅꯨꯡꯉꯥꯏꯕ ꯋꯥꯔꯤ ꯋꯥꯇꯥꯏ ꯀꯌꯥ ꯁꯥꯟꯅꯔꯤꯉꯩ ꯑꯌꯨꯛꯀꯤ ꯃꯇꯝꯗꯤ ꯑꯗꯨꯃꯛ ꯍꯧꯖꯤꯟꯈꯤ꯫ ꯅꯨꯡꯊꯤꯜꯒꯤ ꯃꯇꯝ ꯑꯗꯨ ꯑꯣꯏꯁꯤꯜꯂꯛꯂꯝꯃꯤ꯫ ꯅꯥꯀꯜ ꯑꯃꯔꯣꯝꯗꯅ ꯎꯃꯪ ꯑꯗꯨꯗ ꯀꯥꯔꯣꯡꯅ ꯁꯤꯟꯕ ꯂꯥꯡꯕ ꯄꯨꯡꯂꯣꯏ ꯂꯣꯏꯔꯤ꯫ ꯑꯍꯜ ꯑꯗꯨꯗꯁꯨ ꯍꯥꯏꯅ ꯇꯥꯟꯅꯗꯨꯅ ꯃꯍꯥꯛꯅ ꯉꯁꯥꯏ ꯉꯜꯂꯤꯉꯩ ꯃꯇꯝꯗꯒꯤ ꯉꯁꯤ ꯅꯨꯡꯊꯤꯜꯒꯤ ꯃꯇꯝ ꯑꯁꯤꯗꯤ ꯆꯦꯛꯃꯨꯛ ꯂꯧꯍꯧꯕ ꯌꯥꯗꯦ, ꯅꯈꯣꯏ ꯃꯄꯥꯜ ꯑꯃꯗ ꯊꯣꯛꯄ ꯌꯥꯗꯦ, ꯍꯣꯔꯦꯟ ꯅꯨꯃꯤꯗꯥꯡ ꯋꯥꯏꯔꯝꯒꯤ ꯃꯇꯝ ꯑꯗꯨ ꯐꯥꯎꯕ ꯍꯥꯏꯗꯨꯅ ꯃꯦꯟꯁꯤꯟꯈ꯭ꯔꯕꯅꯤ꯫ ꯀꯥꯔꯣꯡ ꯑꯗꯨ ꯍꯧꯖꯤꯛ ꯃꯁꯥ ꯉꯥꯛꯇ ꯊꯣꯔꯛꯂꯝꯃꯤ꯫ ꯑꯗꯨꯒ ꯂꯝꯃꯣꯏ ꯑꯗꯨꯅ ꯂꯩꯔꯤꯕ ꯅꯣꯡꯆꯨꯞ ꯊꯪꯕ ꯎꯃꯪ ꯑꯗꯣꯝꯗ ꯂꯥꯛꯑꯝꯃꯤ꯫ ꯑꯁꯨꯝ ꯑꯁꯨꯝ ꯂꯥꯛꯄꯗ ꯃꯍꯥꯛ ꯑꯗꯨ ꯎꯔꯦ, ꯈꯔ ꯂꯥꯞꯇꯛꯅ ꯆꯥꯎꯔꯕ ꯅꯨꯡꯖꯥꯎ ꯑꯗꯨꯒꯤ ꯃꯊꯛꯇ ꯂꯝꯃꯣꯏ ꯑꯗꯨ ꯐꯝꯗꯦꯡꯂꯒ ꯂꯩꯔꯤꯕꯗꯨ꯫ ꯃꯗꯨ ꯎꯕꯗ ꯀꯥꯔꯣꯡ ꯑꯗꯨ ꯃꯁꯥꯗ ꯁꯨꯛꯑꯩ ꯂꯥꯎꯏ꯫ "ꯍꯩꯁ, ꯑꯩꯗꯤ ꯃꯍꯥꯛ ꯑꯁꯤ ꯃꯐꯝ ꯑꯁꯤꯗꯒꯤ ꯃꯁꯤ ꯂꯦꯡꯂꯒ ꯑꯀꯣꯏꯕꯁꯤꯗ ꯀꯣꯏꯆꯠ ꯆꯠꯂꯒ ꯂꯩꯔꯝꯒꯗ꯭ꯔꯥ ꯍꯥꯏꯗꯨꯅ ꯈꯟꯕꯅꯤ꯫ ꯑꯗꯨꯕꯨ ꯃꯍꯥꯛ ꯅꯨꯡ ꯑꯁꯤꯗ ꯃꯁꯤ ꯂꯦꯡꯂ ꯃꯆꯥꯁꯤꯡ ꯑꯁꯤꯒꯤ ꯎꯠ ꯋꯥꯏ ꯑꯣꯟꯈ꯭ꯔꯕꯁꯤꯡ ꯑꯁꯤꯕꯨ ꯌꯦꯡꯂꯒ ꯃꯃꯤꯠꯇ ꯄꯤꯔꯥꯡꯕꯨ ꯆꯦꯜꯂꯒ ꯂꯩꯔꯤꯕ ꯑꯣꯏꯔꯦ꯫ ꯑꯗꯨꯗꯤ ꯄꯟꯊꯔꯨꯕ ꯀꯥꯟꯅꯔꯣꯏ꯫ ꯑꯩ ꯆꯪꯁꯤꯜꯂꯒꯦ ꯃꯅꯥꯛꯇ꯫" ꯀꯥꯔꯣꯡ ꯑꯗꯨ ꯄ꯭ꯔꯞ ꯄ꯭ꯔꯞ ꯆꯪꯁꯤꯜꯂꯛꯂꯝꯃꯤ꯫ ꯑꯗꯨꯒ, "ꯍꯥꯏ ꯆꯥꯎꯔꯕ ꯂꯝꯍꯨꯏꯌꯣ, ꯅꯍꯥꯛꯀꯤ ꯅꯐꯝꯗ ꯅꯍꯥꯛꯀꯤ ꯅꯃꯥꯡꯃꯛꯇꯗ ꯑꯩ ꯂꯥꯛꯂꯤ꯫ ꯑꯩꯅꯅꯤ ꯅꯍꯥꯛꯀꯤ ꯅꯆꯥꯁꯤꯡꯗꯨ ꯎꯠ ꯑꯣꯜꯍꯜꯂꯒ ꯍꯥꯠꯈꯤꯕꯗꯨ ꯑꯩ ꯈꯨꯠꯇ ꯊꯥꯎ ꯄꯥꯏꯔꯒ ꯂꯣꯏꯅꯃꯛ ꯍꯩꯖꯤꯜꯂꯒ ꯃꯩ ꯊꯥꯗꯣꯛꯈ꯭ꯔꯦ꯫ ꯍꯧꯖꯤꯛꯇꯤ ꯅꯍꯥꯛꯅ ꯑꯩꯉꯣꯟꯗ ꯀꯔꯤ ꯇꯧꯖꯕ ꯉꯝꯒꯅꯤ?" ꯋꯥꯍꯩ ꯀꯌꯥ ꯑꯁꯤ ꯍꯥꯏꯔꯒ ꯀꯥꯔꯣꯡ ꯑꯗꯨ ꯈꯥꯡꯅ ꯈꯥꯡꯅ ꯅꯣꯛꯏ꯫ ꯂꯝꯃꯨꯏ ꯑꯗꯨ ꯃꯤꯠ ꯈꯥꯅ ꯀꯥꯔꯣꯡꯗ ꯌꯦꯡꯏ꯫ ꯃꯁꯣꯡ ꯐꯟꯕ ꯍꯧꯒꯠꯂꯛꯏ꯫ ꯀꯨꯜꯂꯝꯕꯗꯒꯤ ꯍꯧꯒꯠꯂꯛꯂꯤ꯫ ꯑꯗꯨꯒ ꯀꯥꯔꯣꯡꯒꯤ ꯃꯥꯏꯀꯩ ꯇꯝꯅ ꯆꯣꯡꯁꯤꯜꯂꯛꯀꯗꯕꯒꯤ ꯉꯪꯕ ꯍꯧꯔꯛꯂꯝꯃꯤ꯫ ꯀꯥꯔꯣꯡ ꯑꯗꯨꯁꯨ ꯄꯟꯊꯕ ꯇꯧꯗꯦ꯫ ꯀꯕꯣꯀꯩꯒꯤ ꯂꯥꯡꯑꯣꯜ ꯑꯗꯨ ꯈꯨꯗꯛ ꯑꯁꯤꯗ ꯂꯧꯔꯒ ꯃꯐꯝ ꯑꯁꯤ ꯊꯥꯗꯣꯛꯂꯝꯂꯒ ꯆꯥꯏꯕꯤ ꯂꯣꯛꯅ ꯂꯩꯔꯤꯕ ꯑꯗꯣꯝꯗ ꯈꯣꯡꯂꯩ ꯊꯨꯅ ꯌꯥꯝꯅ ꯌꯥꯡꯅ ꯆꯦꯟꯈꯤꯔꯝꯃꯤ꯫ ꯑꯗꯨꯕꯨ ꯆꯥꯎꯔꯕ ꯂꯝꯃꯨꯏ ꯑꯗꯨꯅꯁꯨ ꯀꯥꯔꯣꯡꯒꯤ ꯈꯣꯡꯕꯨ ꯂꯤꯔꯒ ꯇꯥꯟꯅꯔꯛꯂꯝꯃꯤ꯫ ꯑꯁꯨꯝ ꯇꯧꯅ ꯃꯐꯝ ꯑꯁꯤꯗꯒꯤ ꯀꯥꯔꯣꯡ ꯑꯁꯤꯅ ꯅꯥꯊꯩꯔꯒ ꯂꯝꯃꯨꯏ ꯑꯗꯨꯕꯨ ꯄꯨꯔꯛꯂꯝꯃꯤ꯫ ꯑꯁꯨꯝ ꯑꯁꯨꯝ ꯆꯦꯜꯂꯛꯄꯗ ꯆꯥꯏꯕꯤ ꯂꯣꯛꯀꯤ ꯂꯣꯛꯆꯤꯜ ꯑꯗꯨ ꯌꯧꯔꯦ꯫ ꯃꯐꯝ ꯑꯁꯤ ꯍꯦꯛ ꯌꯧꯕꯒꯅꯤ ꯃꯍꯥꯛꯅ ꯁꯣꯟꯕꯤꯒꯤ ꯀꯣꯂꯣꯏ ꯃꯤꯡꯂꯦꯟ ꯑꯗꯨ ꯄꯜꯂꯒ ꯃꯆꯤꯜꯗ ꯂꯩꯋꯥ ꯑꯃꯈꯛ ꯁꯣꯟꯈꯤꯕ꯫ ꯑꯁꯨꯝꯅ ꯂꯩꯋꯥꯗ ꯍꯦꯛ ꯁꯣꯜꯂꯛꯄ ꯃꯤꯀꯨꯞꯇꯒꯤ ꯅꯥꯀꯜ ꯑꯃꯔꯣꯝꯗꯅ ꯆꯥꯎꯔꯕ ꯄꯨꯈ꯭ꯔꯤ ꯑꯗꯨꯒꯤ ꯃꯄꯥꯜꯗ ꯀꯨꯟꯗꯨꯅ ꯂꯩꯔꯤꯕ ꯁꯣꯟꯕꯤꯅ ꯑꯣꯟꯈꯤꯕ ꯎꯔꯣꯛ ꯑꯉꯧꯕꯗꯨ ꯅꯣꯡꯃꯗꯨ ꯑꯇꯤꯌꯥ ꯊꯛ ꯇꯝꯅ ꯄꯥꯏꯈꯠꯂꯤ꯫ ꯑꯗꯨꯒ ꯆꯥꯏꯕꯤ ꯂꯣꯛꯀꯤ ꯂꯣꯛꯆꯤꯜ ꯑꯗꯨ ꯇꯝꯅ ꯌꯥꯝꯅ ꯌꯥꯡꯅ ꯄꯥꯏꯔꯛꯂꯝꯃꯤ꯫ ꯂꯣꯛꯆꯤꯜ ꯑꯗꯨ ꯃꯍꯥꯛꯅ ꯍꯦꯛ ꯌꯧꯔꯕꯒ ꯎꯔꯣꯛ ꯑꯗꯨꯅ ꯂꯥꯛ ꯂꯥꯛꯇꯨꯅ ꯈꯣꯡꯕꯒꯤ ꯃꯈꯣꯜ ꯇꯥꯕꯗ ꯀꯥꯔꯣꯡꯒꯤ ꯃꯇꯨꯡꯗ ꯏꯟꯅꯔꯛꯂꯝꯕ ꯇꯥꯟꯅꯔꯛꯂꯝꯕ ꯆꯥꯎꯔꯕ ꯂꯝꯃꯨꯏ ꯑꯗꯨ ꯁꯃꯥꯏ ꯂꯩꯔꯒ ꯊꯨꯅ ꯌꯥꯡꯅ ꯃꯐꯝ ꯑꯗꯨꯗꯒꯤ ꯍꯟꯈꯤꯔꯝꯃꯤ꯫ ꯀꯥꯔꯣꯡ ꯑꯗꯨ ꯃꯍꯥꯛꯅ ꯈꯜꯂꯤꯕ ꯄꯨꯝꯅꯃꯛꯇꯨ ꯍꯧꯖꯤꯛꯇꯤ ꯃꯥꯏ ꯄꯥꯛꯂꯒꯅꯤ ꯍꯥꯏꯗꯨꯅ ꯈꯜꯂꯨꯕꯅꯤ꯫ ꯑꯗꯨꯕꯨ ꯂꯝꯃꯨꯏ ꯑꯁꯤꯅ ꯍꯦꯟꯅ ꯂꯧꯁꯤꯡ ꯂꯩꯈ꯭ꯔꯦ꯫ ꯎꯔꯣꯛ ꯑꯁꯤꯅ ꯈꯣꯡꯂꯒ ꯄꯥꯏꯁꯤꯜꯂꯛꯄꯁꯤꯗ ꯂꯝꯃꯨꯏꯅ ꯍꯦꯟꯅ ꯁꯤꯡꯈꯤꯗꯨꯅ ꯂꯝꯃꯨꯏ ꯑꯗꯨ ꯃꯐꯝ ꯑꯁꯤ ꯊꯥꯗꯣꯛꯂꯝꯂꯒ ꯆꯦꯟꯈ꯭ꯔꯦ꯫ ꯀꯥꯔꯣꯡ ꯑꯗꯨ ꯄ꯭ꯔꯣꯛ ꯄ꯭ꯔꯣꯛ ꯆꯥꯛꯏ꯫ ꯆꯠꯆꯥ꯫ ꯑꯩꯅ ꯁꯣꯟꯕꯤꯅ ꯑꯣꯟꯈꯤꯕ ꯎꯔꯣꯛ ꯑꯁꯤ ꯂꯥꯛꯂꯒ ꯃꯥꯏꯊꯤꯕ ꯄꯤꯍꯜꯂꯒꯦ, ꯂꯝꯃꯨꯏ ꯑꯁꯤꯕꯨ ꯍꯥꯠꯂꯒꯦ ꯍꯥꯏꯅ ꯇꯧꯔꯝꯂꯤꯕꯁꯤ, ꯃꯁꯤ ꯄꯨꯝꯅꯃꯛ ꯇꯔꯥꯏ ꯇꯔꯥꯏ ꯍꯦꯛ ꯅꯥꯟꯊꯣꯛꯈꯤꯗ꯫ ꯍꯥꯏ ꯆꯥꯎꯔꯕ ꯎꯔꯣꯛ ꯑꯉꯧꯕꯣ, ꯑꯩꯒꯤ ꯏꯇꯦꯡ ꯄꯥꯡꯕꯤꯌꯨ꯫ ꯂꯝꯃꯨꯏ ꯑꯁꯤꯒꯤ ꯈꯣꯡꯒꯨꯜ ꯂꯤꯔꯒ ꯅꯍꯥꯛꯅ ꯃꯍꯥꯛꯄꯨ ꯃꯥꯏꯊꯤꯕ ꯄꯤꯕꯤꯔꯝꯂꯨꯗꯣ꯫ ꯂꯝꯃꯨꯏ ꯑꯁꯤꯕꯨ ꯅꯍꯥꯛꯅ ꯃꯥꯏꯊꯤꯕ ꯄꯤꯔꯕꯗꯤ ꯇꯥꯏꯕꯪ ꯃꯤꯑꯣꯏꯕ ꯀꯌꯥꯒꯤ ꯊꯋꯥꯏ ꯃꯤꯔꯦꯜꯁꯨ ꯅꯍꯥꯛꯅ ꯀꯟꯕꯒ ꯆꯞ ꯃꯥꯟꯅꯒꯗꯧꯔꯤꯕꯅꯤ꯫ ꯑꯗꯨꯕꯨ ꯎꯔꯣꯛ ꯑꯗꯨꯗꯤ ꯀꯥꯔꯣꯡꯅ ꯍꯥꯏꯔꯤꯕ ꯋꯥ ꯑꯗꯨ ꯊꯑꯣꯏꯅ ꯇꯥꯁꯤꯜꯂꯨꯗ꯭ꯔꯤ꯫ ꯑꯃꯨꯛ ꯍꯟꯅ ꯃꯍꯥꯛꯀꯤ ꯄꯨꯈ꯭ꯔꯤ ꯂꯩꯔꯤꯕ ꯑꯗꯣꯝꯗ ꯅꯨꯡꯁꯤꯠꯀꯤ ꯃꯃꯥꯡ ꯊꯥꯗꯨꯅ ꯄꯥꯏꯔꯒ ꯆꯠꯈꯤꯔꯝꯃꯤ꯫ ꯀꯥꯔꯣꯡ ꯑꯗꯨ ꯑꯉꯛꯄ ꯑꯃ ꯐꯥꯎꯏ꯫ ꯑꯦ, ꯀꯔꯤꯅꯣ? ꯁꯣꯟꯕꯤꯅ ꯑꯣꯟꯈꯤꯕ ꯎꯔꯣꯛ ꯑꯁꯤꯕꯨ ꯃꯐꯝ ꯑꯁꯤ ꯊꯥꯗꯣꯛꯂꯝꯂꯒ ꯄꯥꯏꯔꯒ ꯆꯠꯈ꯭ꯔꯤꯕꯁꯤꯕꯨ? ꯆꯨꯝꯃꯤꯗꯅ꯫ ꯂꯝꯃꯨꯏ ꯑꯁꯤꯅ ꯂꯩꯔꯤꯕ ꯁꯣꯝꯗ ꯎꯔꯣꯛ ꯑꯁꯤ ꯆꯪꯉꯨ ꯌꯥꯗ꯭ꯔꯤꯕꯁꯤꯅ ꯇꯥꯛꯄꯗꯤ꯫ ꯑꯩ ꯃꯁꯤꯒꯤ ꯋꯥꯈꯜꯒ ꯂꯩꯔꯨꯗ꯭ꯔꯤꯅꯦ꯫ ꯑꯩꯅꯗꯤ ꯇꯔꯥꯏ ꯇꯔꯥꯏꯅ ꯈꯜꯂꯨꯕꯅꯤ꯫ ꯃꯍꯥꯛ ꯇꯥꯏꯕꯪ ꯃꯤꯑꯣꯏꯕꯒꯤ ꯁꯛꯇꯝ ꯑꯗꯨ ꯍꯟꯖꯤꯜꯂꯛꯂꯤ꯫ ꯀꯥꯔꯣꯡ ꯑꯗꯨ ꯃꯁꯥꯗ ꯁꯦꯠꯂꯤꯕ ꯃꯐꯤ ꯃꯔꯣꯜ ꯑꯗꯨꯗꯤ ꯃꯆꯦꯠ ꯃꯆꯦꯠ ꯁꯦꯒꯥꯏꯔꯕꯅꯤ꯫ ꯀꯥꯔꯣꯡ ꯑꯗꯨ ꯑꯁꯨꯝ ꯃꯍꯥꯛꯁꯤ ꯎꯄꯥꯏ ꯂꯩꯇꯅ ꯈꯥꯡꯄꯣꯛꯁꯪ ꯀꯌꯥ ꯁꯥꯔꯒ ꯂꯩꯍꯧꯔꯤꯕ ꯎꯃꯪ ꯑꯗꯣꯝ ꯇꯝꯅ ꯃꯈꯣꯡꯅ ꯊꯣꯡꯅ ꯂꯥꯛꯄꯅꯤ꯫ ꯑꯗꯨꯕꯨ ꯑꯃꯔꯣꯝꯗꯅ ꯀꯝꯗꯧꯔꯤ? ꯆꯥꯎꯔꯕ ꯂꯝꯍꯨꯏ ꯑꯗꯨꯅ ꯃꯍꯥꯛꯀꯤ ꯂꯩꯐꯝ ꯑꯗꯨꯗ ꯍꯟꯕꯒꯤ ꯃꯍꯨꯠꯇ ꯈꯥꯡꯄꯣꯛꯁꯪ ꯀꯌꯥ ꯁꯥꯔꯒ ꯂꯩꯔꯤꯕ ꯃꯐꯝ ꯑꯗꯣꯝꯗ ꯃꯍꯥꯛ ꯂꯥꯛꯂꯤ꯫ ꯂꯝꯍꯨꯏ ꯑꯗꯨ ꯃꯃꯤꯠ ꯑꯗꯨ ꯈꯥꯅ ꯈꯥꯅ ꯌꯦꯡꯏ꯫ ꯑꯁꯨꯃꯛ ꯃꯨꯟꯅ ꯌꯦꯡꯏ꯫ ꯃꯅꯝ ꯑꯗꯨꯗꯗꯤ ꯃꯍꯥꯛꯅ ꯈꯪꯕ ꯉꯝꯗ꯭ꯔꯦ꯫ ꯈꯥꯡꯄꯣꯛꯁꯪ ꯑꯁꯤꯒꯤ ꯃꯅꯨꯡꯗ ꯇꯥꯏꯕꯪ ꯃꯤꯑꯣꯏꯕ ꯀꯌꯥ ꯂꯩ ꯍꯥꯏꯕꯗꯨ ꯃꯍꯥꯛꯅ ꯈꯪꯖꯕ ꯅꯠꯇꯦ꯫ ꯑꯗꯨꯕꯨ ꯂꯝꯍꯨꯏ ꯂꯧꯁꯤꯡ ꯍꯥꯏꯔꯦꯗꯅ ꯀꯥꯔꯣꯡ ꯉꯥꯏꯍꯥꯛ ꯂꯩꯇ ꯈꯥꯡꯄꯣꯛꯁꯪ ꯑꯁꯤꯗꯒꯤ ꯑꯃꯨꯛ ꯊꯣꯛ ꯑꯃꯨꯛ ꯆꯪ ꯇꯧꯕꯗꯨꯗ ꯂꯝꯍꯨꯏ ꯑꯁꯤꯅ ꯀꯔꯤꯒꯨꯝꯕ ꯈꯔ ꯆꯤꯡꯅꯈ꯭ꯔꯕ ꯃꯥꯜꯂꯤ꯫ ꯃꯐꯝ ꯑꯗꯨꯗ ꯂꯩꯔꯤꯕ ꯈꯥꯡꯄꯣꯛꯁꯪꯁꯤꯡ ꯑꯗꯨ ꯆꯥꯎꯔꯕ ꯂꯝꯍꯨꯏ ꯑꯁꯤꯅ ꯊꯨꯒꯥꯏ ꯈꯣꯠꯈꯥꯏꯗꯨꯅ ꯂꯣꯏꯅꯃꯛ ꯂꯪꯈꯥꯏꯕ ꯍꯧꯔꯛꯂꯝꯃꯤ꯫ ꯑꯁꯨꯝꯅ ꯇꯧꯅ ꯀꯥꯔꯣꯡꯅ ꯎꯃꯪ ꯑꯁꯤ ꯌꯧꯔꯛꯇ꯭ꯔꯤꯉꯩꯗ ꯂꯝꯍꯨꯏ ꯑꯗꯨꯅ ꯃꯐꯝ ꯑꯗꯨꯗ ꯄꯥꯛꯇꯛꯅꯅ ꯇꯥꯔꯤꯕ ꯃꯤꯑꯣꯏ ꯄꯨꯝꯅꯃꯛꯇꯨ ꯑꯣꯠꯄ ꯅꯩꯕ ꯍꯧꯈ꯭ꯔꯦ꯫ ꯀꯥꯔꯣꯡ ꯑꯗꯣ ꯑꯁꯨꯝ ꯂꯥꯛꯏ꯫ ꯅꯛꯁꯤꯜꯂꯛꯂꯕ ꯀꯥꯟꯗ ꯇꯥꯏꯕꯪ ꯃꯤꯑꯣꯏꯕ ꯀꯌꯥꯒꯤ ꯃꯤꯀꯞ ꯃꯤꯔꯥꯎꯈꯣꯜ ꯀꯌꯥ ꯑꯃꯁꯨ ꯇꯥꯔꯝꯃꯤ꯫ ꯈꯥ ꯋꯥꯡ ꯈꯪꯅ ꯆꯦꯟꯕꯒꯤ ꯀꯥꯔꯣꯡꯅ ꯈꯣꯡꯂꯩ ꯊꯨꯅ ꯎꯃꯪ ꯑꯗꯣꯝꯗ ꯆꯪꯁꯤꯜꯂꯛꯄꯅꯤ꯫ ꯑꯗꯨꯕꯨ ꯃꯍꯥꯛꯅ ꯎꯃꯪ ꯑꯗꯨ ꯌꯧꯁꯤꯜꯂꯛꯂꯕ ꯀꯥꯟꯗꯗꯤ ꯃꯃꯥꯡꯒꯤ ꯃꯇꯝꯗ ꯂꯩꯍꯧꯕ ꯈꯥꯡꯄꯣꯛꯁꯪ ꯃꯌꯥꯝ ꯑꯗꯨ ꯑꯃꯠꯇ ꯂꯩꯔꯝꯗ꯭ꯔꯤ꯫ ꯄꯨꯡꯁꯦ ꯁꯦꯒꯥꯏ ꯄꯨꯡꯆꯥꯏ ꯆꯥꯏꯅ ꯃꯐꯝ ꯑꯗꯨ ꯂꯩꯔꯝꯃꯤ꯫ ꯇꯥꯏꯕꯪ ꯃꯤꯑꯣꯏꯕꯁꯤꯡ ꯑꯗꯨ ꯇꯨꯔꯥ ꯇꯨꯅ ꯑꯁꯣꯛ ꯑꯄꯟ ꯀꯌꯥ ꯌꯥꯎ, ꯑꯁꯤꯕ ꯑꯅꯥꯕ ꯀꯌꯥ ꯌꯥꯎꯔꯒ ꯃꯐꯝ ꯃꯐꯝ ꯈꯨꯗꯤꯡꯃꯛꯇ ꯃꯤꯀꯞ ꯃꯤꯔꯥꯎ ꯈꯣꯜꯇꯅ ꯅꯤꯜꯂꯔꯤ꯫ ꯀꯥꯔꯣꯡ ꯑꯗꯨ ꯃꯃꯤꯠꯇꯒꯤ ꯃꯄꯤ ꯇꯥꯈꯤꯕ ꯈꯪꯍꯧꯗꯦ꯫ ꯃꯤꯑꯣꯏꯁꯤꯡ ꯑꯗꯨ ꯃꯍꯥꯛꯅ ꯀꯟꯖꯕꯗꯤ ꯉꯝꯗ ꯁꯤꯔꯝꯗꯥꯏꯒꯤ ꯋꯥꯅ ꯆꯥꯡꯅ ꯈꯥꯡꯕꯒꯤ ꯃꯑꯣꯡ ꯇꯧꯔꯤ꯫ ꯏ ꯅꯥꯏꯅ ꯄꯨꯡꯌꯣꯝ ꯌꯣꯝꯃꯤ꯫ ꯃꯇꯝ ꯑꯁꯤꯗ ꯑꯀꯣꯏꯕꯁꯤꯗ ꯂꯝꯍꯨꯏ ꯑꯗꯨꯅ ꯃꯌꯥꯗꯒꯤ ꯊꯥꯎ ꯀꯌꯥ ꯑꯃꯁꯨ ꯍꯩꯗꯣꯛꯄ ꯍꯧꯔꯛꯂꯝꯃꯤ꯫ ꯇꯁꯦꯡꯅ ꯍꯥꯏꯔꯕꯗ ꯊꯥꯎ ꯀꯥꯞꯐꯝ, ꯊꯥꯎ ꯁꯨꯡ ꯃꯐꯝ ꯑꯗꯨꯗ ꯆꯠꯂꯒ ꯂꯝꯍꯨꯏ ꯑꯁꯤꯅ ꯃꯌꯥ ꯑꯁꯤꯗ ꯊꯥꯎ ꯃꯌꯥꯝ ꯑꯗꯨ ꯒꯨꯔꯨ ꯒꯨꯔꯨ ꯆꯤꯡꯈꯠꯂꯒ ꯂꯥꯛꯂꯤꯕꯅꯤ꯫ ꯑꯗꯨꯒ ꯃꯐꯝ ꯑꯁꯤꯒꯤ ꯑꯀꯣꯏꯕꯗ ꯃꯌꯥꯗꯒꯤ ꯊꯥꯎꯁꯤꯡ ꯑꯗꯨ ꯂꯣꯏꯅꯃꯛ ꯍꯩꯗꯣꯔꯛꯂꯒ ꯄꯨꯝꯅꯃꯛꯁꯤꯕꯨ ꯃꯩ ꯊꯥꯗꯣꯛꯅꯕꯒꯤꯗꯃꯛꯇ ꯂꯝꯍꯨꯏ ꯑꯁꯤꯅ ꯁꯤꯟꯕ ꯍꯧꯔꯛꯂꯤ꯫ ꯀꯥꯔꯣꯡ ꯑꯗꯨ ꯃꯀꯣꯛ ꯀꯣꯛꯆꯥꯎꯕꯤ ꯀꯥꯏ, ꯀꯔꯤꯅꯣ ꯇꯧꯔꯤꯕꯁꯤꯕꯨ ꯍꯥꯏꯗꯅ ꯃꯍꯥꯛꯀ ꯂꯩꯃꯤꯟꯅꯈꯤꯕ ꯑꯍꯜ ꯍꯅꯨꯕꯗꯨ ꯀꯣꯏꯊꯤ ꯊꯤꯔꯛꯂꯝꯃꯤ꯫ ꯑꯗꯨꯕꯨ ꯂꯥꯏꯕꯛ ꯊꯤꯕꯗꯤ ꯍꯅꯨꯕꯗꯨ ꯀꯗꯥꯏꯋꯥꯏꯗ ꯂꯩꯔꯤꯕꯅꯣ ꯍꯥꯏꯕꯗꯨ ꯈꯪꯗ꯭ꯔꯦ꯫ ꯃꯈꯣꯏꯒꯤ ꯍꯥꯟꯅ ꯁꯪꯂꯦꯟ ꯁꯥꯔꯝꯕ ꯃꯐꯝ ꯑꯗꯨꯗ ꯆꯪꯂꯒ ꯌꯦꯡꯕꯁꯨ ꯀꯔꯤꯃꯠꯇ ꯂꯩꯔꯝꯗꯦ, ꯏꯀꯣꯛ ꯀꯣꯛꯏ꯫ ꯃꯅꯥꯛ ꯑꯗꯨꯋꯥꯏꯗꯨꯗ ꯄꯨꯡꯆꯥꯏ ꯆꯥꯏꯔꯤ꯫ ꯇꯥꯏꯕꯪ ꯃꯤꯑꯣꯏꯕꯒꯤ ꯃꯁꯥ ꯃꯇꯠ ꯃꯇꯠ ꯀꯌꯥ ꯑꯃꯁꯨ ꯇꯥꯔꯤꯕ꯫ ꯀꯥꯔꯣꯡ ꯑꯗꯨ ꯀꯞꯆꯕ ꯅꯠꯇꯅ ꯎꯄꯥꯏ ꯂꯩꯖꯗꯦ꯫ ꯃꯇꯝ ꯑꯁꯤꯃꯛꯇꯗꯅꯤ ꯊꯥꯎ ꯀꯌꯥꯗꯨ ꯃꯌꯥꯗꯒꯤ ꯑꯀꯣꯏꯕꯁꯤꯗ ꯂꯣꯏꯅꯃꯛ ꯆꯥꯏꯊꯣꯛꯂꯝꯂꯒ ꯂꯝꯍꯨꯏ ꯑꯗꯨ ꯅꯣꯡꯆꯨꯞ ꯎꯃꯪ ꯑꯁꯣꯝꯗ ꯑꯃꯨꯛ ꯌꯥꯡꯅ ꯆꯦꯟꯁꯤꯟꯈꯤꯔꯝꯃꯤ꯫ ꯀꯥꯔꯣꯡ ꯑꯗꯨ ꯎꯄꯥꯏ ꯂꯩꯖꯗ ꯀꯔꯤꯅꯣ ꯇꯧꯔꯤꯕꯁꯤꯕꯨ ꯍꯥꯏꯗꯅ ꯃꯍꯥꯛ ꯑꯗꯨ ꯑꯀꯣꯏꯕꯗꯨꯗ ꯌꯦꯡꯂꯒ ꯂꯩꯖꯔꯤ꯫ ꯄꯤꯛꯇꯛꯅ ꯇꯥꯖꯔꯤꯕ ꯈꯨꯜ ꯑꯁꯤ ꯈꯨꯟꯇꯥꯛ ꯂꯥꯟꯁꯤꯔꯦ ꯈꯟꯕꯗ ꯃꯍꯥꯛ ꯑꯗꯨ ꯃꯍꯥꯛꯅ ꯃꯔꯝ ꯑꯣꯏꯔꯒ ꯇꯧꯔꯤꯕꯅꯤ꯫ ꯃꯁꯥꯅ ꯃꯔꯥꯜ ꯁꯤꯖꯤꯟꯅꯔꯝꯃꯤ꯫ ꯃꯍꯥꯛꯅ ꯈꯨꯜ ꯑꯁꯤꯒꯤ ꯃꯤꯌꯥꯝ ꯑꯁꯤꯕꯨ ꯀꯟꯅꯕꯒꯤꯗꯃꯛꯇ ꯃꯇꯝ ꯀꯨꯏꯅ ꯃꯐꯝ ꯑꯁꯤꯗ ꯂꯩꯔꯛꯄ ꯃꯤꯑꯣꯏꯁꯤꯡ ꯑꯁꯤꯗꯕꯨ ꯀꯜꯂꯕꯗꯤ, ꯂꯝꯍꯨꯏ ꯑꯁꯤꯕꯨ ꯃꯥꯏꯊꯤꯕ ꯄꯤꯔꯕꯗꯤ ꯃꯍꯥꯛꯀꯤ ꯅꯤꯡꯖꯕ ꯊꯨꯡꯂꯒꯅꯤ ꯈꯜꯂꯨꯕꯗꯨ, ꯃꯗꯨꯒꯤ ꯇꯥꯏꯑꯣꯟꯅꯕ ꯉꯥꯛꯇ ꯉꯁꯤꯒꯤ ꯅꯨꯃꯤꯠ ꯑꯁꯤꯗ ꯊꯣꯛꯂꯔꯤ꯫ ꯎꯄꯥꯏ ꯂꯩꯖꯗꯦ, ꯀꯥꯔꯣꯡ ꯑꯗꯨ ꯈꯣꯡꯒ꯭ꯔꯥꯏ ꯆꯟ ꯐꯝꯂꯒ ꯑꯣ ꯈꯣꯡꯅ ꯀꯞꯄꯤ꯫ ꯑꯍꯜ ꯑꯣꯏꯔꯕ ꯃꯍꯥꯛꯀ ꯂꯩꯃꯤꯟꯅꯔꯤꯕ ꯍꯅꯨꯕꯗꯨꯁꯨ ꯃꯍꯥꯛꯅ ꯀꯟꯕ ꯉꯝꯖꯗ꯭ꯔꯕꯅꯤ꯫ ꯈꯨꯟꯖꯥ ꯃꯤꯑꯣꯏꯁꯤꯡ ꯑꯗꯨꯁꯨ ꯑꯀꯣꯏꯕꯗꯨꯗ ꯀꯞꯅ ꯂꯥꯎꯅꯕ ꯇꯧꯔꯝꯂꯒ ꯇꯨꯃꯤꯟ ꯇꯨꯃꯤꯟꯅ ꯂꯩꯅꯈ꯭ꯔꯦ꯫ ꯑꯔꯣꯏꯕ ꯏꯍꯦꯛ ꯂꯣꯏꯅꯃꯛ ꯇꯥꯅꯈ꯭ꯔꯦ꯫ ꯑꯁꯨꯝꯅ ꯀꯥꯔꯣꯡꯅ ꯂꯩꯔꯤꯉꯩ ꯁꯔꯛ ꯑꯁꯤꯗ ꯅꯣꯡꯆꯨꯞ ꯑꯗꯣꯝꯗꯒꯤ ꯂꯃꯨꯏ ꯑꯗꯨ ꯃꯁꯣꯡ ꯐꯟꯅ ꯃꯃꯤꯠ ꯑꯗꯨ ꯈꯥꯅ ꯌꯦꯡꯂꯒ ꯀꯥꯔꯣꯡꯒꯤ ꯃꯥꯏꯀꯩ ꯇꯝꯅ ꯆꯪꯁꯤꯜꯂꯛꯂꯝꯃꯤ꯫ ꯎꯔꯦ, ꯍꯧꯖꯤꯛꯇꯤ ꯀꯥꯔꯣꯡ ꯑꯗꯨꯁꯨ ꯃꯍꯥꯛꯀꯤ ꯃꯥꯏꯀꯩ ꯇꯝꯅ ꯂꯃꯨꯏ ꯑꯗꯨ ꯆꯪꯁꯤꯜꯂꯛꯂꯤꯕꯗꯨ꯫ ꯃꯍꯥꯛ ꯍꯧꯖꯤꯛꯇꯗ ꯃꯃꯥꯡꯒꯤ ꯃꯇꯝꯗ ꯃꯍꯥꯛꯅ ꯎꯈꯤꯕꯗꯨ ꯅꯤꯡꯁꯤꯡꯖꯔꯛꯂꯝꯃꯤ꯫ ꯑꯣ, ꯆꯥꯏꯕꯤ ꯂꯣꯛꯀꯤ ꯏꯁꯤꯡ ꯆꯥꯏꯕꯤꯒꯤ ꯃꯅꯨꯡꯗ ꯀꯣꯝ ꯑꯗꯨꯗ ꯑꯩꯅ ꯎꯈꯤꯕꯗꯨ ꯊꯣꯛꯂꯔꯕꯀꯣ꯫ ꯃꯃꯥꯡꯒꯤ ꯃꯇꯝꯗꯅ ꯅꯣꯡꯄꯣꯛ ꯑꯁꯣꯝꯗꯒꯤ ꯂꯃꯨꯏ ꯑꯁꯤꯅ ꯑꯩꯒꯤ ꯃꯥꯏꯀꯩ ꯇꯝꯅ ꯆꯪꯂꯛꯈꯤꯕꯅꯤ꯫ ꯑꯗꯨꯕꯨ ꯉꯁꯤ ꯅꯣꯡꯆꯨꯞ ꯑꯗꯣꯝꯗꯒꯤ ꯆꯪꯂꯛꯂꯕ꯫ ꯑꯣ, ꯑꯩꯒꯤ ꯑꯔꯣꯏꯕ ꯍꯥꯏꯕꯗꯨꯁꯨ ꯑꯣꯏꯔꯒꯗꯕ꯫ ꯄꯟꯊꯕ ꯇꯧꯗꯦ, ꯀꯥꯔꯣꯡꯒꯤ ꯃꯥꯏꯀꯩ ꯇꯝꯅ ꯂꯃꯨꯏ ꯑꯗꯨ ꯌꯥꯡꯅ ꯆꯦꯟꯁꯤꯜꯂꯛꯂꯝꯃꯤ꯫ ꯂꯃꯨꯏ ꯑꯗꯨꯅ ꯀꯥꯔꯣꯡꯒꯤ ꯃꯅꯥꯛ ꯌꯧꯔꯝꯗꯥꯏꯗ ꯀꯥꯔꯣꯡ ꯑꯗꯨ ꯀꯕꯣꯀꯩꯒꯤ ꯂꯥꯡꯑꯣꯟ ꯁꯠ ꯂꯥꯎꯅ ꯑꯣꯟꯊꯣꯛꯈ꯭ꯔꯦ꯫ ꯑꯗꯨꯕꯨ ꯂꯃꯨꯏ ꯑꯗꯨꯅ ꯀꯥꯔꯣꯡ ꯑꯗꯨꯒꯤ ꯃꯉꯛ ꯁꯝꯗꯨꯗ ꯆꯞꯂꯒ ꯃꯌꯥꯗꯨꯅ ꯀꯟꯅ ꯆꯤꯛꯂꯒ ꯐꯦꯔꯦ ꯐꯦꯔꯦ ꯍꯥꯏ꯫ ꯑꯗꯨ ꯂꯥꯛꯇꯨꯅ ꯃꯐꯝ ꯑꯁꯤꯗꯒꯤ ꯑꯋꯥꯡ ꯊꯪꯕ ꯎꯃꯪ ꯑꯁꯣꯝꯗ ꯂꯪꯈꯤꯔꯝꯃꯤ ꯀꯥꯔꯣꯡ ꯑꯗꯨ꯫ ꯂꯃꯨꯏ ꯑꯗꯨ ꯃꯍꯥꯛꯅ ꯉꯝꯂꯦ ꯍꯥꯏꯕꯒꯤ ꯃꯇꯥꯒꯨꯝꯅ ꯃꯃꯥꯏ ꯑꯗꯨ ꯅꯣꯡꯃꯗꯨ ꯑꯇꯤꯌꯥ ꯊꯛꯇ ꯑꯣꯟꯈꯠꯂꯒ ꯍꯧꯅ ꯍꯧꯅ ꯈꯣꯡꯂꯤ꯫ ꯃꯇꯝꯗꯤ ꯑꯗꯨꯃꯛ ꯍꯧꯖꯤꯟꯈꯤ꯫ ꯅꯨꯃꯤꯠ ꯑꯁꯤꯒꯤ ꯅꯨꯡꯊꯤꯜꯒꯤ ꯃꯇꯝ ꯑꯗꯨ ꯈꯪꯍꯧꯗꯅ ꯑꯗꯨꯃꯛ ꯌꯧꯁꯤꯟꯈ꯭ꯔꯦ꯫ ꯅꯥꯀꯜ ꯑꯃꯔꯣꯝꯗꯅ ꯇꯝꯌꯥꯊꯦꯜ ꯈꯣꯜꯗꯅꯤ꯫ ꯁꯤꯝꯂꯥ ꯑꯗꯨ ꯃꯄꯥꯝꯗ ꯂꯩꯔꯤꯕꯅꯤ꯫ ꯃꯍꯥꯛꯀꯤ ꯃꯆꯥꯅꯨꯄꯤ ꯑꯕꯤꯁꯅꯥ ꯑꯗꯨꯒ ꯂꯣꯏꯅꯅ ꯃꯍꯥꯛꯀꯤ ꯑꯣꯏ ꯊꯪꯕ ꯄꯥꯝꯕꯣꯝ ꯑꯗꯨ ꯉꯁꯥꯏꯗꯒꯤ ꯅꯣꯡꯉꯥꯟꯕꯗꯒꯤ ꯂꯦꯞꯄ ꯂꯩꯗꯅ ꯍꯧꯖꯤꯛ ꯐꯥꯎꯕ ꯆꯣꯡꯂꯤꯕꯅꯤ꯫ ꯑꯃꯨꯛ ꯑꯃꯨꯛꯁꯨ ꯃꯃꯤꯠ ꯌꯦꯠ ꯊꯪꯕꯗꯨ ꯐꯟ ꯐꯟ ꯂꯥꯎꯅ ꯆꯣꯡꯏ꯫ ꯀꯔꯤ ꯇꯧꯔꯕꯅꯣ? ꯃꯄꯨꯔꯣꯏꯕꯗꯨꯕꯨ ꯀꯔꯤ ꯊꯣꯛꯂꯕ ꯖꯥꯠꯅꯣ ꯍꯥꯏꯗꯨꯅ ꯃꯍꯥꯛ ꯑꯗꯨ ꯅꯨꯡꯁꯥ ꯊꯤꯔꯝꯃꯤ꯫ ꯈꯨꯜ ꯑꯁꯤꯗ ꯃꯄꯨꯔꯣꯏꯕꯅ ꯍꯜꯂꯛꯇ꯭ꯔꯤꯕꯁꯤ ꯅꯨꯃꯤꯠ ꯃꯁꯤꯡ ꯌꯥꯝꯁꯤꯜꯂꯛꯂꯤ꯫ ꯀꯔꯤꯕꯨ ꯊꯣꯛꯂꯒꯕ? ꯃꯃꯥꯡꯒꯤ ꯃꯇꯝꯗꯗꯤ ꯃꯄꯨꯔꯣꯏꯕꯁꯤ ꯀꯕꯣꯀꯩꯒꯤ ꯂꯥꯡꯑꯣꯜ ꯑꯣꯜꯂꯒ ꯃꯄꯥꯡꯒꯜ ꯑꯁꯨꯛꯀꯤ ꯃꯇꯤꯛ ꯀꯟꯕ ꯃꯤꯑꯣꯏ ꯑꯃ ꯑꯣꯏꯕꯅꯤꯅ ꯈꯨꯗꯣꯡꯊꯤꯕ ꯇꯥꯔꯝꯂꯣꯏ꯫ ꯃꯍꯥꯛꯅ ꯀꯔꯤꯒꯨꯝꯕ ꯊꯕꯛ ꯑꯃ ꯄꯥꯡꯊꯣꯛꯅꯕꯒꯤꯗꯃꯛꯇ ꯈꯨꯜ ꯑꯁꯤ ꯊꯥꯗꯣꯛꯈꯤꯕ ꯑꯣꯏꯔꯝꯒꯅꯤ ꯍꯥꯏꯗꯨꯅ ꯈꯟꯕꯅꯤ꯫ ꯑꯗꯨꯕꯨ ꯉꯁꯤꯗꯤ ꯂꯦꯞꯄ ꯂꯩꯇꯅ ꯃꯍꯥꯛꯀꯤ ꯄꯥꯝꯕꯣꯝ ꯑꯃꯗꯤ ꯃꯤꯠ ꯑꯗꯨ ꯆꯣꯡꯂꯛꯄꯁꯤꯗ ꯀꯔꯤꯒꯨꯝꯕ ꯐꯠꯇꯕ ꯁꯈꯤꯅꯥ ꯑꯃꯗꯤ ꯄꯤꯔꯦ ꯍꯥꯏꯗꯨꯅ ꯃꯍꯥꯛ ꯑꯗꯨ ꯇꯨꯃꯤꯟꯅ ꯍꯤꯛꯅ ꯍꯤꯛꯅ ꯀꯞꯆꯔꯦ꯫ ꯃꯆꯥꯅꯨꯄꯤ ꯑꯕꯤꯁꯅꯥꯗꯨ ꯆꯪꯂꯒ ꯃꯃꯥꯗ ꯑꯁꯨꯝꯅ ꯄꯥꯎꯈꯨꯝ ꯄꯤꯖꯔꯦ, "ꯏꯃꯥ, ꯏꯃꯥꯅ ꯀꯔꯤꯒꯤꯅꯣ ꯉꯁꯥꯏ ꯑꯌꯨꯛꯇꯒꯤ ꯀꯞꯄꯒ ꯂꯩꯔꯤꯕꯗꯣ? ꯏꯃꯥ, ꯀꯞꯄ ꯇꯣꯛꯑꯣ ꯏꯃꯥ꯫ ꯏꯃꯥꯗ ꯏꯄꯨ ꯏꯕꯣꯛꯅ ꯀꯔꯤ ꯀꯔꯤ ꯍꯥꯏꯔꯒꯦ? ꯃꯐꯝ ꯑꯁꯤꯗ ꯂꯩꯕꯤꯔꯒꯅꯨ ꯍꯥꯏꯔꯕ꯭ꯔꯣ ꯏꯃꯥ?" ꯁꯤꯝꯂꯥꯅ, "ꯏꯃꯥꯒꯤ ꯏꯕꯦꯝꯃ ꯄꯤꯁꯅꯥ, ꯏꯃꯥ ꯉꯁꯤꯗꯤ ꯄꯨꯛꯅꯤꯡ ꯌꯥꯝꯅ ꯅꯨꯡꯁꯤ꯫ ꯅꯄꯥꯕꯨꯡ ꯑꯗꯣ ꯀꯔꯤꯕꯨ ꯊꯣꯛꯂꯝꯒꯗꯕ ꯈꯟꯕꯗ ꯑꯩ ꯂꯩꯐꯝ ꯈꯪꯗ꯭ꯔꯦ꯫ ꯑꯩ ꯌꯥꯝꯅ ꯋꯥꯔꯦ ꯏꯃꯥꯒꯤ ꯏꯕꯦꯝꯃ꯫" ꯑꯕꯤꯁꯅꯥꯅ, "ꯏꯃꯥ, ꯑꯩꯁꯨ ꯉꯔꯥꯡ ꯅꯣꯡꯉꯥꯜꯂꯝꯗꯥꯏꯒꯤ ꯃꯪꯗ ꯄꯥꯕꯗꯨ ꯎꯔꯝꯃꯤ꯫ ꯄꯥꯕꯗꯨ ꯌꯥꯝꯅ ꯋꯥꯅ ꯎꯔꯝꯃꯤ꯫ ꯃꯁꯥꯗꯨ ꯏ ꯉꯥꯛꯇ ꯇꯩꯌꯦ꯫ ꯑꯗꯨꯒ ꯑꯩꯉꯣꯟꯗ ꯏꯁꯤꯡ ꯊꯛꯅꯤꯡꯉꯤ, ꯏꯁꯤꯡ ꯀꯜꯂꯛꯎ ꯍꯥꯏꯗꯨꯅ ꯑꯩꯉꯣꯟꯗ ꯍꯥꯏꯔꯔꯦ꯫ ꯑꯗꯨꯕꯨ ꯏꯃꯥ, ꯑꯩꯅ ꯏꯃꯨꯡꯗ ꯏꯁꯤꯡ ꯀꯟꯕ ꯆꯪꯂꯨꯔꯒ ꯊꯣꯛꯂꯛꯄ ꯃꯇꯝꯗꯗꯤ ꯄꯥꯕꯗꯨ ꯂꯩꯔꯝꯗꯦ꯫" ꯃꯆꯥꯒꯤ ꯃꯪ ꯑꯗꯨ ꯇꯥꯕꯗ ꯁꯤꯝꯂꯥꯗꯨ ꯑꯃꯨꯛꯇ ꯑꯣꯏꯕ ꯂꯣꯏꯈ꯭ꯔꯦ, ꯆꯤꯡꯅꯕꯅ ꯊꯟꯈ꯭ꯔꯦ꯫ ꯃꯍꯥꯛꯀꯤ ꯃꯄꯨꯔꯣꯏꯕꯗꯨ ꯁꯣꯏꯗꯅ ꯈꯨꯗꯣꯡꯊꯤꯕ ꯇꯥꯔꯝꯂꯒꯅꯤ ꯍꯥꯏꯕꯁꯤ ꯃꯍꯥꯛ ꯆꯞ ꯆꯥꯅ ꯈꯜꯂꯝꯃꯤ꯫ ꯄꯟꯊꯕ ꯇꯧꯗꯨꯅ ꯃꯍꯥꯛ ꯑꯗꯨ ꯃꯤꯀꯨꯞ ꯑꯁꯤꯃꯛꯇꯗ ꯈꯨꯂꯥꯛꯄ ꯆꯣꯊꯦꯒꯤ ꯃꯌꯨꯝ ꯇꯝꯅ ꯆꯦꯜꯂꯛꯂꯝꯃꯤ꯫ ꯆꯣꯊꯦ ꯑꯗꯨꯁꯨ ꯅꯨꯡꯊꯤꯜꯒꯤ ꯃꯇꯝ ꯑꯗꯨꯗ ꯉꯥꯏꯍꯥꯛꯇ ꯇꯨꯝꯒꯦ ꯍꯥꯏꯗꯨꯅ ꯊꯧꯔꯥꯡ ꯇꯧꯔꯤꯉꯩ ꯃꯤꯀꯨꯞ ꯑꯁꯤꯗ ꯁꯤꯝꯂꯥꯅ ꯀꯞꯂ ꯀꯞꯂꯒ ꯆꯦꯟꯁꯤꯜꯂꯛꯄꯗꯨ ꯎꯕꯗ ꯆꯣꯊꯦ ꯑꯗꯨꯁꯨ ꯐꯨꯛ ꯂꯥꯎꯅ ꯍꯧꯒꯠꯂꯛꯏ, ꯃꯥꯡꯒꯣꯜ ꯑꯗꯣꯝꯗ ꯊꯣꯛꯂꯛꯏ꯫ ꯆꯣꯊꯦꯒꯤ ꯃꯅꯥꯏ ꯃꯆꯦꯜꯁꯤꯡ ꯑꯗꯨꯁꯨ ꯁꯤꯝꯂꯥꯕꯨ ꯀꯔꯤ ꯇꯧꯕ ꯌꯥꯎꯔꯒꯦ, ꯀꯅꯥꯅ ꯀꯔꯤ ꯇꯧꯔꯤ ꯍꯥꯏꯅ ꯄꯥꯎꯍꯪꯏ꯫ ꯁꯤꯝꯂꯥꯗꯨ ꯋꯥ ꯉꯥꯡꯗꯦ, ꯑꯣ ꯈꯣꯡꯒꯩ ꯀꯞꯄꯤ꯫ ꯆꯣꯊꯦ ꯄꯔꯞ ꯄꯔꯞ ꯊꯣꯛꯂꯛꯂꯒ, "ꯏꯇꯩꯃ, ꯏꯇꯩꯃ ꯁꯤꯝꯂꯥ, ꯏꯇꯩꯃꯕꯨ ꯀꯔꯤ ꯇꯧꯕꯤꯔꯒꯦ ꯏꯇꯩꯃ? ꯅꯅꯥꯎ ꯑꯩꯉꯣꯟꯗ ꯍꯥꯏꯕꯤꯌꯨ, ꯅꯅꯥꯎꯅ ꯃꯇꯦꯡ ꯁꯣꯏꯗꯅ ꯄꯥꯡꯖꯒꯅꯤ꯫" ꯁꯤꯝꯂꯥꯗꯨ ꯀꯞ ꯀꯞꯂꯒ, "ꯏꯕꯨꯡꯉꯣ, ꯅꯪꯒꯤ ꯇꯥꯗ ꯀꯥꯔꯣꯡ ꯑꯗꯣ ꯉꯁꯤ ꯈꯣꯡꯒꯨꯜ ꯑꯃꯨꯛꯇ ꯂꯤꯕꯤꯔꯨꯁꯣ꯫ ꯑꯩ ꯌꯥꯝꯅ ꯆꯤꯡꯅꯔꯦ꯫ ꯉꯁꯥꯏꯗꯒꯤ ꯑꯩꯒꯤ ꯑꯣꯏ ꯊꯪꯕ ꯄꯥꯝꯕꯣꯝ ꯑꯃꯗꯤ ꯑꯣꯏ ꯊꯪꯕ ꯃꯤꯠ ꯑꯁꯤ ꯆꯣꯡꯕꯗ ꯂꯣꯏꯔꯕꯅꯤ꯫ ꯑꯗꯨꯒ ꯏꯆꯥꯅꯨꯄꯤꯒꯤ ꯈꯣꯝꯂꯦꯟ ꯃꯪꯂꯥꯟ ꯆꯥꯗꯁꯨ ꯃꯍꯥꯛ ꯑꯗꯨ ꯏꯈꯦꯡ ꯉꯥꯛꯇ ꯇꯩꯔꯒ ꯋꯥꯅ ꯎꯔꯝꯃꯤ ꯍꯥꯏ꯫ ꯉꯁꯤ ꯅꯍꯥꯛ ꯅꯍꯥꯛꯀꯤ ꯇꯥꯗꯒꯤ ꯈꯣꯡꯒꯨꯜ ꯂꯤꯔꯨꯗꯕ ꯌꯥꯗꯕꯅꯤ꯫ ꯑꯩ ꯌꯥꯝꯅ ꯆꯤꯡꯅꯔꯦ꯫" ꯋꯥꯍꯩ ꯀꯌꯥ ꯑꯁꯤ ꯍꯥꯏꯔꯒ ꯑꯣ ꯈꯣꯡꯒꯩ ꯀꯞꯄꯤ꯫ ꯆꯣꯊꯦꯁꯨ, "ꯏꯇꯩꯃ, ꯑꯗꯨꯒꯤꯗꯃꯛ ꯀꯔꯤꯃꯠꯇ ꯈꯟꯕꯤꯒꯅꯨ꯫ ꯅꯅꯥꯎ ꯂꯩꯔꯤꯕꯁꯤꯗꯤ ꯅꯅꯥꯎꯅ ꯍꯧꯖꯤꯛꯃꯛ ꯆꯠꯂꯒ ꯇꯥꯗꯒꯤ ꯈꯣꯡꯒꯨꯜ ꯂꯤꯔꯨꯈꯤꯒꯅꯤ꯫ ꯃꯃꯥꯡꯒꯤ ꯃꯇꯝꯗ ꯈꯨꯟꯖꯥ ꯃꯤꯌꯥꯝꯅꯁꯨ ꯍꯥꯏꯅꯕꯒꯤ ꯃꯇꯨꯡ ꯏꯟꯅ ꯑꯩꯅ ꯇꯥꯗ ꯀꯥꯔꯣꯡ ꯑꯗꯨ ꯀꯕꯣꯀꯩꯒꯤ ꯂꯥꯡꯂꯣꯟꯁꯨ ꯑꯣꯟꯕ ꯉꯝꯕꯅꯤꯅ ꯃꯄꯥꯡꯒꯜꯁꯨ ꯑꯁꯨꯛꯀꯤ ꯃꯇꯤꯛ ꯀꯟꯕꯅꯤꯅ ꯈꯨꯗꯣꯡꯊꯤꯕ ꯇꯥꯔꯝꯂꯣꯏ꯫ ꯀꯔꯤꯒꯨꯝꯕ ꯑꯐꯕ ꯈꯣꯡꯊꯥꯡ ꯑꯃꯗ ꯃꯍꯥꯛ ꯆꯪꯈꯤꯕ ꯑꯣꯏꯔꯝꯒꯅꯤ꯫ ꯈꯨꯜ ꯑꯁꯤꯗ ꯑꯃꯨꯛ ꯍꯜꯂꯛꯈꯤꯒꯅꯤ ꯍꯥꯏꯗꯨꯅ ꯊꯥꯖꯅ ꯂꯩꯔꯝꯃꯤ꯫ ꯑꯗꯨꯕꯨ ꯏꯇꯩꯃꯒꯤ ꯋꯥꯈꯜꯅ ꯑꯗꯨ ꯌꯧꯅ ꯅꯨꯡꯉꯥꯏꯇ꯭ꯔꯕꯗꯤ ꯅꯅꯥꯎ ꯍꯧꯖꯤꯛꯃꯛ ꯇꯥꯗꯕꯨ ꯊꯤꯕ ꯆꯠꯆꯔꯨꯒꯅꯤ꯫ ꯀꯔꯤꯃꯠꯇ ꯅꯨꯡꯁꯥ ꯊꯤꯕꯤꯒꯅꯨ ꯏꯇꯩꯃ꯫ ꯅꯈꯣꯏ ꯀꯅꯥ ꯀꯅꯥ ꯂꯩ? ꯑꯩꯒꯤ ꯂꯨꯄꯥ ꯃꯆꯨꯒ ꯁꯅꯥ ꯃꯆꯨꯒꯅ ꯃꯔꯥꯡꯕ ꯈꯨꯗꯩ ꯑꯗꯨ ꯁꯦꯝ ꯁꯥꯔꯣ꯫ ꯑꯩ ꯍꯧꯖꯤꯛꯃꯛ ꯏꯁꯥ ꯏꯔꯨ ꯁꯦꯡꯗꯣꯛꯂꯒ ꯈꯨꯗꯩ ꯑꯗꯨ ꯐꯤ ꯊꯣꯡꯂꯒ ꯇꯥꯗꯒꯤ ꯈꯣꯡꯒꯨꯜ ꯂꯤꯔꯨꯒꯗꯕꯅꯤ꯫" ꯑꯁꯨꯝꯅ ꯍꯦꯛ ꯍꯥꯏꯕꯒ ꯃꯍꯥꯛꯀꯤ ꯃꯅꯥꯏ ꯃꯆꯦꯜꯁꯤꯡ ꯑꯗꯨꯅ ꯁꯤꯜ ꯂꯥꯡꯕ ꯂꯣꯏꯈ꯭ꯔꯦ꯫ ꯆꯣꯊꯦ ꯑꯗꯨ ꯈꯨꯗꯛꯇ ꯏꯔꯨ ꯏꯁꯤꯡ ꯇꯝꯂꯒ ꯃꯁꯥꯗꯨ ꯈꯨꯗꯩ ꯑꯁꯦꯡꯕꯗꯨ ꯐꯤ ꯊꯣꯡꯂꯒ ꯊꯣꯔꯛꯂꯝꯃꯤ꯫ ꯁꯤꯝꯂꯥꯗꯨꯗꯤ ꯍꯧꯖꯤꯛ ꯐꯥꯎꯕ ꯆꯣꯊꯦꯒꯤ ꯃꯥꯡꯒꯣꯜ ꯎꯈꯣꯛꯇꯦꯟ ꯑꯗꯨꯗ ꯉꯥꯔꯒ ꯄꯦꯟꯅ ꯀꯞꯆꯔꯤ꯫ ꯆꯣꯊꯦꯅ, "ꯏꯇꯩꯃ, ꯅꯅꯥꯎ ꯈꯣꯡꯗꯩ ꯏꯍꯨꯜꯖꯔꯨꯈꯤꯒꯦ꯫ ꯑꯗꯨꯒ ꯇꯥꯗꯒꯤ ꯂꯤꯈꯨꯜ ꯈꯪꯂꯒ ꯇꯥꯗꯕꯨ ꯄꯨꯔꯒ ꯍꯟꯖꯔꯛꯀꯦ꯫ ꯄꯔꯞ ꯄꯔꯞ ꯊꯣꯔꯛꯂꯝꯃꯤ꯫ ꯑꯗꯨꯒ ꯃꯍꯥꯛꯀꯤ ꯍꯤꯡꯒꯣꯜ ꯃꯇꯣꯟꯗ ꯄꯨꯜꯂꯤꯕ ꯃꯔꯥꯡꯕ ꯁꯤꯡꯂꯥꯏꯒꯤ ꯃꯅꯝꯗ ꯀꯥꯕꯒ ꯁꯤꯡꯂꯥꯏ ꯑꯗꯨ ꯑꯣ ꯈꯣꯡꯅ ꯀꯞꯄꯤ꯫ ꯀꯟꯅ ꯀꯟꯅ ꯈꯣꯡꯏ꯫ ꯀꯔꯤꯅꯣ ꯍꯥꯏꯗꯨꯅ ꯃꯍꯥꯛꯁꯨ ꯑꯉꯛꯄ ꯑꯃ ꯐꯥꯎꯏ꯫ ꯃꯍꯥꯛꯅ ꯁꯤꯡꯂꯥꯏꯗꯨꯗꯒꯤ ꯍꯦꯛ ꯀꯨꯝꯊꯔꯛꯄꯒ ꯁꯤꯡꯂꯥꯏ ꯑꯗꯨ ꯀꯔꯤꯃꯠꯇ ꯑꯃꯨꯛ ꯇꯧꯗꯦ꯫ ꯁꯤꯡꯂꯥꯏ ꯑꯗꯨꯗ ꯍꯦꯛ ꯀꯥꯈꯠꯄꯒ ꯁꯤꯡꯂꯥꯏ ꯑꯗꯨ ꯀꯞꯄꯣ ꯂꯥꯎꯕ ꯇꯧꯏ꯫ ꯇꯁꯦꯡꯅ ꯍꯥꯏꯔꯕꯗ ꯁꯣꯊꯦ꯫ ꯈꯨꯗꯩ ꯑꯗꯨ ꯃꯍꯥꯛꯀꯤ ꯃꯁꯥꯗ ꯐꯤ ꯊꯣꯡꯈꯤꯕꯒ ꯃꯁꯥ ꯑꯁꯤ ꯈꯣꯌꯨꯝ ꯂꯥꯏ ꯑꯃꯒꯨꯝꯅ ꯑꯁꯨꯛꯀꯤ ꯃꯇꯤꯛ ꯍꯛꯂꯤꯕꯅꯤ꯫ ꯑꯗꯨꯕꯨ ꯃꯍꯥꯛꯀꯤ ꯁꯤꯡꯂꯥꯏ ꯃꯔꯥꯡꯕꯁꯤꯗꯤ ꯏꯅꯧ ꯅꯧꯕ ꯁꯤꯡꯂꯥꯏ ꯍꯥꯇꯝ ꯑꯃ ꯑꯣꯏꯔꯤꯕꯅꯤꯅ ꯃꯍꯥꯛꯅ ꯇꯣꯡꯂꯨꯕ ꯃꯇꯝꯗ ꯁꯤꯡꯂꯥꯏ ꯑꯁꯤꯅ ꯃꯍꯥꯛꯀꯤ ꯑꯔꯨꯝꯕꯁꯤ ꯄꯨꯕ ꯉꯝꯗꯗꯅ ꯀꯞꯂꯤꯕꯅꯤ, ꯂꯥꯎ ꯈꯣꯡꯂꯤꯕꯅꯤ꯫ ꯁꯣꯊꯦꯅ, "ꯍꯩ ꯃꯔꯥꯡꯕ ꯁꯤꯡꯂꯥꯏ, ꯀꯔꯤ ꯂꯩꯔꯕꯒꯦꯅꯦ ꯅꯪꯕꯣ?" ꯑꯣ, ꯃꯍꯥꯛꯅ ꯑꯩꯅ ꯁꯦꯠꯂꯤꯕ ꯈꯨꯗꯩ ꯑꯁꯤꯗ ꯃꯨꯟ ꯌꯦꯡꯂꯒ ꯃꯄꯤ ꯇꯥꯔꯤꯕꯁꯤꯅ ꯇꯥꯛꯄꯗꯤ ꯈꯨꯗꯩ ꯑꯁꯤ ꯑꯩꯅ ꯐꯤ ꯊꯣꯡꯕꯅ ꯃꯉꯣꯟꯗ ꯇꯣꯡꯕꯁꯤꯗ ꯃꯍꯥꯛꯅ ꯑꯩꯒꯤ ꯑꯔꯨꯝꯕꯁꯤ ꯄꯨꯕ ꯉꯝꯗꯕ ꯑꯣꯏꯔꯝꯒꯅꯤ꯫ ꯐꯔꯦ, ꯑꯩꯒꯤ ꯁꯅꯥ ꯃꯆꯨꯒ ꯂꯨꯄꯥ ꯃꯆꯨꯒꯅ ꯃꯔꯥꯡꯕ ꯈꯨꯗꯩ ꯑꯁꯤ ꯑꯃꯨꯛ ꯍꯣꯡꯗꯣꯛꯂꯨꯕ ꯇꯥꯕꯅꯤ꯫ ꯄꯔꯞ ꯄꯔꯞ ꯆꯪꯉꯛꯏ꯫ ꯑꯗꯨꯒ ꯏꯆꯝ ꯆꯝꯕ ꯈꯨꯗꯩ ꯃꯇꯦꯛ ꯑꯃ ꯁꯦꯠꯂꯒ ꯃꯍꯥꯛ ꯑꯗꯨ ꯊꯣꯔꯛꯂꯝꯃꯤ꯫ ꯁꯤꯡꯂꯥꯏꯗꯨꯗ ꯇꯣꯡꯈ꯭ꯔꯦ꯫ ꯄꯟꯊꯕ ꯇꯧꯗꯨꯅ ꯁꯤꯡꯂꯥꯏ ꯑꯗꯨ ꯅꯣꯡꯃꯗꯣ ꯑꯇꯤꯌꯥ ꯊꯛ ꯇꯝꯅ ꯌꯨꯡꯗ ꯄꯥꯏꯈꯠꯈ꯭ꯔꯦ꯫ ꯑꯗꯨꯒ ꯆꯥꯏꯕꯤꯂꯣꯛꯀꯤ ꯂꯣꯛꯆꯤꯜ ꯑꯗꯨ ꯇꯝꯅ ꯁꯣꯊꯦꯅ ꯂꯝꯖꯤꯡꯗꯨꯅ ꯁꯤꯡꯂꯥꯏ ꯑꯗꯨ ꯄꯨꯔꯛꯂꯝꯃꯤ꯫ ꯍꯧꯖꯤꯛꯇꯤ ꯃꯤꯠꯅ ꯀꯨꯞꯄꯗ ꯆꯥꯏꯕꯤꯂꯣꯛꯀꯤ ꯂꯣꯛꯆꯤꯜ ꯑꯗꯨ ꯌꯧꯔꯦ꯫ ꯃꯐꯝ ꯑꯗꯨꯒꯤ ꯑꯀꯣꯏꯕꯗ ꯀꯣꯏꯅ ꯀꯣꯏꯅ ꯌꯦꯡꯉꯤ꯫ ꯀꯥꯔꯣꯡꯒꯤ ꯃꯤꯋꯥꯈꯣꯜ ꯃꯤꯅꯤꯜꯈꯣꯜ ꯑꯃꯠꯇ ꯇꯥꯗꯦ꯫ ꯅꯣꯡꯃꯗꯣ ꯑꯇꯤꯌꯥ ꯊꯛ ꯇꯝꯅ ꯋꯥꯡꯅ ꯄꯥꯏꯈꯠꯂꯛꯏ꯫ ꯁꯣꯊꯦ ꯑꯗꯨ ꯌꯦꯡꯕ ꯌꯥꯕ ꯌꯦꯡꯂꯕꯁꯨ ꯎꯄꯥꯏ ꯂꯩꯇ꯭ꯔꯤ꯫ ꯑꯗꯨꯕꯨ ꯃꯃꯩ ꯊꯪꯗꯤ ꯃꯍꯥꯛꯅ ꯂꯥꯞꯇꯛꯅ ꯃꯩꯈꯨ ꯎꯔꯪ ꯎꯔꯪ ꯀꯥꯅ ꯅꯣꯡꯃꯗꯣ ꯑꯇꯤꯌꯥ ꯊꯛꯇ ꯃꯩꯈꯨ ꯀꯌꯥ ꯀꯥꯔꯛꯂꯤꯕꯗꯨ ꯎꯔꯤ꯫ ꯃꯥꯏꯀꯩ ꯑꯗꯣꯝ ꯇꯝꯅ ꯃꯍꯥꯛꯅ ꯄꯥꯏꯁꯤꯜꯂꯛꯄꯅꯤ꯫ ꯑꯗꯨꯕꯨ ꯑꯉꯛꯄ ꯐꯪꯈ꯭ꯔꯦ꯫ ꯈꯥꯡꯄꯣꯛꯁꯪ ꯀꯌꯥ ꯁꯥꯔꯒ ꯂꯩꯔꯝꯕ ꯎꯃꯪ ꯑꯗꯨꯗ ꯍꯧꯖꯤꯛꯇꯤ ꯃꯩ ꯄꯨꯝꯅꯃꯛ ꯄꯨꯡꯇꯥꯛ ꯇꯥꯛꯅ ꯆꯥꯛꯂꯒ ꯂꯩꯔꯝꯂꯤ꯫ ꯇꯥꯏꯕꯪ ꯃꯤꯑꯣꯏꯕ ꯄꯨꯝꯅꯃꯛꯁꯨ ꯎꯠꯀꯨꯝꯅ ꯊꯥꯡꯒꯣꯏ ꯂꯣꯏꯅꯃꯛ ꯑꯣꯜꯂꯝꯃꯤ꯫ ꯑꯣ, ꯑꯉꯛꯄꯅꯤ ꯉꯁꯤ ꯇꯧꯔꯤꯕꯁꯤ꯫ ꯃꯤꯑꯣꯏꯕꯒꯤ ꯃꯤꯁꯥ ꯃꯅꯝꯅ ꯑꯃꯨꯛꯇ ꯑꯣꯏꯕ ꯂꯣꯏꯔꯦ꯫ ꯃꯁꯤꯅ ꯇꯥꯛꯄꯗꯤ ꯃꯩ ꯆꯥꯛꯂꯤꯕꯁꯤ ꯃꯐꯝ ꯑꯁꯤꯗ ꯈꯨꯜ ꯑꯃ ꯇꯥꯔꯝꯒꯅꯤ ꯃꯃꯥꯡꯒꯤ ꯃꯇꯝꯗ꯫ ꯈꯨꯜ ꯑꯁꯤ ꯎꯠꯀꯨꯝꯅ ꯇꯨꯝꯅ ꯃꯩ ꯊꯥꯔꯤꯕꯁꯤꯅ ꯀꯅꯥꯅ ꯑꯣꯏꯔꯕꯖꯥꯠꯅꯣ? ꯃꯍꯥꯛꯅ ꯁꯨꯝ ꯌꯦꯡꯂꯛꯄꯗ ꯎꯔꯤ, ꯃꯩ ꯆꯥꯛꯂꯤꯕꯗꯨꯒꯤ ꯅꯣꯡꯆꯨꯞ ꯊꯪꯕ ꯁꯣꯝꯗ ꯆꯥꯎꯔꯕ ꯂꯝꯍꯨꯏ ꯑꯃꯈꯛ ꯆꯥꯎꯔꯕ ꯅꯨꯡꯄꯥꯛ ꯑꯃꯒꯤ ꯃꯊꯛꯇ ꯂꯦꯞꯂꯒ ꯅꯣꯡꯃꯗꯨ ꯑꯇꯤꯌꯥ ꯊꯛ ꯇꯝꯅ ꯃꯃꯩ ꯑꯗꯨ ꯑꯣꯟꯈꯠꯂꯒ ꯍꯧꯅ ꯍꯧꯅ ꯈꯣꯡꯂꯤꯕꯗꯣ ꯃꯗꯨ ꯎꯕꯗ ꯆꯣꯊꯦ ꯑꯗꯣ ꯃꯁꯥꯗꯨ ꯇꯨ ꯆꯨꯡꯉꯤ꯫ ꯑꯁꯨꯛ ꯌꯥꯝꯅ ꯆꯥꯎꯔꯕ ꯂꯝꯍꯨꯏ ꯑꯁꯤꯕꯨ ꯃꯃꯥꯡꯒꯤ ꯃꯇꯝꯗ ꯃꯍꯥꯛꯅ ꯑꯃꯨꯛꯇ ꯐꯥꯎꯕ ꯎꯗ꯭ꯔꯤꯕꯅꯤ꯫ ꯃꯔꯥꯡꯕ ꯁꯤꯡꯂꯥꯏ, ꯂꯝꯍꯨꯏ ꯑꯁꯤꯒꯤ ꯃꯅꯥꯛ ꯇꯝꯅ ꯄꯥꯏꯁꯤꯜꯂꯨ꯫ ꯂꯝꯍꯨꯏ ꯑꯁꯤ ꯑꯩꯒ ꯋꯥꯔꯤ ꯁꯥꯒꯦ꯫ ꯇꯥꯏꯕꯪ ꯃꯤꯔꯣꯜ ꯁꯣꯏꯗꯅ ꯈꯪꯂꯝꯒꯅꯤ꯫ ꯑꯗꯨꯕꯨ ꯃꯔꯥꯡꯕ ꯁꯤꯡꯂꯥꯏ ꯑꯗꯨꯗꯤ ꯆꯣꯊꯦꯅ ꯍꯥꯏꯔꯤꯕꯗꯨ ꯌꯥꯅꯤ, ꯄꯥꯏꯁꯤꯜꯂꯨ ꯍꯥꯏꯕ ꯁꯨꯡꯌꯥ ꯌꯥꯔꯝꯗꯦ꯫ ꯑꯣ, ꯁꯤꯡꯂꯥꯏꯁꯤꯅ ꯄꯥꯏꯁꯤꯜꯂꯨ ꯌꯥꯗ꯭ꯔꯤꯕꯒꯤ ꯃꯔꯝꯗꯤ ꯂꯝꯃꯣꯏ ꯑꯁꯤ ꯑꯆꯝꯕ ꯂꯝꯃꯣꯏ ꯑꯃꯗꯤ ꯑꯣꯏꯗ꯭ꯔꯤ꯫ ꯃꯍꯥꯛ ꯑꯁꯤ ꯇꯝꯊꯤꯔꯕ ꯇꯥꯏꯕꯪ ꯁꯥ ꯑꯃ ꯑꯣꯏꯔꯝꯂꯒꯅꯤ꯫ ꯃꯩ ꯆꯥꯛꯂꯤꯕꯁꯤꯒ ꯃꯍꯥꯛꯀ ꯃꯔꯤ ꯂꯩꯅꯕ ꯖꯥꯠꯂꯥ? ꯉꯥꯏꯈꯣ, ꯃꯁꯤꯅ ꯃꯁꯤ ꯇꯣꯉꯥꯟꯅ ꯂꯩꯖꯈ꯭ꯔꯁꯅꯨ꯫ ꯑꯩꯗꯤ ꯇꯥꯗ ꯀꯥꯔꯣꯡꯕꯨ ꯈꯣꯡꯒꯨꯜ ꯂꯤꯕ ꯂꯥꯛꯄꯅꯤ꯫ ꯃꯐꯝ ꯑꯁ꯭ꯋꯥꯏꯁꯤꯗ ꯇꯥꯗ ꯀꯥꯔꯣꯡ ꯑꯗꯨꯕꯨ ꯈꯨꯗꯣꯡꯊꯤꯕ ꯊꯣꯛꯂꯕ ꯖꯥꯠꯂꯥ? ꯃꯐꯝ ꯑꯗꯨꯒꯤ ꯎꯃꯪꯒꯤ ꯑꯀꯣꯏꯕꯗ ꯀꯣꯏꯅ ꯀꯣꯏꯅ ꯌꯦꯡꯉꯤ꯫ ꯑꯗꯨꯕꯨ ꯇꯥꯏꯕꯪ ꯀꯅꯥꯁꯨ ꯎꯕ ꯐꯪꯂꯝꯗꯦ꯫ ꯃꯊꯛ ꯑꯗꯨꯗ ꯄꯥꯏꯔꯒ ꯌꯦꯡꯂꯛꯄꯅꯤꯅ ꯑꯃꯔꯣꯝꯗꯅ ꯀꯥꯔꯣꯡ ꯑꯗꯨ ꯋꯥꯈꯜ ꯇꯥꯗꯈꯩ ꯇꯥꯏꯕꯪ ꯃꯤꯑꯣꯏꯕꯒꯤ ꯁꯛꯇꯝ ꯑꯗꯨꯗ ꯍꯟꯖꯤꯜꯂꯒ ꯃꯍꯥꯛꯀꯤ ꯄꯨꯛꯆꯦꯞ ꯑꯗꯨꯗ ꯀꯔꯤꯒꯨꯝꯕ ꯎꯁꯥꯒꯤ ꯃꯆꯤꯜ ꯇꯨꯝꯕ ꯑꯃꯅ ꯂꯦꯡꯁꯤꯜꯂꯒ ꯎꯆꯥꯟ ꯄꯥꯝꯕꯤ ꯆꯥꯎꯔꯕ ꯑꯃꯒꯤ ꯃꯊꯛ ꯑꯗꯨꯗ ꯃꯁꯥꯗꯨꯗ ꯅꯞꯄꯒ ꯃꯁꯥꯗꯨ ꯆꯦꯞꯄ꯭ꯔꯩꯅꯅ ꯌꯥꯜꯂꯒ ꯂꯩꯔꯤꯕꯅꯤ꯫ ꯃꯗꯨ ꯄꯨꯝꯅꯃꯛꯇꯨ ꯎꯖꯕ ꯅꯠꯇꯦ꯫ ꯎꯆꯥꯟ ꯄꯥꯝꯕꯤꯒꯤ ꯃꯅꯥ ꯃꯁꯥ ꯃꯌꯥꯝ ꯑꯗꯨꯅ ꯈꯟꯖꯤꯟꯈꯤꯕꯅ ꯆꯣꯊꯦ ꯑꯗꯨ ꯎꯄꯥꯏ ꯂꯩꯖꯗꯦ, ꯂꯥꯛꯅ ꯂꯥꯛꯅ ꯀꯧꯔꯤ꯫ ꯉꯥꯏꯍꯥꯛꯇꯪꯗꯤ ꯃꯍꯥꯛ ꯃꯩ ꯊꯥꯔꯤꯕꯗꯨꯒꯤ ꯈꯔ ꯂꯥꯞꯇꯛꯅ ꯑꯋꯥꯡ ꯊꯪꯕ ꯎꯃꯪ ꯑꯁꯣꯡꯒꯤ ꯃꯊꯛ ꯑꯗꯣꯝꯗ ꯄꯥꯏꯔꯒ ꯂꯩꯔꯤꯕꯅꯤ꯫ ꯃꯇꯝ ꯑꯁꯤꯃꯛꯇꯗ ꯀꯥꯔꯣꯡ ꯑꯗꯨ ꯇꯞꯅ ꯇꯞꯅ ꯋꯥꯈꯜ ꯂꯥꯛꯂꯕ ꯃꯥꯜꯂꯤ꯫ ꯀꯟꯅ ꯀꯟꯅ ꯂꯣꯛ ꯈꯨꯔꯛꯂꯝꯃꯤ꯫ ꯃꯥꯒꯤ ꯆꯩꯅꯥꯈꯣꯜ ꯑꯗꯨ ꯐꯪꯕꯗꯒꯤ ꯑꯌꯣꯟ ꯑꯍꯦ ꯆꯦꯜꯂꯛꯂꯤ꯫ ꯅꯥꯍꯦꯕꯒꯤ ꯃꯈꯣꯜ ꯑꯃꯈꯛ ꯇꯥꯔꯛꯂꯝꯃꯤ꯫ ꯅꯣꯡꯃꯗꯣꯜ ꯑꯇꯤꯌꯥ ꯊꯛꯇ ꯄꯥꯏꯔꯒ ꯂꯩꯔꯝꯕ ꯆꯣꯊꯦ ꯑꯗꯨ ꯇꯥꯏꯕꯪ ꯃꯤꯑꯣꯏꯕ ꯑꯃꯒꯤ ꯃꯈꯣꯜ ꯇꯥꯕꯗ ꯃꯍꯥꯛ ꯑꯗꯨ ꯃꯈꯣꯜ ꯇꯥꯔꯤꯕ ꯑꯗꯣꯝꯗ ꯈꯣꯡꯒꯨꯜ ꯂꯤꯔꯛꯄꯗ ꯍꯧꯖꯤꯛꯇꯤ ꯊꯦꯡꯅꯔꯤ꯫ ꯀꯅꯥꯒꯨꯝꯕ ꯃꯤꯑꯣꯏ ꯑꯃ ꯃꯁꯥꯗ ꯃꯐꯤ ꯊꯣꯡꯗꯨꯅ ꯆꯥꯎꯔꯕ ꯎꯆꯥꯜ ꯄꯥꯝꯕꯤ ꯑꯃꯒꯤ ꯃꯊꯛꯇ ꯃꯁꯥ ꯃꯔꯦꯜ ꯑꯗꯨꯗ ꯃꯍꯥꯛꯀꯤ ꯃꯕꯨꯛ ꯄꯨꯛꯆꯦꯞ ꯑꯗꯨ ꯂꯦꯡꯁꯤꯜꯂꯒ ꯆꯦꯞꯄ꯭ꯔꯩꯅꯅ ꯌꯥꯜꯂꯒ ꯂꯩꯔꯤꯕꯗꯨ ꯃꯗꯨ ꯎꯕꯗ ꯆꯣꯊꯦ ꯑꯗꯨ ꯆꯤꯡꯅꯕꯒ ꯂꯣꯏꯅꯅ ꯆꯥꯎꯔꯕ ꯎꯆꯥꯜ ꯄꯥꯝꯕꯤ ꯑꯗꯨꯒꯤ ꯃꯇꯣꯜ ꯇꯝꯅ ꯀꯥꯈꯠꯂꯛꯂꯝꯃꯤ꯫ ꯁꯤꯡꯂꯥꯏ ꯑꯗꯨ ꯃꯥꯂꯦꯝ ꯂꯩꯃꯥꯏꯗ ꯊꯥꯔꯒ, "ꯏ, ꯃꯁꯤꯗꯤ ꯇꯥꯗ ꯀꯥꯔꯣꯡ ꯅꯠꯇꯕ꯭ꯔꯥ? ꯇꯥꯗ, ꯇꯥꯗ ꯀꯥꯔꯣꯡ, ꯇꯥꯗꯗꯤ ꯑꯣꯟꯊꯣꯛꯄ ꯃꯇꯧꯅꯤꯗ!" ꯃꯍꯥꯛꯀꯤ ꯈ꯭ꯋꯥꯡꯁꯦꯠ ꯑꯣꯏꯅ ꯁꯦꯠꯂꯛꯂꯤꯕ ꯈꯨꯗꯩ ꯃꯆꯥ ꯑꯗꯨ ꯂꯧꯊꯣꯛꯂꯒ ꯀꯥꯔꯣꯡꯒꯤ ꯃꯁꯥ ꯑꯗꯨꯗ ꯀꯨꯞꯁꯤꯜꯂꯝꯃꯤ꯫ ꯑꯗꯨꯒ ꯇꯞꯅ ꯎꯆꯥꯟ ꯄꯥꯝꯕꯤ ꯑꯗꯨꯒꯤ ꯃꯁꯥ ꯃꯔꯦꯜ ꯃꯆꯤꯜ ꯇꯨꯝꯂꯕꯗꯨꯅ ꯀꯥꯔꯣꯡꯒꯤ ꯄꯨꯛꯆꯦꯞ ꯑꯗꯨꯗ ꯌꯨꯔꯤꯕ ꯊꯤꯟꯖꯤꯜꯂꯤꯕꯗꯨ ꯂꯧꯊꯣꯛꯅꯕꯒꯤꯗꯃꯛꯇ ꯍꯣꯠꯅꯩ꯫ ꯀꯥꯔꯣꯡ ꯃꯃꯤꯠꯇꯤ ꯄꯥꯡꯕ ꯅꯠꯇꯦ꯫ "ꯑꯩ ꯆꯩꯅꯥ ꯑꯁꯤ ꯈꯥꯡꯕ ꯉꯝꯗꯦ꯫ ꯑꯩꯕꯨ ꯃꯆꯤ ꯑꯃꯨꯛꯇ ꯂꯦꯡꯕꯤꯒꯅꯨ꯫ ꯑꯩ ꯇꯨꯃꯤꯟꯅ ꯃꯐꯝ ꯑꯁꯤꯗ ꯌꯥꯜꯂꯒ ꯂꯩꯖꯒꯦ꯫ ꯑꯩ ꯌꯥꯝꯅ ꯋꯥꯔꯦ꯫ ꯑꯩ ꯌꯥꯝꯅ ꯋꯥꯔꯦ꯫" ꯆꯣꯊꯦꯅ, "ꯑꯦ, ꯇꯥꯗ, ꯅꯅꯥꯎ ꯆꯣꯊꯦꯅ ꯂꯥꯛꯆꯔꯤꯕꯁꯤ, ꯇꯥꯗꯅ ꯑꯌꯣ ꯆꯩꯅꯥ ꯈꯥꯡꯂꯤꯕꯁꯤ ꯐꯅꯕꯒꯤꯗꯃꯛ ꯅꯅꯥꯎꯅ ꯃꯇꯦꯡ ꯄꯥꯡꯖꯕꯅꯤ꯫ ꯇꯥꯗ ꯐꯔꯣ, ꯐꯥꯗꯅ ꯑꯁꯨꯝꯅ ꯑꯌꯣ ꯁꯦꯅ ꯈꯥꯡꯂꯒ ꯂꯩꯔꯒ ꯅꯅꯥꯎꯅ ꯀꯔꯝꯅ ꯌꯦꯡꯕ ꯉꯝꯖꯒꯗꯕꯅꯣ? ꯅꯅꯥꯎ ꯆꯣꯊꯦꯅꯤ ꯇꯥꯗ, ꯅꯅꯥꯎ ꯆꯣꯊꯦꯅꯤ꯫" ꯀꯥꯔꯣꯡ ꯑꯗꯣ ꯆꯣꯊꯦꯅ ꯉꯥꯡꯂꯤꯕꯗꯨꯒ ꯇꯥꯗꯦ꯫ ꯆꯩꯅꯥꯗꯨ ꯈꯥꯡꯅꯕ ꯍꯣꯠꯅꯕꯗ ꯃꯈ꯭ꯌꯥ ꯆꯤꯛꯄꯅꯤ, ꯃꯈꯨꯠ ꯃꯁꯥꯗꯨ ꯀꯨꯇꯨꯝ ꯇꯥꯁꯤꯟꯕꯅꯤ꯫ ꯆꯣꯊꯦꯅ ꯇꯞꯅ ꯇꯧꯔꯒ ꯅꯝꯐꯨ ꯁꯥꯐꯨꯗ ꯃꯍꯥꯛꯀꯤ ꯃꯕꯨꯛꯇ ꯌꯨꯔꯤꯕ ꯎꯆꯥꯟ ꯄꯥꯝꯕꯤ ꯑꯗꯨꯒꯤ ꯃꯁꯥꯗꯨꯗꯒꯤ ꯂꯧꯊꯣꯔꯛꯂꯤ꯫ ꯍꯦꯛ ꯂꯧꯊꯣꯛꯄꯒ ꯀꯥꯔꯣꯡ ꯑꯗꯨ ꯋꯥꯈꯜ ꯇꯥꯗꯅꯗꯃꯛ ꯂꯦꯛꯊꯈ꯭ꯔꯦ꯫ ꯃꯍꯥꯛ ꯎꯄꯥꯏ ꯑꯃ ꯇꯧꯔꯒ ꯃꯥꯂꯦꯝ ꯂꯩꯃꯥꯏ ꯇꯝꯅ ꯎꯆꯥꯟ ꯄꯥꯝꯕꯤ ꯃꯊꯛ ꯑꯗꯨꯗꯒꯤ ꯀꯥꯔꯣꯡ ꯑꯗꯨ ꯊꯥꯡꯗꯔꯛꯂꯝꯃꯤ꯫ ꯑꯗꯨꯒ ꯃꯍꯥꯛꯀꯤ ꯆꯤꯡꯂꯥꯏꯒꯤ ꯃꯅꯝ ꯑꯗꯨꯗ ꯇꯣꯡꯍꯜꯂꯒ ꯃꯍꯥꯛꯅ ꯀꯣꯜꯂꯒ ꯆꯤꯡꯂꯥꯏ ꯑꯗꯨ ꯍꯧꯖꯤꯛ ꯃꯥꯂꯦꯝ ꯂꯩꯃꯥꯏ ꯇꯝꯅ ꯄꯥꯏꯈꯠꯂꯛꯂꯝꯃꯤ꯫ ꯃꯈꯣꯏ ꯍꯦꯛ ꯄꯥꯏꯈꯠꯂꯛꯄ ꯆꯥꯎꯔꯕ ꯂꯝꯍꯨꯏ ꯑꯗꯨꯁꯨ ꯆꯤꯡꯂꯥꯏꯗꯒꯤ ꯃꯈꯣꯡ ꯑꯗꯨ ꯁꯦꯠꯂꯒꯦ ꯆꯥꯔꯒꯦ ꯍꯥꯏꯕꯒꯤ ꯃꯇꯥꯒꯨꯝꯅ ꯃꯥꯂꯦꯝ ꯂꯩꯃꯥꯏꯗꯒꯤ ꯆꯣꯡꯈꯠꯂꯛꯄꯅꯤ꯫ ꯀꯔꯝꯕ ꯇꯥꯟꯖꯥꯗꯕꯨ ꯃꯐꯝ ꯑꯁꯤꯗ ꯂꯤꯁꯤꯜꯂꯛꯂꯤꯕꯗꯨ ꯈꯪꯗꯦ꯫ ꯑꯗꯨꯕꯨ ꯆꯤꯡꯂꯥꯏ ꯑꯗꯨꯅ ꯋꯥꯡꯅ ꯊꯨꯅ ꯄꯥꯏꯈꯠꯈꯤꯕꯅ ꯂꯝꯍꯨꯏ ꯑꯗꯨꯅ ꯃꯍꯥꯛꯀꯤ ꯃꯈꯣꯡ ꯑꯗꯨ ꯂꯥꯛꯄ ꯉꯝꯍꯧꯗ꯭ꯔꯦ꯫ ꯑꯗꯨꯃꯛ ꯋꯥꯡꯅ ꯄꯥꯏꯈꯠꯂꯛꯂꯝꯃꯤ꯫ ꯅꯥꯀꯜ ꯑꯁꯣꯝꯗꯅ ꯀꯝꯗꯧꯔꯤ? ꯆꯣꯊꯦꯒꯤ ꯃꯌꯨꯝꯗꯅ ꯁꯤꯝꯂꯥ ꯑꯗꯨ ꯃꯌꯥꯝ ꯆꯪꯗꯅ ꯂꯥꯏꯀꯠꯅꯔꯤ꯫ ꯑꯃꯨꯛꯇ ꯑꯣꯏꯕ ꯀꯞꯄ ꯂꯥꯎꯕ ꯍꯦꯟꯃꯟꯈꯤꯕꯅ ꯃꯍꯥꯛ ꯑꯗꯨ ꯂꯦꯛꯊꯈ꯭ꯔꯕꯅꯤ꯫ ꯏ ꯏ ꯍꯥꯏꯗꯅ ꯑꯌꯣꯟ ꯑꯍꯦ ꯆꯠꯂꯒ ꯂꯩꯔꯤ꯫ ꯃꯆꯥꯅꯨꯄꯤꯁꯨ ꯃꯃꯥꯒꯤ ꯃꯑꯣꯡ ꯃꯇꯧ ꯑꯗꯨꯗ ꯃꯈꯣꯡ ꯑꯗꯨ ꯇꯤꯡꯊꯣꯛꯂꯒ ꯃꯃꯥꯒꯤ ꯃꯅꯥꯛꯇꯨꯗ ꯃꯃꯥꯒꯤ ꯃꯁꯥꯗꯨ ꯅꯣꯝ ꯅꯣꯝꯗꯨꯅ ꯀꯞꯄꯤ꯫ ꯑꯁꯨꯝ ꯊꯦꯝꯂꯒ ꯂꯩꯔꯤꯉꯩ ꯆꯩꯔꯛ ꯑꯁꯤꯗ ꯈꯨꯜ ꯑꯁꯤꯒꯤ ꯃꯤꯌꯥꯝꯁꯨ ꯃꯐꯝ ꯑꯁꯤꯗ ꯊꯣꯝꯖꯤꯜꯂꯛꯂꯝꯃꯤ꯫ ꯀꯔꯤ ꯇꯧꯕ ꯌꯥꯎꯔꯒꯦ ꯍꯥꯏꯗꯨꯅ ꯃꯔꯛ ꯑꯗꯨꯗ ꯄꯥꯏꯇꯦꯁꯨ ꯌꯥꯎꯔꯤ꯫ ꯏꯇꯩꯃ ꯁꯤꯝꯂꯥ ꯑꯁꯤꯗꯤ ꯀꯔꯤ ꯇꯧꯔꯤꯕ? ꯃꯌꯥꯝ, ꯃꯌꯥꯝ ꯀꯔꯝ ꯇꯧꯔꯤꯕꯅꯣ ꯃꯁꯤꯕꯨ? ꯀꯔꯤ ꯈꯨꯗꯣꯡꯊꯤꯕ ꯊꯧꯗꯣꯛꯀ ꯊꯣꯛꯂꯕꯅꯣ? ꯃꯌꯥꯝ ꯑꯗꯨ ꯃꯊꯪ ꯃꯊꯪ ꯄꯥꯎ ꯇꯝꯅꯔꯛꯂꯝꯃꯤ꯫ ꯀꯥꯔꯣꯡ ꯑꯗꯨ ꯈꯨꯗꯣꯡꯊꯤꯕ ꯊꯣꯛꯂꯤ, ꯆꯣꯊꯦꯅ ꯈꯣꯡꯒꯨꯜ ꯂꯤꯕ ꯆꯠꯈꯤꯕꯅꯤ ꯍꯥꯏꯗꯨꯅ ꯇꯥꯕꯗꯒꯤ ꯄꯥꯏꯇꯦ ꯑꯗꯨꯁꯨ ꯃꯍꯥꯛꯁꯨ ꯃꯤꯍꯨꯜ ꯊꯧ ꯁꯨꯔꯤ꯫ ꯇꯥꯗ ꯀꯥꯔꯣꯡ ꯑꯗꯨꯕꯨ, ꯑꯣ, ꯑꯣꯟꯊꯣꯛꯄꯅꯤꯗ꯫ ꯍꯦ ꯇꯥꯏꯕꯪ ꯁꯦꯝꯕꯤꯕ ꯃꯄꯨ, ꯇꯥꯗ ꯀꯥꯔꯣꯡ ꯑꯗꯣ ꯑꯁꯣꯏ ꯑꯉꯥꯝ ꯌꯥꯎꯍꯟꯕꯤꯗꯕ ꯑꯣꯏꯌꯨꯀꯣ꯫ ꯊꯣꯛꯄꯅꯤꯗꯀꯣ ꯇꯥꯗ ꯀꯥꯔꯣꯡ꯫ ꯅꯍꯥꯛꯅ ꯈꯨꯜ ꯑꯁꯤꯕꯨ ꯊꯥꯗꯣꯛꯂꯝꯂꯒ ꯆꯠꯈ꯭ꯔꯤꯕꯗꯨꯗꯤ ꯈꯨꯗꯣꯡꯊꯤꯕ ꯊꯤꯕ ꯆꯠꯄꯒ ꯆꯞ ꯃꯥꯟꯅꯔꯕ ꯑꯣꯏꯔꯦꯀꯣ ꯇꯥꯗ꯫ ꯑꯁꯨꯝꯅ ꯃꯈꯣꯏ ꯃꯌꯥꯝ ꯑꯗꯣ ꯆꯣꯊꯦꯕꯨ ꯍꯜꯂꯛꯄ ꯉꯥꯏꯔꯝꯃꯤ꯫ ꯀꯥꯔꯣꯡꯒꯤ ꯃꯄꯥꯎ ꯇꯥꯅꯕꯒꯤꯗꯃꯛꯇ ꯃꯇꯝꯗꯤ ꯑꯗꯨꯃꯛ ꯍꯧꯖꯤꯟꯈꯤ꯫ ꯄꯨꯡꯖꯥ ꯈꯔꯒꯤ ꯃꯇꯨꯡ ꯅꯨꯡꯁꯤꯠꯀꯤ ꯃꯃꯥꯡ ꯊꯥꯅ ꯆꯤꯡꯂꯥꯏ ꯑꯗꯨ ꯄꯥꯏꯔꯛꯄꯅ ꯍꯧꯖꯤꯛꯇꯤ ꯇꯝꯌꯥꯊꯦꯜ ꯈꯨꯜ ꯑꯁꯤ ꯌꯧꯔꯔꯦ꯫ ꯇꯝꯌꯥꯊꯦꯜ ꯈꯨꯜ ꯍꯦꯛ ꯌꯧꯕꯒ ꯆꯣꯊꯦꯒꯤ ꯁꯨꯃꯥꯡ ꯃꯇꯣꯜ ꯑꯗꯨ ꯆꯤꯡꯂꯥꯏ ꯑꯗꯨ ꯊꯥꯔꯒ ꯀꯥꯔꯣꯡ ꯑꯗꯨ ꯃꯍꯥꯛꯅ ꯊꯥꯡꯂꯒ ꯄꯨꯁꯤꯜꯂꯛꯂꯝꯃꯤ꯫ ꯃꯥꯡꯒꯣꯜꯒꯤ ꯐꯛ ꯑꯗꯨꯗ ꯀꯥꯔꯣꯡ ꯑꯗꯨ ꯍꯤꯞꯄꯜꯂꯤ꯫ ꯄꯟꯊꯕ ꯇꯧꯗꯦ, ꯃꯅꯥꯏ ꯃꯁꯜꯗ ꯃꯍꯥꯛꯅ ꯊꯧꯗꯥꯈ꯭ꯔꯦ꯫ "ꯅꯈꯣꯏ ꯀꯅꯥ ꯀꯅꯥ ꯂꯩ? ꯑꯁꯣꯛ ꯑꯅꯥ ꯐꯅꯕꯒꯤꯗꯃꯛꯇ ꯍꯤꯗꯥꯛ ꯂꯥꯡꯊꯛ ꯃꯅꯥ ꯃꯁꯤꯡꯅ ꯁꯦꯝꯕꯗꯨ ꯈꯨꯗꯛꯇ ꯁꯦꯝꯃꯛꯎ꯫ ꯍꯧꯖꯤꯛꯃꯛ ꯇꯥꯗ ꯀꯥꯔꯣꯡ ꯑꯁꯤ ꯐꯤꯕꯝ ꯌꯥꯝꯅ ꯁꯣꯛꯆꯤꯜꯂꯕꯅꯤ꯫ ꯃꯍꯥꯛꯀꯤ ꯃꯁꯥ ꯑꯁꯤꯗ ꯍꯤꯗꯥꯛ ꯑꯗꯨ ꯊꯣꯡꯒꯗꯕꯅꯤ꯫ ꯅꯈꯣꯏ ꯈꯔ ꯑꯃꯅ ꯏꯁꯤꯡ ꯑꯔꯨꯕ ꯇꯌꯤꯡ ꯇꯌꯤꯡꯕꯗꯨ ꯄꯨꯔꯛꯎ꯫ ꯄꯨꯔꯛꯎ, ꯆꯠꯂꯨ, ꯄꯟꯊꯕ ꯇꯧꯔꯒꯅꯨ꯫" ꯆꯣꯊꯦꯅ ꯍꯥꯏꯕꯒꯤ ꯃꯇꯨꯡ ꯏꯟꯅ ꯃꯅꯥꯏ ꯃꯁꯦꯜꯁꯤꯡ ꯑꯗꯨꯅ ꯍꯤꯗꯥꯛ ꯂꯥꯡꯊꯛ ꯏꯁꯤꯡ ꯑꯗꯨ ꯈꯨꯗꯛꯇ ꯂꯥꯡꯗꯨꯅ ꯀꯥꯔꯣꯡ ꯑꯗꯨ ꯋꯥꯈꯜ ꯇꯥꯅꯕꯒꯤꯗꯃꯛ ꯍꯣꯠꯅꯔꯤ꯫ ꯃꯍꯥꯛꯀꯤ ꯌꯦꯠ ꯊꯪꯕ ꯄꯨꯛꯁꯦꯞ ꯑꯗꯨꯗ ꯁꯣꯛꯂꯤꯕ ꯃꯈꯨꯜ ꯆꯥꯎꯅ ꯍꯣꯔꯒ ꯂꯩꯔꯤꯕꯗꯨ, ꯃꯗꯨꯗ ꯍꯤꯗꯥꯛ ꯑꯗꯨ ꯅꯞꯁꯤꯟꯈ꯭ꯔꯦ꯫ ꯑꯗꯨꯒ ꯂꯪꯖꯝꯒꯤ ꯐꯤꯅ ꯃꯕꯨꯛ ꯑꯗꯨ ꯀꯟꯅ ꯌꯦꯠꯁꯤꯟꯈꯤꯔꯝꯃꯤ꯫ ꯑꯁꯨꯝ ꯇꯧꯅ ꯀꯥꯔꯣꯡ ꯑꯗꯨ ꯏꯔꯦꯟꯖꯅ ꯄꯣꯊꯥꯍꯜꯂꯦ꯫ ꯈꯔ ꯈꯔꯗꯤ ꯋꯥꯈꯜ ꯇꯥꯔꯕꯅꯤ꯫ ꯏꯁꯤꯡ ꯑꯗꯨ ꯈꯔ ꯈꯖꯤꯛ ꯃꯌꯥ ꯑꯗꯨꯗ ꯄꯤꯊꯛꯂꯤ꯫ ꯃꯁꯥꯗꯨ ꯏꯁꯤꯡ ꯈꯧꯔꯥꯡꯕꯅꯗꯤ ꯂꯣꯏꯔꯕꯅꯤ꯫ ꯀꯥꯔꯣꯡ ꯏ ꯀꯌꯥ ꯑꯃꯁꯨ ꯃꯁꯥꯗꯒꯤ ꯆꯠꯈ꯭ꯔꯕꯅꯤ꯫ ꯄꯨꯛꯁꯦꯞ ꯑꯗꯨꯗ ꯎꯆꯥꯜ ꯄꯥꯝꯕꯤꯒꯤ ꯇꯨꯝꯂꯕ ꯃꯁꯥ ꯑꯗꯨꯅ ꯌꯨꯕꯗꯨꯗ ꯊꯤꯟꯖꯤꯟꯈꯤꯕꯗꯨꯗ ꯀꯔꯝꯕ ꯇꯥꯏꯕꯪ ꯃꯤꯑꯣꯏꯕꯅꯗꯤ ꯈꯥꯡꯗꯨꯅ ꯂꯩꯕ ꯉꯝꯒꯗꯕꯅꯣ? ꯃꯇꯝ ꯑꯁꯤꯃꯛꯇꯗ ꯃꯈꯣꯏ ꯈꯨꯜ ꯑꯁꯣꯝꯗ ꯆꯥꯎꯔꯕ ꯁꯣꯟꯕꯤꯅ ꯑꯣꯟꯈꯤꯕ ꯎꯔꯣꯛ ꯑꯗꯨ ꯌꯥꯡꯅ ꯌꯥꯡꯅ ꯈꯣꯡꯂꯒ ꯄꯥꯏꯔꯛꯂꯝꯃꯤ꯫ ꯎꯔꯣꯛ ꯑꯁꯤꯅ ꯀꯔꯤꯒꯨꯝꯕ ꯄꯥꯎꯆꯦꯜ ꯑꯃꯅꯤ ꯃꯈꯣꯏꯒꯤ ꯇꯝꯌꯥꯊꯦꯜ ꯈꯨꯜ ꯑꯁꯤꯗ ꯄꯤꯔꯔꯝꯃꯤ꯫ ꯃꯍꯥꯛꯀꯤ ꯃꯇꯨ ꯃꯃꯥꯜ ꯀꯌꯥ ꯑꯃꯁꯨ ꯈꯨꯂꯥꯛꯄ ꯆꯣꯊꯦꯒꯤ ꯁꯨꯃꯥꯡ ꯃꯇꯣꯜ ꯑꯗꯨꯗ ꯈꯤꯛꯊꯔꯝꯃꯤ꯫ ꯆꯣꯊꯦ ꯑꯗꯨ ꯅꯣꯡꯃꯗꯣꯜ ꯑꯇꯤꯌꯥꯊꯛꯇ ꯄꯥꯏꯔꯤꯕ ꯎꯔꯣꯛ ꯑꯗꯨꯗ ꯃꯨꯟꯅ ꯌꯦꯡꯂꯒ ꯀꯔꯤꯒꯨꯝꯕ ꯑꯃ ꯆꯤꯜꯗ ꯁꯣꯟꯖꯔꯤ꯫ "ꯍꯦ ꯆꯥꯎꯔꯕ ꯏꯇꯩꯃ ꯁꯣꯟꯕꯤꯅ ꯑꯣꯟꯈꯤꯕ ꯎꯔꯣꯛ ꯑꯣ, ꯅꯍꯥꯛꯅꯕꯨ ꯀꯔꯤ ꯑꯃꯨꯛ ꯇꯥꯛꯂꯔꯤꯕ ꯉꯁꯤꯒꯤ ꯅꯨꯃꯤꯠ ꯑꯁꯤꯗ ꯅꯇꯨ ꯅꯃꯥꯜ ꯈꯤꯛꯊꯗꯨꯅ ꯌꯥꯡꯅ ꯌꯥꯡꯅ ꯈꯣꯡꯕꯗꯤ? ꯑꯐꯕ ꯄꯥꯎꯕꯨ ꯊꯝꯕꯤꯔꯝꯃꯨ, ꯐꯠꯇꯕ ꯃꯈꯩꯗꯤ ꯄꯨꯔꯒ ꯆꯠꯄꯤꯈ꯭ꯔꯣ꯫" ꯑꯁꯨꯝꯅ ꯂꯩꯔꯤꯉꯩ ꯆꯔꯛꯁꯤꯗꯅꯤ ꯊꯥꯏꯃꯦ ꯑꯗꯣ ꯃꯀꯣꯛ ꯀꯣꯛꯆꯥꯎꯕꯤ ꯀꯥꯔꯒ ꯆꯣꯊꯦꯒꯤ ꯃꯅꯥꯛ ꯇꯝꯅ ꯆꯦꯜꯂꯛꯂꯝꯃꯤ ꯂꯥꯎ ꯈꯣꯡꯗꯨꯅ꯫ ꯇꯁꯦꯡꯅꯃꯛ ꯍꯥꯏꯔꯕꯗ ꯑꯁꯨꯛ ꯃꯤꯌꯥꯝ ꯑꯁꯤꯅ ꯀꯥꯔꯣꯡꯒꯤ ꯈꯟꯕꯗ ꯋꯥꯈꯜ ꯅꯨꯡꯉꯥꯏꯇꯅ ꯃꯊꯥ ꯁꯥꯟꯅꯔꯤꯉꯩ ꯃꯤꯀꯨꯞ ꯑꯁꯤꯗ ꯊꯥꯏꯃꯩ ꯑꯁꯤꯅ ꯑꯃꯨꯛ ꯆꯦꯟꯁꯤꯜꯂꯛꯄꯁꯤꯅ ꯃꯌꯥꯝ ꯑꯗꯣ ꯑꯃꯒ ꯑꯃꯒ ꯑꯃꯨꯛ ꯊꯥꯏꯃꯩꯗ ꯑꯃꯨꯛ ꯌꯦꯡ, ꯆꯣꯊꯦꯗ ꯑꯃꯨꯛ ꯌꯦꯡ ꯇꯧꯅꯔꯤ꯫ ꯀꯔꯤꯕꯨ ꯍꯥꯏꯔꯛꯀꯗꯧꯔꯤꯕꯅꯣ ꯍꯥꯏꯗꯅ ꯊꯥꯏꯃꯩꯗ ꯆꯦꯟꯁꯤꯜꯂꯛꯂꯒ ꯆꯣꯊꯦꯒꯤ ꯃꯈꯣꯡ ꯁꯣꯛꯂꯒ ꯈꯨꯔꯨꯝꯖꯩ꯫ ꯆꯣꯊꯦꯅ, "ꯏꯅꯦ, ꯏꯅꯦꯅ ꯇꯧꯕꯤꯔꯤꯕꯁꯤꯕꯨ ꯀꯔꯤꯅꯣ? ꯅꯆꯥꯒꯤ ꯈꯣꯡ ꯄꯥꯏꯕꯤꯒꯅꯨ ꯏꯅꯦ꯫ ꯍꯥꯏꯕꯤꯌꯨ, ꯏꯅꯦꯒꯤ ꯀꯔꯤ ꯃꯇꯦꯡ ꯄꯥꯡꯖꯧꯒꯦ? ꯀꯔꯤ ꯊꯣꯛꯂꯕꯒꯦꯅꯦ ꯏꯅꯦꯅ ꯀꯞꯄꯒ ꯆꯦꯟꯕꯤꯔꯛꯂꯤꯕꯁꯤꯕꯨ?" ꯊꯥꯏꯃꯩꯅ, "ꯏꯕꯨꯡꯉꯣ, ꯏꯆꯥꯅꯨꯄꯤ ꯃꯂꯤꯌꯥꯗꯣ ꯂꯥꯛꯅ ꯐꯥꯅꯕ ꯉꯝꯗꯦ꯫ ꯑꯩꯈꯣꯏꯒꯤ ꯈꯨꯜꯒꯤ ꯋꯥꯡꯃ ꯁꯣꯝꯗ ꯃꯀꯣꯛ ꯃꯔꯨ ꯏꯐꯥ ꯐꯥꯈꯩ꯫ ꯀꯔꯤꯅꯣ ꯃꯆꯤꯜꯗ ꯃꯊꯣꯡ ꯃꯔꯝ ꯈꯪꯗꯕ ꯋꯥꯍꯩ ꯀꯌꯥ ꯁꯣꯜꯂꯒ ꯆꯦꯟꯊꯣꯛꯈ꯭ꯔꯦ꯫ ꯏꯆꯥꯗꯨꯕꯨ ꯑꯃꯨꯛꯇ ꯀꯟꯕꯤꯌꯨ꯫ ꯀꯔꯤ ꯇꯧꯒꯗꯕꯅꯣ ꯈꯪꯗ꯭ꯔꯦ꯫ ꯏꯆꯥꯗꯨ ꯑꯃꯨꯛꯇ ꯀꯟꯕꯤꯌꯨ ꯏꯕꯨꯡꯉꯣ꯫" ꯃꯈꯣꯜ ꯁꯤꯔꯨꯝ ꯁꯤꯔꯨꯝ ꯇꯧꯔꯒ ꯆꯣꯊꯦꯒꯤ ꯃꯐꯝꯗ ꯍꯥꯏꯖꯩ꯫ ꯆꯣꯊꯦ ꯑꯗꯨꯁꯨ ꯇꯨꯃꯤꯟꯅ ꯂꯩ꯫ ꯃꯐꯝ ꯑꯗꯨꯗ ꯎꯪꯂꯒ ꯐꯝꯂꯒ ꯊꯥꯏꯃꯩꯅ, "ꯏꯕꯨꯡꯉꯣ, ꯅꯍꯥꯛꯅ ꯈꯜꯂꯤꯕꯁꯤꯕꯨ ꯀꯔꯤꯅꯣ? ꯑꯩꯒꯤ ꯃꯇꯦꯡ ꯄꯥꯡꯂꯔꯣꯏꯒꯦ ꯍꯥꯏꯕ꯭ꯔꯥ? ꯅꯍꯥꯛꯀꯤ ꯅꯅꯥꯏ ꯈꯔ ꯊꯥꯔꯒ ꯏꯆꯥꯅꯨꯄꯤꯗꯣ ꯑꯃꯨꯛꯇ ꯐꯍꯜꯂꯨꯁꯣ꯫ ꯑꯩꯅ ꯄꯥꯡꯒꯜ ꯑꯁꯤꯅ ꯐꯥꯕ ꯉꯝꯗ꯭ꯔꯦ꯫ ꯅꯍꯥꯛꯀꯤ ꯅꯅꯥꯏ ꯅꯁꯤꯜ ꯈꯔ ꯑꯩꯈꯣꯏꯒꯤ ꯌꯨꯝꯗ ꯏꯆꯥꯅꯨꯄꯤ ꯁꯪꯅꯕ ꯊꯝꯕꯗꯨꯁꯨ, ꯃꯈꯣꯏꯁꯤꯡ ꯑꯗꯨꯁꯨ ꯃꯁꯝ ꯑꯗꯨ ꯀꯣꯛꯅ ꯐꯣꯏꯗꯠꯂꯝꯂꯒ ꯋꯥꯈꯜ ꯇꯥꯗꯅ ꯂꯣꯏꯅꯃꯛ ꯂꯦꯞꯊꯔꯒ ꯂꯩꯍꯧꯔꯕꯅꯤ꯫ ꯏꯆꯥꯅꯨꯄꯤ ꯑꯗꯨꯅꯗꯤ ꯑꯩꯉꯣꯟꯗꯗꯤ ꯈꯨꯠ ꯊꯥꯗꯦ꯫ ꯃꯍꯥꯛꯅ ꯑꯩ ꯑꯁꯤꯕꯨ ꯏꯟꯊꯨꯔꯝꯂꯒ ꯈꯨꯜꯒꯤ ꯈꯨꯟꯖꯤꯜ ꯑꯗꯣꯝ ꯆꯦꯟꯊꯣꯛꯈꯤꯕꯅꯤ꯫ ꯏꯕꯨꯡꯉꯣ, ꯀꯔꯤ ꯇꯧꯒꯗꯕꯅꯣ?" ꯑꯁꯨꯝꯅ ꯍꯥꯏꯔ ꯍꯥꯏꯔꯒ ꯃꯌꯥꯡ ꯀꯪꯁꯤꯜꯂꯕ ꯊꯥꯏꯃꯤ ꯑꯗꯣ ꯁꯨꯃꯥꯡ ꯃꯇꯣꯜ ꯑꯗꯨꯗ ꯂꯦꯛꯊꯔꯒ ꯇꯥꯈ꯭ꯔꯦ꯫ ꯃꯈꯣꯏ ꯈꯔ ꯆꯪꯁꯤꯜꯂꯒ ꯑꯃꯨꯛ ꯊꯥꯏꯃꯤ ꯑꯗꯨꯕꯨ ꯂꯥꯏꯀꯠꯅꯔꯤ꯫ ꯁꯣꯊꯦꯗꯤ ꯋꯥ ꯀꯔꯤꯃꯠꯇ ꯉꯥꯡꯗꯦ꯫ ꯊꯥꯏꯃꯩꯒꯤ ꯃꯑꯣꯡ ꯃꯇꯧ ꯑꯁꯤꯗ ꯀꯔꯤꯕꯨ ꯍꯥꯏꯒꯗꯕꯅꯣ ꯍꯥꯏꯐꯝ ꯈꯪꯗꯦ꯫ ꯃꯍꯥꯛꯀꯤ ꯃꯅꯥꯀꯣꯡꯗꯁꯨ ꯇꯥꯔꯕꯅꯤ ꯊꯥꯏꯃꯩ ꯑꯁꯤꯅ ꯐꯠꯇꯕ ꯂꯥꯏꯋꯥ ꯀꯌꯥ ꯁꯤꯖꯤꯟꯅꯗꯨꯅ ꯃꯆꯥꯅꯨꯄꯤ ꯃꯂꯤꯌꯥ ꯑꯁꯤꯕꯨ ꯍꯥꯟꯅꯒꯨꯝꯅ ꯋꯥꯈꯜ ꯇꯥꯔꯛꯅꯕꯒꯤꯗꯃꯛꯇ ꯍꯣꯠꯅꯩ ꯍꯥꯏꯕꯗꯨ꯫ ꯃꯁꯤꯕꯨ ꯃꯍꯥꯛꯀꯤ ꯃꯅꯥꯀꯣꯡꯗ ꯇꯥꯈꯤꯕꯗꯒꯤ ꯊꯥꯏꯃꯩ ꯑꯁꯤ ꯃꯍꯥꯛꯅ ꯌꯥꯅꯤꯡꯗ ꯌꯥꯅꯤꯡꯗ ꯂꯩꯕꯅꯤ꯫ ꯑꯗꯨꯅ ꯃꯍꯥꯛ ꯃꯇꯦꯡ ꯑꯁꯤ ꯄꯥꯡꯗ꯭ꯔꯤꯕꯅꯤ꯫ ꯑꯃꯔꯣꯝꯗꯅ ꯃꯂꯤꯌꯥ ꯑꯗꯨ ꯃꯀꯣꯛ ꯃꯔꯨ ꯏꯐꯥ ꯐꯥꯈꯩ ꯇꯥꯃꯤꯌꯥꯊꯦꯜ ꯈꯨꯜ ꯑꯁꯤꯒꯤ ꯋꯥꯡꯃ ꯁꯣꯝꯗ ꯌꯥꯝꯅ ꯂꯥꯞꯅ ꯆꯦꯟꯊꯣꯔꯛꯂꯝꯃꯤ꯫ ꯃꯍꯥꯛꯅ ꯁꯨꯝ ꯆꯦꯟꯊꯣꯔꯛꯄꯗ ꯁꯥ ꯃꯔꯛ ꯉꯥ ꯃꯔꯛ ꯃꯌꯥꯝ ꯑꯗꯨꯁꯨ ꯇꯥꯃꯤꯌꯥꯊꯦꯜ ꯈꯨꯜ ꯑꯁꯤꯕꯨ ꯑꯆꯤꯠ ꯑꯀꯣꯝ ꯌꯦꯡꯗꯨꯅ ꯀꯣꯏꯁꯦꯟ ꯁꯦꯟꯅꯔꯒ ꯂꯩꯔꯤꯕꯅꯤ꯫ ꯇꯥꯏꯕꯪ ꯃꯤꯑꯣꯏꯕ ꯅꯨꯄꯤ ꯑꯃ ꯆꯦꯟꯊꯣꯔꯛꯄꯗꯨ ꯎꯕꯗ ꯃꯈꯣꯏ ꯃꯌꯥꯝꯗꯨ ꯌꯣꯝꯁꯤꯜꯂꯒ ꯃꯂꯤꯌꯥꯗꯨ ꯐꯥꯔꯒ ꯃꯐꯝ ꯑꯁꯤꯗꯒꯤ ꯌꯥꯝꯅ ꯊꯥꯞꯅ ꯎꯃꯪ ꯑꯁꯣꯝꯗ ꯄꯨꯔꯒ ꯆꯠꯈꯤꯔꯝꯃꯤ꯫ ꯈꯨꯗꯛ ꯑꯁꯤꯗ ꯃꯇꯝꯗꯤ ꯑꯗꯨꯝ ꯍꯧꯖꯤꯟꯈꯤ꯫ ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯇꯝ ꯑꯗꯨ ꯌꯧꯁꯤꯜꯂꯕ ꯀꯥꯟꯗ ꯀꯥꯔꯣꯡ ꯑꯗꯨ ꯍꯧꯖꯤꯛꯇꯤ ꯇꯥꯏꯕꯪ ꯋꯥꯈꯜ ꯃꯄꯨꯡ ꯐꯥꯅ ꯇꯥꯔꯤ꯫ ꯃꯤꯑꯣꯏ ꯀꯌꯥꯒ ꯑꯣꯟꯁꯤꯟꯅꯔꯒ ꯋꯥꯔꯤ ꯁꯥꯕꯁꯨ ꯉꯝꯃꯤ, ꯑꯗꯨꯕꯨ ꯃꯁꯥꯗꯨ ꯃꯁꯤ ꯂꯦꯡꯕꯗꯤ ꯉꯝꯗ꯭ꯔꯤ꯫ ꯑꯗꯨꯃꯛ ꯉꯁꯥꯏ ꯍꯤꯞꯈꯤꯕ ꯃꯐꯝ ꯑꯗꯨꯗ ꯎꯇꯨꯞ ꯇꯥꯕꯒꯨꯝ ꯇꯥꯔꯒ ꯂꯩꯔꯦ꯫ ꯃꯍꯥꯛꯅ ꯋꯥꯈꯜ ꯇꯥꯔꯛꯄꯗꯒꯤ ꯃꯃꯤꯠꯇ ꯃꯄꯤ ꯆꯗꯨꯝ ꯆꯗꯨꯝ ꯇꯥꯅ ꯀꯞꯆꯩ꯫ ꯃꯍꯥꯛꯀꯤ ꯍꯪꯇꯛꯇꯒꯤ ꯑꯀꯤ ꯇꯨꯖꯨꯡꯕꯒ ꯂꯣꯏꯅꯅ ꯌꯥꯝꯅ ꯆꯦꯛꯁꯤꯟꯅ ꯂꯩꯔꯝꯕ ꯈꯨꯜ ꯑꯗꯨꯁꯨ ꯍꯧꯖꯤꯛꯇꯤ ꯇꯥꯡꯒꯣꯏ ꯑꯣꯜꯂꯒ ꯂꯩꯍꯧꯔꯤ꯫ ꯃꯍꯥꯛꯀꯤ ꯃꯇꯝ ꯄꯨꯝꯕꯗ ꯃꯇꯦꯡ ꯄꯥꯡꯕꯤꯔꯛꯇꯨꯅ ꯂꯥꯛꯄ ꯑꯍꯜ ꯑꯗꯨꯁꯨ ꯑꯔꯣꯏꯕ ꯏꯍꯦꯞ ꯇꯥꯟꯈ꯭ꯔꯦ ꯈꯜꯂꯨꯕꯗ ꯃꯍꯥꯛꯇꯨ ꯀꯞꯆꯕ ꯅꯠꯇꯅ ꯎꯄꯥꯏ ꯂꯩꯖꯗꯦ꯫ ꯀꯥꯔꯣꯡꯅ ꯂꯤꯔꯛꯂꯤꯕ ꯋꯥꯔꯤꯁꯤꯡꯒꯨꯜ ꯑꯗꯨ ꯇꯥꯕꯗ ꯃꯐꯝ ꯑꯁꯤꯗ ꯂꯩꯕ ꯃꯤꯑꯣꯏ ꯄꯨꯝꯅꯃꯛꯁꯨ ꯃꯌꯥ ꯀꯥꯔꯒ ꯇꯥꯕꯅꯤ꯫ ꯃꯁꯥꯗ ꯑꯀꯤ ꯇꯨꯖꯨꯡꯕꯅ ꯂꯣꯏꯅꯔꯛꯏ꯫ ꯀꯥꯔꯣꯡꯅ, "ꯑꯩꯅ ꯀꯌꯥꯔꯛ ꯃꯇꯦꯡ ꯄꯥꯡꯖꯅꯕꯒꯤꯗꯃꯛꯇ ꯆꯥꯎꯔꯕ ꯎꯔꯣꯛ ꯑꯉꯧꯕꯁꯤꯗ ꯍꯥꯏꯖꯕꯅꯤ꯫ ꯑꯗꯨꯕꯨ ꯃꯍꯥꯛ ꯑꯩꯕꯨ ꯎꯔꯒ ꯆꯥꯏꯕꯤ ꯂꯣꯛꯀꯤ ꯂꯣꯛꯁꯤꯜ ꯑꯗꯨꯗꯒꯤ ꯁꯃꯥꯏ ꯂꯩꯔꯒ ꯆꯠꯈꯤꯕꯅꯤ꯫ ꯑꯩꯒꯤ ꯃꯇꯦꯡ ꯄꯥꯡꯈꯤꯗꯕꯅꯤ꯫ ꯃꯍꯥꯛꯅ ꯃꯇꯦꯡ ꯄꯥꯡꯂꯝꯂꯕꯗꯤ ꯉꯁꯤ ꯊꯣꯛꯂꯤꯕ ꯊꯧꯗꯣꯛ ꯑꯁꯤ ꯊꯣꯛꯂꯝꯂꯣꯏꯗꯕꯅꯤꯀꯣ꯫" ꯅꯤꯡꯉꯝꯗꯕꯅ ꯄꯦꯟꯗꯕꯅ ꯀꯥꯔꯣꯡ ꯑꯗꯣ ꯎꯔꯣꯛ ꯑꯉꯧꯕꯗꯨ ꯃꯍꯥꯛꯅ ꯆꯩ ꯊꯥꯡꯂꯤ, ꯀꯟꯅ ꯀꯟꯅ ꯆꯩꯔꯤ꯫ ꯃꯇꯝ ꯑꯁꯤꯃꯛꯇꯗ ꯇꯥꯃꯤꯌꯥꯊꯦꯜ ꯈꯨꯜ ꯑꯁꯤ ꯑꯉꯛꯄ ꯑꯃꯒ ꯂꯣꯏꯅꯅ ꯈꯥ ꯑꯋꯥꯡꯁꯤ ꯊꯛ ꯈꯥ ꯅꯤꯛꯇꯨꯅ ꯖ꯭ꯋꯥꯔ ꯍꯥꯕ ꯍꯧꯔꯛꯂꯝꯃꯤ꯫ ꯃꯌꯥꯝ ꯑꯗꯨ ꯂꯦꯞꯅꯔꯝꯕ ꯃꯌꯥꯝ ꯑꯗꯨ ꯂꯩꯃꯥꯏꯊꯛꯇ ꯉꯦꯛ ꯉꯦꯛ ꯂꯥꯎꯅ ꯐꯝꯊꯅꯔꯛꯂꯝꯃꯤ꯫ ꯃꯀꯣꯛ ꯑꯗꯨ ꯄꯥꯏꯔꯒ ꯖꯨꯍꯥꯔ ꯍꯥꯕꯁꯤ ꯐꯥꯅꯕꯒꯤꯗꯃꯛ ꯃꯆꯤꯜꯗ ꯁꯉꯥ ꯁꯉꯥ ꯁꯣꯜꯂꯒ ꯑꯗꯨꯃꯛ ꯂꯩ꯫ ꯃꯃꯩ ꯊꯪꯗꯗꯤ ꯃꯤꯀꯨꯞ ꯈꯔꯒꯤ ꯃꯇꯨꯡꯗ ꯖꯨꯍꯥꯔ ꯍꯥꯕꯗꯨ ꯆꯞ ꯂꯦꯞꯈ꯭ꯔꯦ꯫ ꯑꯁꯨꯝꯅ ꯖꯨꯍꯥꯔ ꯍꯥꯔꯛꯄ ꯆꯩꯔꯛ ꯑꯁꯤꯗꯅꯤ ꯅꯥꯀꯜ ꯑꯃꯔꯣꯝꯗꯅ ꯌꯨꯝ ꯈꯣꯡꯁꯥꯡꯕꯤꯗꯨ ꯄꯥꯎꯊꯥꯃꯩꯅ ꯀꯥꯐꯝ ꯊꯥꯛ ꯊꯥꯛꯇꯨ ꯃꯍꯥꯛꯅ ꯁꯦꯝꯂꯒ ꯂꯩꯔꯤꯉꯩ ꯆꯩꯔꯛꯁꯤꯗꯅꯤ ꯖꯨꯍꯥꯔꯅ ꯀꯟꯅ ꯍꯥꯔꯛꯄꯗꯨꯗ ꯌꯨꯝ ꯈꯣꯡꯁꯥꯡꯕꯤꯗꯨ ꯅꯣꯡꯆꯨꯞ ꯄꯥꯡ ꯃꯥꯏꯀꯩ ꯑꯁꯣꯝꯗ ꯍꯥꯏꯔꯒ ꯇꯨꯊꯈꯤꯔꯝꯃꯤ꯫ ꯃꯍꯥꯛ ꯑꯁꯤꯁꯨ ꯄ꯭ꯔꯣꯛ ꯄ꯭ꯔꯣꯛ ꯆꯥꯛꯏ꯫ ꯃꯍꯥꯛ ꯁꯤꯒꯗꯕ ꯁꯝꯅꯥꯗ ꯂꯤꯠꯄꯅꯤ ꯄꯥꯎꯊꯥꯃꯩ ꯑꯗꯨ꯫ ꯃꯈꯣꯡ ꯁꯥꯡꯅ ꯇꯤꯡꯊꯣꯛꯂꯒ ꯌꯨꯝ ꯈꯣꯡꯁꯥꯡꯕꯤ ꯇꯨꯈꯤꯕꯗꯨꯗ ꯄꯦꯟꯅ ꯀꯞꯆꯔꯒ ꯂꯩꯔꯤ ꯄꯥꯎꯊꯥꯃꯩ ꯑꯗꯨ꯫ ꯉꯁꯤꯒꯤ ꯅꯨꯃꯤꯠ ꯑꯁꯤꯗ ꯇꯥꯃꯤꯌꯥꯊꯦꯜ ꯈꯨꯜ ꯑꯁꯤ ꯑꯐꯕ ꯄꯥꯎ ꯑꯃꯠꯇꯗꯤ ꯇꯥꯗꯦ꯫ ꯆꯣꯟꯕꯤꯅ ꯑꯣꯟꯈꯤꯕ ꯎꯔꯣꯛ ꯑꯗꯨꯅ ꯀꯔꯤꯒꯨꯝꯕ ꯁꯈꯤꯅꯥ ꯑꯃꯗꯤ ꯀꯔꯤꯒꯨꯝꯕ ꯄꯥꯎꯆꯦꯜ ꯑꯃꯗꯤ ꯄꯤꯔꯝꯂꯦ ꯍꯥꯏꯕꯗꯨ ꯆꯣꯊꯦꯅꯁꯨ ꯈꯪꯂꯝꯃꯤ꯫ ꯃꯍꯥꯛ ꯄꯟꯊꯕ ꯇꯧꯗꯦ ꯏꯃꯨꯡ ꯑꯗꯣꯝꯗ ꯆꯪꯈ꯭ꯔꯦ꯫ ꯑꯗꯨꯒ ꯁꯅꯥ ꯃꯆꯨꯒ ꯂꯨꯄꯥ ꯃꯆꯨꯒꯅ ꯃꯔꯥꯡꯕ ꯈꯨꯗꯩ ꯑꯗꯨ ꯃꯁꯥꯗ ꯐꯤ ꯊꯣꯡꯂꯒ ꯂꯩꯈ꯭ꯔꯦ꯫ ꯀꯔꯤꯒꯨꯝꯕ ꯃꯤꯀꯨꯞ ꯑꯁꯤꯗ ꯁꯕꯥꯎ ꯂꯝꯕꯥꯎ ꯀꯜꯂꯛꯀꯗꯕ ꯃꯥꯜꯂꯤ, ꯐꯠꯇꯕ ꯄꯥꯎ ꯇꯥꯔꯛꯀꯗꯕ ꯃꯥꯜꯂꯤ ꯍꯥꯏꯗꯨꯅ ꯃꯍꯥꯛ ꯑꯗꯨ ꯁꯦꯝ ꯁꯥꯔꯒ ꯂꯩꯈ꯭ꯔꯕꯅꯤ ꯆꯣꯊꯦ ꯑꯗꯨ꯫ ꯈꯨꯟꯖꯥ ꯃꯤꯌꯥꯝ ꯑꯗꯨꯁꯨ ꯃꯍꯩ ꯃꯍꯩ ꯊꯥꯏꯃꯩꯗꯨꯁꯨ ꯋꯥꯈꯜ ꯇꯥꯅꯕ ꯂꯥꯛꯅꯔꯦ꯫ ꯑꯗꯨꯒ ꯃꯌꯥꯝ ꯆꯪꯗꯨꯅ ꯁꯤꯝꯂꯥ ꯑꯗꯨꯁꯨ ꯂꯥꯛꯅꯕꯗꯒꯤ ꯃꯃꯩ ꯊꯪꯗ ꯎꯆꯤꯜ ꯅꯥꯆꯤꯟꯅ ꯃꯍꯥꯛ ꯑꯗꯨꯁꯨ ꯇꯥꯏꯕꯪ ꯋꯥꯈꯜ ꯇꯥꯔꯛꯂꯝꯃꯤ꯫ ꯃꯄꯨꯔꯣꯏꯕꯒꯤ ꯁꯛꯇꯝ ꯎꯕꯗ ꯃꯍꯥꯛ ꯑꯗꯨ ꯅꯤꯅꯥ ꯈꯔ ꯇꯥꯖꯩ꯫ ꯅꯥꯀꯜ ꯑꯃꯔꯣꯝꯗꯅ ꯀꯝꯗꯧꯏ? ꯃꯂꯤꯌꯥꯗꯨ ꯃꯈꯣꯏ ꯁꯥ ꯃꯔꯛ ꯉꯥ ꯃꯔꯛ ꯃꯈꯣꯏ ꯅꯤꯄꯥꯜꯅ ꯐꯥꯔꯒ ꯄꯨꯈꯤꯕꯅꯤꯅ ꯎꯃꯪ ꯑꯗꯣꯝꯗ ꯄꯨꯁꯤꯜꯂꯛꯂꯝꯃꯤ꯫ ꯑꯗꯨꯒ ꯃꯂꯤꯌꯥꯗꯣ ꯃꯈꯣꯡ ꯃꯈꯨꯠ ꯑꯗꯨ ꯆꯦꯠꯅ ꯄꯨꯜꯂꯒ ꯂꯥꯡꯒꯅꯨ, ꯋꯥ ꯉꯥꯡꯒꯅꯨ ꯍꯥꯏꯕꯒꯤ ꯃꯇꯥꯡ ꯑꯃ ꯏꯪꯒꯤꯠ ꯇꯧꯏ꯫ ꯄꯟꯊꯕ ꯇꯧꯗꯨꯅ ꯃꯈꯣꯏ ꯅꯤꯄꯥꯜ ꯑꯗꯨ ꯄꯨꯂꯞꯅ ꯑꯃꯨꯛ ꯇꯥꯃꯤꯌꯥꯊꯦꯜ ꯈꯨꯜꯒꯤ ꯃꯥꯏꯀꯩ ꯄꯥꯡꯅ ꯑꯃꯨꯛ ꯆꯠꯈ꯭ꯔꯦ꯫ ꯇꯥꯃꯤꯌꯥꯊꯦꯜ ꯈꯨꯜ ꯑꯁꯤꯗ ꯉꯁꯤꯗꯤ ꯃꯈꯣꯏꯅ ꯀꯔꯤꯒꯨꯝꯕ ꯑꯔꯣꯠꯄ ꯂꯥꯂꯣꯡ ꯑꯃ ꯌꯥꯠꯂꯒ ꯂꯩꯔꯤꯕꯅꯤ꯫ ꯈꯨꯜ ꯑꯁꯤꯗ ꯈꯨꯗꯣꯡꯆꯥꯕ ꯑꯃ ꯂꯧꯔꯒꯗꯕꯒꯤ ꯃꯈꯣꯏꯅ ꯑꯁꯦꯡꯕ ꯇꯥꯟꯖꯥ ꯑꯗꯨ ꯉꯥꯏꯔꯒ ꯂꯩꯔꯤ꯫ ꯉꯁꯤꯗꯤ ꯃꯇꯥꯡ ꯃꯇꯝ ꯆꯞ ꯆꯥꯔꯦ ꯍꯥꯏꯗꯨꯅ ꯈꯜꯂꯕ ꯃꯥꯜꯂꯤ꯫ ꯌꯥꯝꯅ ꯍꯔꯥꯎ ꯃꯃꯣꯟ ꯅꯣꯛꯂꯒ ꯃꯈꯣꯏ ꯁꯥ ꯃꯔꯛ ꯉꯥ ꯃꯔꯛ ꯃꯈꯣꯏ ꯅꯤꯄꯥꯜ ꯑꯗꯨ ꯈꯨꯜ ꯑꯗꯨꯒꯤ ꯃꯥꯏꯀꯩ ꯇꯝꯅ ꯆꯠꯈꯤꯕꯅꯤ꯫ ꯇꯥꯃꯤꯌꯥꯊꯦꯜ ꯈꯨꯜꯗꯅ ꯆꯣꯊꯦ ꯑꯗꯣ ꯍꯪꯒꯠ ꯍꯟꯗ ꯃꯈꯣꯏꯒꯤ ꯁꯨꯃꯥꯡ ꯑꯗꯨꯗ ꯀꯣꯏꯆꯠ ꯆꯠꯇꯨꯅ ꯂꯩꯔꯤ꯫ ꯅꯣꯡꯃꯗꯨ ꯑꯇꯤꯌꯥ ꯊꯛꯇꯁꯨ ꯑꯃꯨꯛ ꯑꯃꯨꯛ ꯌꯦꯡꯈꯠꯂꯤ꯫ ꯃꯆꯤꯜꯗꯁꯨ ꯑꯁꯨꯝꯅ ꯁꯣꯜꯂꯤ, "ꯉꯁꯤꯒꯤ ꯅꯨꯃꯤꯠ ꯑꯁꯤꯗ ꯀꯔꯤꯕꯨ ꯊꯣꯛꯂꯒꯕ?" ꯈꯨꯜ ꯑꯁꯤꯒꯤ ꯑꯀꯣꯏꯕꯗꯅ ꯀ꯭ꯋꯥꯛ ꯂꯪꯖꯥ ꯀꯌꯥꯅ ꯂꯥꯛꯅ ꯂꯥꯛꯅ ꯈꯣꯡꯂꯤꯕ꯫ ꯑꯐ ꯅꯨꯡꯉꯥꯏꯒꯤ ꯄꯥꯎꯗꯤ ꯂꯥꯛꯀꯗꯕ ꯃꯥꯟꯗꯦ꯫ ꯈꯨꯟꯖꯥ ꯃꯤꯌꯥꯝ, ꯍꯧꯖꯤꯛꯇꯤ ꯃꯍꯩ ꯃꯍꯩꯁꯨ ꯋꯥꯈꯜ ꯇꯥꯔꯛꯂꯕꯅꯤꯅ ꯐꯔꯕꯅꯤꯅ ꯃꯌꯥꯝ ꯌꯨꯝ ꯌꯨꯝꯗ ꯍꯟꯕꯤꯔꯣ꯫ ꯌꯨꯝꯗꯒꯤ ꯃꯄꯥꯜ ꯊꯣꯛꯇꯅ ꯆꯦꯛꯁꯤꯟꯅ ꯂꯩꯕꯤꯔꯨ꯫ ꯍꯧꯖꯤꯛ ꯀꯔꯤꯒꯨꯝꯕ ꯊꯧꯗꯣꯛ ꯑꯃꯗꯤ ꯊꯣꯛꯂꯒꯗꯕ ꯃꯥꯜꯂꯤ꯫ ꯑꯩꯅ ꯁꯤꯡꯅꯖꯕ ꯃꯌꯥꯝ ꯍꯟꯕꯤꯔꯣ꯫ ꯑꯁꯨꯝ ꯇꯧꯅ ꯃꯌꯥꯝ ꯑꯗꯨꯁꯨ ꯃꯊꯪ ꯃꯊꯪ ꯑꯃꯗꯒꯤ ꯑꯅꯤ, ꯑꯅꯤꯗꯒꯤ ꯑꯍꯨꯝ ꯃꯌꯨꯝꯗ ꯂꯣꯏꯅꯃꯛ ꯍꯟꯅꯈ꯭ꯔꯦ꯫ ꯁꯣꯊꯤ ꯑꯃꯗꯤ ꯃꯍꯥꯛꯀꯤ ꯃꯅꯥꯏ ꯃꯁꯦꯜ ꯑꯃꯅꯤꯒ ꯁꯤꯝꯂꯥꯒꯤ ꯃꯇꯩ ꯃꯅꯥꯎꯒ ꯂꯩꯔꯤ꯫ ꯊꯥꯏꯃꯦ ꯑꯗꯨꯁꯨ ꯋꯥꯈꯜ ꯈꯔ ꯇꯥꯕꯗꯒꯤ ꯅꯨꯄꯤ ꯈꯔ ꯑꯃꯅ ꯆꯣꯊꯦꯒꯤ ꯃꯌꯨꯝꯁꯤꯗꯒꯤ ꯄꯨꯊꯣꯛꯈ꯭ꯔꯒ ꯃꯌꯨꯝ ꯃꯉꯨꯝ ꯑꯔꯥꯟꯌꯥꯏꯗ ꯊꯤꯟꯗꯨꯔꯨꯅꯕꯒꯤꯗꯃꯛꯇ ꯄꯨꯔꯒ ꯆꯠꯈ꯭ꯔꯦ꯫ ꯆꯣꯊꯦꯅ, "ꯇꯔꯨꯏ, ꯅꯪꯕꯨ ꯇꯥꯕ꯭ꯔꯥ?" ꯇꯔꯨꯏ ꯑꯗꯨ ꯍꯥꯊꯨ ꯍꯥꯊꯨ ꯊꯣꯔꯛꯂꯝꯃꯤ꯫ "ꯀꯔꯤ ꯍꯥꯏꯕꯒꯦ? ꯑꯩ ꯇꯥꯖꯩꯌꯦ꯫" "ꯃꯇꯨꯡ ꯏꯅꯦ ꯊꯥꯏꯃꯦ ꯑꯁꯤ ꯂꯥꯛꯂꯕꯗꯤ ꯃꯥꯒꯤ ꯃꯇꯦꯡ ꯀꯩꯗꯧꯅꯨꯡꯗ ꯄꯥꯡꯕ ꯌꯥꯔꯣꯏꯀꯣ꯫ ꯈꯨꯜ ꯑꯁꯤꯒꯤ ꯌꯥꯏꯐꯅꯕꯗ ꯁꯤꯜꯂꯝꯕ ꯃꯍꯥꯛꯅ ꯍꯟꯗꯛ ꯀꯔꯤꯒꯤꯅꯣ ꯐꯠꯇꯕ ꯂꯥꯏꯁꯣꯟ ꯇꯤꯁꯣꯟ ꯀꯌꯥ ꯁꯣꯜꯂꯒ ꯃꯆꯥꯅꯨꯄꯤ ꯑꯁꯤꯕꯨ ꯐꯅꯕꯒꯤꯗꯃꯛꯇ ꯍꯣꯠꯅꯔꯛꯂꯤꯕꯁꯤ ꯀꯔꯤꯒꯤꯅꯣ? ꯑꯩꯅ ꯅꯤꯡꯕꯨꯟꯕꯨ ꯉꯥꯡꯅꯔꯛꯄꯗꯒꯤ ꯇꯥꯔꯕꯅꯤ꯫ ꯃꯗꯨꯃꯛꯅ ꯃꯍꯥꯛꯀꯤ ꯃꯆꯥꯒꯤ ꯑꯩꯅ ꯃꯇꯦꯡ ꯀꯩꯗꯧꯅꯨꯡꯗ ꯄꯥꯡꯂꯣꯏ ꯍꯥꯏꯗꯅ ꯈꯟꯈ꯭ꯔꯕꯅꯤ꯫" ꯂꯩꯔꯤꯕ ꯃꯤꯌꯥꯝ ꯑꯗꯨꯁꯨ ꯇꯉꯛ ꯇꯉꯛ ꯆꯣꯊꯦꯗ ꯌꯦꯡꯉꯤ꯫ ꯆꯣꯊꯦꯅ ꯍꯥꯏꯔꯤꯕ ꯋꯥ ꯑꯁꯤ ꯇꯁꯦꯡꯅ ꯆꯨꯝꯂꯤꯕꯅꯤ꯫ ꯊꯥꯏꯃꯦ ꯑꯗꯨ ꯃꯆꯥꯅꯨꯄꯤ ꯑꯗꯨ ꯐꯅꯕꯒꯤꯗꯃꯛꯇ ꯃꯍꯥꯛꯅ ꯍꯟꯗꯛꯇꯤ ꯐꯠꯇꯕ ꯂꯥꯏꯁꯣꯟ ꯇꯤꯁꯣꯟ ꯀꯌꯥ ꯁꯤꯖꯤꯟꯅꯗꯨꯅ ꯃꯆꯥꯅꯨꯄꯤ ꯑꯁꯤꯕꯨ ꯂꯥꯏ ꯐꯠꯇꯕ ꯏꯜꯍꯟꯅꯕꯒꯤꯗꯃꯛꯇ ꯍꯣꯠꯅꯔꯤꯕꯅꯤ꯫ ꯑꯗꯨꯃꯛꯄꯨ ꯃꯆꯥꯅꯨꯄꯤ ꯑꯗꯨ ꯐꯥꯖꯤꯟ ꯄꯨꯟꯁꯤꯟꯕ ꯉꯝꯗꯕꯗꯒꯤ ꯃꯄꯥꯟ ꯂꯝꯗ ꯆꯦꯟꯊꯣꯛꯈꯤꯗꯨꯅ ꯍꯧꯖꯤꯛ ꯁꯥ ꯃꯔꯛ ꯃꯤ ꯃꯔꯛ ꯃꯈꯣꯏꯒꯤ ꯃꯈꯨꯕꯥꯡꯗ ꯇꯥꯈ꯭ꯔꯦ꯫ ꯃꯈꯣꯏ ꯀꯅꯥꯃꯠꯇꯅ ꯈꯪꯗꯦ ꯃꯂꯤꯌꯥꯗꯨ ꯐꯥꯈ꯭ꯔꯦ ꯍꯥꯏꯕꯗꯣ꯫ ꯑꯁꯨꯝꯅ ꯁꯨꯝ ꯋꯥꯔꯤ ꯁꯥꯟꯅꯔꯤꯉꯩ ꯃꯤꯀꯨꯞ ꯑꯁꯤꯗ ꯃꯈꯣꯏꯒꯤ ꯈꯨꯜ ꯑꯁꯣꯝꯗꯒꯤ ꯀꯔꯤꯅꯣ ꯃꯃꯥꯡꯒꯤ ꯃꯇꯝꯗ ꯑꯃꯨꯛꯇ ꯇꯥꯈꯤꯗ꯭ꯔꯤꯕ ꯈꯣꯟꯖꯦꯜ ꯑꯃꯈꯛ ꯀꯟꯅ ꯀꯟꯅ ꯊꯤꯜꯂꯛꯄꯒꯤ ꯃꯈꯣꯜ ꯑꯃꯈꯛ ꯇꯥꯔꯛꯂꯝꯃꯤ꯫ ꯄꯨꯡꯖꯥꯎ ꯊꯤꯜꯕꯒꯤ ꯃꯈꯣꯜꯒ ꯍꯥꯏꯐꯦꯠ ꯃꯥꯟꯅꯩ ꯇꯥꯔꯛꯂꯤꯕ ꯃꯈꯣꯜ ꯑꯗꯨ꯫ ꯀꯔꯤꯒꯨꯝꯕ ꯑꯄꯥꯛꯄ ꯄꯣꯠꯁꯛ ꯑꯃꯗ ꯑꯀꯟꯕ ꯄꯣꯠꯁꯛ ꯑꯃꯅ ꯀꯟꯅ ꯀꯟꯅ ꯊꯤꯟꯕꯗ ꯊꯣꯛꯂꯛꯄ ꯃꯈꯣꯜꯒꯨꯝꯕꯅꯤ ꯇꯥꯔꯤꯕ ꯃꯈꯣꯜ ꯑꯗꯨ꯫ ꯆꯣꯊꯦ ꯑꯗꯨ ꯃꯃꯤꯠ ꯃꯅꯥ ꯈꯪꯁꯤꯡ ꯁꯤꯡ ꯃꯁꯥꯗꯨ ꯃꯂꯪ ꯄꯥꯜꯂꯗꯨꯗ ꯄꯥꯏꯔꯒ ꯈꯨꯜꯒꯤ ꯈꯣꯟꯖꯦꯜ ꯑꯗꯣꯝꯗ ꯂꯥꯛꯑꯝꯃꯤ꯫ ꯃꯍꯥꯛꯅ ꯈꯣꯟꯖꯦꯜ ꯑꯗꯨ ꯌꯧꯔꯛꯄ ꯀꯥꯟꯗꯗꯤ ꯀꯅꯥꯁꯨ ꯑꯃꯨꯛ ꯂꯩꯔꯝꯗꯦ꯫ ꯑꯀꯣꯏꯕꯗꯨꯗ ꯀꯣꯏꯅ ꯀꯣꯏꯅ ꯌꯦꯡꯉꯤ꯫ ꯍꯧꯖꯤꯛꯀꯤ ꯃꯈꯣꯜꯗꯨꯕꯨ ꯑꯩꯈꯣꯏꯒꯤ ꯈꯣꯟꯖꯦꯜ ꯑꯁꯣꯝꯗꯒꯤ ꯅꯠꯇꯕ ꯖꯥꯠꯂꯥ? ꯑꯗꯨ ꯑꯣꯏꯕ ꯇꯥꯔꯕꯗꯤ ꯅꯠꯇ꯭ꯔꯕꯅꯤꯅ ꯑꯁ꯭ꯋꯥꯏ ꯐꯥꯎꯕ ꯑꯩ ꯆꯠꯂꯒ ꯌꯦꯡꯂꯨꯈꯤꯒꯦ꯫ ꯑꯥꯗ ꯃꯈꯣꯡ ꯃꯈꯨꯠ ꯏꯁꯥꯡ ꯁꯥꯡ ꯋꯥꯡꯊ꯭ꯔꯪ ꯋꯥꯡꯕ ꯃꯈꯣꯏ ꯑꯅꯤ ꯆꯦꯟꯈ꯭ꯔꯤꯕꯁꯤ ꯅꯥꯀꯜ ꯑꯁꯣꯝꯗ ꯑꯣꯏꯔꯝꯕ ꯇꯥꯏ꯫ ꯆꯣꯊꯦ ꯑꯗꯨ ꯃꯂꯪ ꯄꯥꯜꯂꯗꯨ ꯄꯥꯏꯔꯒ ꯆꯦꯟꯈ꯭ꯔꯤꯕ ꯃꯈꯣꯏ ꯑꯅꯤꯗꯨ ꯌꯥꯡꯅ ꯇꯥꯟꯅꯈꯤꯔꯝꯃꯤ꯫ ꯃꯈꯣꯏ ꯑꯅꯤꯗꯨꯁꯨ ꯃꯀ꯭ꯂꯥꯛꯀ ꯁꯥꯡꯕꯅꯤ꯫ ꯑꯃꯨꯛꯇ ꯑꯣꯏꯕ ꯂꯩꯖꯕꯤ ꯊꯥꯗꯅ ꯀꯟꯅ ꯆꯦꯜꯂꯤ꯫ ꯆꯣꯊꯦ ꯑꯁꯤꯕꯨ ꯃꯈꯣꯏꯅ ꯇꯣꯉꯥꯟꯕ ꯂꯝꯕꯤ ꯑꯃꯗ ꯂꯝꯖꯤꯡꯂꯒ ꯄꯨꯊꯣꯔꯛꯂꯤꯕꯅꯤ꯫ ꯆꯣꯊꯦꯅ ꯆꯠꯈ꯭ꯔꯤꯕ ꯃꯤꯀꯨꯞ ꯑꯁꯤꯗ ꯃꯈꯣꯏ ꯁꯥ ꯃꯔꯛ ꯉꯥ ꯃꯔꯛ ꯃꯈꯣꯏ ꯇꯔꯨꯛ ꯑꯗꯨ ꯆꯪꯁꯤꯜꯂꯒ ꯇꯃꯤꯌꯥꯊꯦꯜ ꯈꯨꯜ ꯑꯁꯤ ꯈꯥ ꯑꯋꯥꯡ ꯅꯩꯕ ꯍꯧꯈ꯭ꯔꯦ꯫ ꯃꯈꯣꯏꯅ ꯄꯥꯏꯇꯤ ꯑꯗꯨꯕꯨ ꯅꯝꯐꯨꯗ ꯐꯥꯈ꯭ꯔꯦ꯫ ꯑꯗꯨꯒ ꯀꯥꯔꯣꯡ ꯑꯗꯨꯗꯤ ꯃꯄꯥꯡꯒꯜꯗꯨ ꯌꯥꯎꯗ꯭ꯔꯕꯅꯤꯅ ꯃꯁꯤ ꯂꯦꯡꯕ ꯉꯝꯗ꯭ꯔꯕꯅꯤꯅ ꯎꯄꯥꯏ ꯂꯩꯖꯗꯦ꯫ ꯄꯥꯏꯇꯤꯗꯣ ꯃꯌꯨꯝ ꯑꯗꯨꯃꯛꯇꯗꯒꯤ ꯃꯈꯣꯏ ꯑꯍꯨꯝ ꯃꯔꯤ ꯆꯪꯂꯒ ꯅꯝꯐꯨꯗ ꯐꯥꯔꯤꯕꯗꯣ꯫ ꯑꯗꯨꯒ ꯃꯈꯣꯏꯁꯤꯡ ꯑꯗꯨꯅ ꯈꯨꯜ ꯑꯁꯤꯒꯤ ꯂꯝꯄꯥꯛ ꯑꯁꯣꯝꯗ ꯄꯥꯏꯇꯤꯗꯨ ꯐꯥꯔꯒ ꯄꯨꯁꯤꯟꯈ꯭ꯔꯦ꯫ ꯈꯨꯜ ꯑꯗꯨꯒꯤ ꯂꯩꯔꯛ ꯈꯨꯂꯛꯇ ꯈꯨꯟꯖꯥ ꯃꯤꯌꯥꯝꯅ ꯊꯣꯛ ꯊꯣꯛꯂꯒ ꯌꯦꯡꯉꯝꯕꯅꯤ꯫ ꯑꯗꯨꯕꯨ ꯁꯥ ꯃꯔꯛ ꯃꯤ ꯃꯔꯛ ꯃꯈꯣꯏ ꯃꯤꯌꯥꯝꯒꯤ ꯁꯛꯇꯝ ꯑꯗꯨ ꯎꯕꯗ ꯈꯨꯟꯖꯥ ꯃꯤꯌꯥꯝ ꯑꯗꯨꯁꯨ ꯑꯀꯤ ꯄꯥꯈꯠꯄꯒ ꯂꯣꯏꯅꯅ ꯂꯥꯎ ꯈꯣꯡꯗꯨꯅ ꯃꯌꯨꯝ ꯃꯑꯣꯡ ꯃꯔꯥꯟꯌꯥꯏꯗ ꯆꯪꯅꯈ꯭ꯔꯦ꯫ ꯇꯥꯔꯨꯏ ꯑꯗꯨꯅ ꯑꯁꯣꯝꯗ ꯍꯧꯖꯤꯛ ꯇꯧꯔꯛꯂꯤꯕ ꯃꯇꯧ ꯑꯁꯤꯗ ꯃꯄꯨꯔꯣꯏꯕꯅ ꯆꯠꯈꯤꯕꯗꯨꯅ ꯀꯗꯥꯏꯗꯅꯣ? ꯃꯄꯨꯔꯣꯏꯕꯗꯨ ꯂꯥꯛ ꯂꯥꯛꯇꯨꯅ ꯈꯥ ꯋꯥꯡꯉꯗ ꯃꯈꯨꯠ ꯑꯗꯨ ꯇꯥꯁꯤꯜꯂꯒ ꯀꯧꯔꯛꯏ꯫ ꯑꯗꯨꯕꯨ ꯃꯄꯨꯔꯣꯏꯕ ꯆꯣꯊꯤ ꯑꯗꯨꯗꯤ ꯐꯅ ꯌꯥꯝ ꯂꯥꯞꯅ ꯆꯠꯈ꯭ꯔꯕꯅꯤ꯫ ꯃꯍꯥꯛꯇꯤ ꯁꯥ ꯃꯔꯛ ꯃꯤ ꯃꯔꯛ ꯃꯈꯣꯏ ꯑꯅꯤꯗꯨ ꯐꯪꯂꯕꯗꯤ ꯉꯁꯤꯒꯤ ꯅꯨꯃꯤꯠ ꯑꯁꯤꯗ ꯍꯥꯠꯇꯣꯛꯂꯒꯦ ꯍꯥꯏꯅ ꯈꯜꯂꯒ ꯌꯥꯝꯅ ꯁꯥꯡꯅ ꯇꯥꯟꯅꯔꯤꯕꯅꯤ꯫ ꯐꯅ ꯌꯥꯝꯅ ꯁꯥꯡꯉꯤ, ꯃꯍꯥꯛꯅ ꯈꯪꯗꯕꯒꯤ ꯋꯥꯅꯤ ꯍꯧꯖꯤꯛ ꯂꯥꯛꯂꯤꯕꯁꯤ꯫ ꯆꯥꯏꯕꯤ ꯂꯣꯛꯀꯤ ꯂꯣꯛꯁꯤ ꯑꯗꯨ ꯌꯧꯁꯤꯜꯂꯛꯂꯝꯃꯤ꯫ ꯅꯥꯀꯜ ꯑꯃꯔꯣꯝꯗꯅ ꯃꯈꯣꯏ ꯇꯔꯨꯛ ꯑꯗꯨꯅ ꯅꯝꯐꯨ ꯁꯥꯐꯨꯗ ꯄꯥꯏꯇꯤ ꯑꯗꯨ ꯃꯅꯝ ꯄꯥꯏꯔꯒ ꯆꯤꯡꯁꯤꯜꯂꯒ ꯀꯥꯏꯂꯦꯡ ꯆꯦ ꯑꯗꯨ ꯁꯠꯅꯕꯒꯤꯗꯃꯛꯇ ꯃꯈꯣꯏ ꯃꯌꯥꯝꯅ ꯄꯥꯏꯇꯤ ꯑꯗꯨ ꯐꯨꯕ ꯆꯩꯕ ꯇꯧꯔꯝꯃꯤ꯫ ꯑꯗꯨ ꯄꯥꯏꯇꯤ ꯑꯗꯨ ꯃꯈꯣꯏꯅ ꯐꯅ ꯍꯥꯏꯔꯕꯁꯨ ꯁꯤꯔꯕꯁꯨ ꯁꯤꯔꯒꯦ, ꯀꯥꯏꯂꯦꯡ ꯆꯦ ꯑꯁꯤꯗꯗꯤ ꯃꯈꯨꯠ ꯑꯁꯤꯅ ꯁꯣꯛꯂꯔꯣꯏ, ꯁꯠꯄꯗꯤ ꯂꯥꯏꯔꯗꯅ ꯍꯥꯏꯅ ꯃꯍꯥꯛ ꯑꯗꯨ ꯃꯈ꯭ꯌꯥ ꯆꯤꯛꯑꯒ ꯈꯥꯡꯉꯤ꯫ ꯃꯈꯣꯏ ꯃꯌꯥꯝꯅ ꯐꯖꯅ ꯐꯨꯊꯔꯝꯃꯤ ꯄꯥꯏꯇꯤ ꯑꯗꯨ꯫ ꯃꯃꯩꯊꯪꯗꯤ ꯄꯥꯏꯇꯤ ꯃꯁꯥꯗꯣ ꯄꯗ꯭ꯔꯥꯛ ꯄꯗ꯭ꯔꯥꯛ ꯇꯥꯔꯦ꯫ ꯁꯣꯔ ꯐꯥꯎꯕ ꯏꯟꯊꯤ ꯅꯨꯡꯉꯥꯏꯅ ꯍꯣꯟꯕ ꯉꯝꯗ꯭ꯔꯦ꯫ ꯁꯥ ꯃꯔꯛ ꯃꯤ ꯃꯔꯛ ꯃꯈꯣꯏ ꯇꯔꯨꯛ ꯑꯗꯨꯒꯤ ꯃꯅꯨꯡ ꯃꯈꯣꯏ ꯑꯃꯅ ꯄꯥꯏꯇꯤꯒꯤ ꯃꯁꯥ ꯂꯦꯛꯊꯔꯕꯗꯨ ꯁꯣꯔꯣ ꯁꯣꯔꯣ ꯄꯥꯏꯔꯒ ꯆꯤꯡꯁꯤꯜꯂꯒ ꯀꯥꯏꯂꯦꯡ ꯆꯦ ꯑꯗꯨꯗ ꯄꯥꯏꯇꯤꯒꯤ ꯃꯈꯨꯠ ꯑꯗꯨ ꯁꯥ ꯃꯔꯛ ꯃꯤ ꯃꯔꯛ ꯑꯗꯨꯅ ꯄꯥꯏꯔꯒ ꯀꯥꯏꯂꯦꯡ ꯆꯦ ꯑꯗꯨ ꯁꯠꯇꯣꯛꯍꯟꯅꯕꯒꯤꯗꯃꯛꯇ ꯍꯣꯠꯅꯩ꯫ ꯑꯗꯨꯕꯨ ꯊꯪꯅꯕ ꯃꯤꯀꯨꯞꯇ ꯄꯥꯏꯇꯤꯒꯤ ꯃꯈꯨꯠ ꯄꯥꯏꯔꯒ ꯀꯥꯏꯂꯦꯡ ꯆꯦ ꯑꯗꯨꯗ ꯁꯠꯇꯣꯛꯍꯟꯅꯕꯒꯤꯗꯃꯛꯇ ꯍꯣꯠꯅꯔꯤꯕ ꯁꯥ ꯃꯔꯛ ꯃꯤ ꯃꯔꯛ ꯑꯃ ꯑꯗꯨ ꯅꯨꯡꯒꯤ ꯃꯤꯇꯝ ꯑꯣꯜꯂꯒ ꯃꯁꯤ ꯂꯦꯡꯕ ꯉꯝꯗꯅ ꯂꯩꯈ꯭ꯔꯦ꯫ ꯃꯗꯨ ꯎꯕꯗ ꯃꯈꯣꯏꯁꯤꯡ ꯑꯗꯨꯁꯨ ꯑꯀꯤ ꯄꯥꯈꯠꯄꯒ ꯂꯣꯏꯅꯅ ꯃꯐꯝ ꯑꯗꯨꯗꯒꯤ ꯈꯔ ꯅꯥꯊꯩꯔꯛꯂꯒ ꯂꯝꯄꯥꯛ ꯑꯗꯨꯒꯤ ꯑꯀꯣꯏꯕꯗ ꯀꯔꯤ ꯇꯧꯁꯤꯒꯦ ꯍꯥꯏꯗꯨꯅ ꯋꯥ ꯈꯟꯅꯔꯤ꯫ ꯄꯥꯏꯇꯦ, ꯀꯥꯔꯣꯡ, ꯆꯣꯊꯦ ꯃꯈꯣꯏ ꯑꯁꯤ ꯈꯛꯇꯗꯅꯤ ꯀꯥꯏꯂꯦꯡ ꯆꯦ ꯑꯁꯤꯕꯨ ꯁꯠꯄ ꯉꯝꯒꯗꯧꯔꯤꯕ ꯈꯨꯜ ꯑꯁꯤꯗ ꯍꯧꯖꯤꯛ ꯂꯩꯔꯤꯕꯁꯤ꯫ ꯑꯗꯨꯕꯨ ꯁꯥ ꯃꯔꯛ ꯃꯤ ꯃꯔꯛꯁꯤꯡ ꯑꯁꯤꯅꯁꯨ ꯈꯪꯏ, ꯃꯃꯥꯡꯒꯤ ꯃꯇꯝꯗ ꯈꯨꯂꯥꯛꯄ ꯑꯣꯏꯗꯨꯅ ꯂꯩꯔꯝꯕ ꯆꯣꯡꯄꯥ ꯃꯍꯥꯛꯃꯛꯅꯁꯨ ꯀꯥꯏꯂꯦꯡ ꯆꯦ ꯈꯨꯠꯂꯥꯏ ꯑꯁꯤ ꯁꯠꯄ ꯉꯝꯒꯅꯤ ꯍꯥꯏꯕꯗꯨ꯫ ꯃꯈꯣꯏꯁꯤꯡꯗꯨ ꯑꯃꯒ ꯑꯃꯒ ꯋꯥ ꯈꯟꯅꯔꯛꯂꯝꯃꯤ꯫ ꯍꯧꯖꯤꯛ ꯃꯈꯣꯏꯅ ꯄꯥꯝꯕꯩ ꯑꯃꯈꯛ ꯂꯩ, ꯃꯗꯨꯗꯤ ꯀꯥꯔꯣꯡ ꯑꯁꯤ ꯐꯥꯔꯒ ꯀꯥꯏꯂꯦꯡ ꯆꯦ ꯑꯁꯤ ꯁꯠꯍꯟꯕ, ꯃꯁꯤ ꯈꯛꯇ ꯉꯥꯏꯔꯕꯅꯤ꯫ ꯑꯗꯨꯕꯨ ꯑꯃꯔꯣꯝꯗ ꯀꯥꯔꯣꯡ ꯑꯗꯨꯗꯤ ꯁꯥ ꯃꯔꯛ ꯃꯤ ꯃꯔꯛ ꯃꯈꯣꯏꯁꯤꯡ ꯑꯁꯤꯅ ꯊꯤꯕ ꯐꯪꯗꯅꯕꯒꯤꯗꯃꯛꯇ ꯃꯐꯝ ꯆꯥꯕ ꯑꯃꯗ ꯂꯣꯠꯂꯒ ꯂꯩꯈ꯭ꯔꯕꯅꯤ꯫ ꯃꯈꯣꯏ ꯃꯤꯌꯥꯝꯅ ꯈꯨꯜ ꯑꯁꯤꯒꯤ ꯂꯩꯔꯛ ꯈꯨꯂꯛ ꯌꯨꯝꯁꯤꯡ ꯑꯁꯤ ꯆꯪ ꯆꯪꯗꯨꯅ ꯃꯩ ꯊꯥꯕ ꯌꯥꯎ, ꯊꯨꯒꯥꯏ ꯈꯣꯠꯈꯥꯏꯕ ꯌꯥꯎ, ꯑꯃꯨꯛꯇ ꯑꯣꯏꯕ ꯂꯥꯟ ꯁꯥꯈ꯭ꯔꯦ꯫ ꯁꯥ ꯃꯔꯛ ꯉꯥ ꯃꯔꯛꯁꯤꯡ ꯑꯁꯤꯅ ꯆꯣꯊꯦꯅ ꯂꯩꯇ꯭ꯔꯤꯉꯩꯁꯤꯗ ꯂꯣꯏꯅꯃꯛ ꯂꯣꯏꯁꯤꯜꯂꯒꯦ ꯍꯥꯏꯗꯨꯅ ꯃꯤꯑꯣꯏ ꯀꯌꯥ ꯑꯃꯁꯨ ꯐꯨꯕ ꯆꯩꯕ ꯇꯧꯗꯨꯅ ꯁꯨꯃꯥꯡ ꯊꯤꯂꯣꯡ ꯈꯪꯗꯅ ꯀꯣꯏꯆꯤꯡ ꯆꯤꯡꯏ꯫ ꯏ ꯅꯥꯏꯅ ꯄꯨꯡꯇꯥꯛ ꯇꯥꯛꯂ ꯇꯥꯃꯤꯌꯥꯊꯦꯜ ꯈꯨꯜ ꯑꯁꯤ ꯍꯟꯗꯛ ꯃꯔꯛꯇꯤ ꯑꯋꯥꯕꯒꯤ ꯄꯔꯦꯡ ꯁꯥꯅ ꯇꯥꯔꯒ ꯂꯩꯔꯕꯒꯨꯝꯕꯅꯤ꯫ ꯄꯥꯏꯇꯦꯜꯁꯨ ꯃꯉꯥꯏ ꯂꯝꯄꯥꯛ ꯑꯗꯨꯗ ꯄꯗ꯭ꯔꯥꯛ ꯄꯗ꯭ꯔꯥꯛ ꯇꯥꯔꯒ ꯂꯩꯔꯕꯅꯤ꯫ ꯍꯧꯖꯤꯛ ꯇꯥꯃꯤꯌꯥꯊꯦꯜ ꯈꯨꯜ ꯑꯁꯤꯕꯨ ꯀꯅꯥꯅ ꯂꯥꯛꯂꯒ ꯀꯟꯕꯤꯒꯗꯧꯔꯤꯕ? ꯃꯥꯏꯀꯩ ꯃꯥꯏꯀꯩ ꯈꯨꯗꯤꯡꯗꯒꯤ ꯅꯨꯄꯤ ꯀꯌꯥꯅ ꯎꯔꯥꯎ ꯊꯔꯥꯎꯗꯨꯅ ꯀꯞꯄꯒꯤ, ꯂꯥꯏꯅꯤꯡꯊꯧ ꯃꯍꯥꯛꯄꯨ ꯀꯧꯗꯨꯅ ꯀꯞꯄꯒꯤ ꯃꯈꯣꯜꯇꯅ ꯅꯤꯜꯂꯔꯤ꯫ ꯑꯗꯨꯕꯨ ꯈꯨꯜ ꯑꯁꯤꯒꯤ ꯂꯥꯏꯅꯤꯡꯊꯧ ꯑꯣꯏꯕ ꯃꯍꯥꯛꯁꯨ ꯀꯔꯝꯅ ꯍꯛꯊꯦꯡꯅꯅ ꯊꯣꯛꯂꯛꯂꯒ ꯃꯈꯣꯏꯁꯤꯡ ꯑꯁꯤꯒꯤ ꯁꯥꯃꯨ ꯃꯌꯨꯡ ꯌꯥꯔꯨꯒꯅꯤ? ꯃꯈ꯭ꯌꯥ ꯁꯤꯛꯂꯒ ꯈꯥꯡꯉꯤ꯫ ꯄꯨꯝꯅꯃꯛꯁꯦ ꯃꯥꯒꯤ ꯈꯨꯗꯩ ꯁꯤꯟꯅꯈꯤꯕ ꯆꯣꯊꯤ ꯑꯁꯤꯅ ꯋꯥꯈꯜ ꯊꯦꯜꯂꯨꯕꯗꯒꯤ ꯊꯣꯛꯄ ꯉꯥꯛꯇꯅꯤ ꯍꯥꯏꯗꯨꯅ ꯆꯣꯊꯤꯒꯤ ꯃꯐꯝꯗ ꯃꯍꯥꯛꯅ ꯌꯥꯝꯅ ꯁꯥꯎꯔꯝꯃꯤ꯫ ꯈꯨꯜ ꯀꯣꯜꯂꯤꯕ ꯂꯥꯏꯅꯤꯡꯊꯧ ꯑꯁꯤꯅ꯫ ꯑꯃꯔꯣꯝꯗꯅ ꯆꯣꯊꯤ ꯑꯗꯨ ꯆꯥꯏꯕꯤ ꯂꯣꯛꯀꯤ ꯂꯣꯛꯁꯤ ꯌꯧꯔꯛꯂꯕ ꯀꯥꯟꯗ ꯃꯐꯝ ꯈꯪꯅ ꯃꯍꯥꯛꯅ ꯇꯥꯟꯅꯔꯛꯂꯤꯕ ꯁꯥ ꯃꯔꯛ ꯃꯤ ꯃꯔꯛ ꯑꯅꯤ ꯑꯗꯨ ꯃꯥꯡꯈ꯭ꯔꯦ꯫ ꯃꯍꯥꯛ ꯃꯥꯏꯀꯩ ꯁꯤꯂꯥꯏ ꯈꯪꯗꯅ ꯀꯣꯏ ꯌꯦꯡꯉꯤ꯫ ꯊꯪꯅꯕ ꯃꯤꯀꯨꯞꯇ ꯃꯍꯥꯛ ꯋꯥꯈꯜ ꯑꯃ ꯈꯪꯂꯥꯛ ꯂꯥꯛꯏ꯫ "ꯑꯣ, ꯃꯈꯣꯏ ꯑꯅꯤꯅ ꯑꯩ ꯃꯐꯝ ꯑꯁꯤ ꯇꯝꯅ ꯄꯨꯔꯛꯂꯒ ꯑꯩꯈꯣꯏꯒꯤ ꯇꯝꯌꯥꯊꯦꯜ ꯈꯨꯜ ꯂꯦꯝꯍꯧꯔꯤꯕ ꯃꯈꯣꯏꯁꯤꯡ ꯑꯗꯨꯅ ꯑꯣꯠꯄꯅꯤꯕ꯫ ꯑꯩ ꯃꯁꯤꯒꯤ ꯋꯥꯈꯜ ꯉꯁꯥꯏ ꯃꯈꯩ ꯈꯜꯂꯨꯗ꯭ꯔꯤꯕꯁꯤ ꯀꯔꯤꯒꯤꯅꯣ?" ꯊꯪꯅꯕ ꯃꯤꯀꯨꯞꯇ ꯆꯣꯊꯤ ꯑꯗꯣ ꯁꯃꯥꯏ ꯂꯩꯔꯒ ꯃꯐꯝ ꯑꯗꯨ ꯊꯥꯗꯣꯛꯂꯝꯂꯒ ꯃꯈꯣꯏꯒꯤ ꯇꯝꯌꯥꯊꯦꯜ ꯈꯨꯜꯒꯤ ꯃꯥꯏꯀꯩ ꯄꯥꯡꯅ ꯅꯨꯡꯁꯤꯠꯀꯤ ꯃꯃꯥꯡ ꯊꯥꯅ ꯄꯥꯏꯔꯒ ꯂꯥꯛꯑꯝꯃꯤ꯫ ꯉꯥꯏꯍꯥꯛꯀꯤ ꯃꯇꯨꯡꯗ ꯇꯝꯌꯥꯊꯦꯜ ꯈꯨꯜ ꯑꯗꯨ ꯌꯧꯔꯦ꯫ ꯃꯍꯥꯛ ꯌꯧꯔꯛꯄ ꯀꯥꯜ ꯑꯁꯤꯗꯤ ꯁꯥ ꯃꯔꯛ ꯃꯤ ꯃꯔꯛ ꯃꯈꯣꯏ ꯇꯔꯨꯛ ꯑꯗꯨ ꯂꯩꯔꯝꯗꯦ꯫ ꯈꯨꯜ ꯑꯁꯤ ꯊꯥꯗꯣꯛꯂꯝꯂꯒ ꯃꯈꯣꯏ ꯊꯣꯛꯄ ꯆꯦꯟꯅꯈ꯭ꯔꯕꯅꯤ꯫ ꯎꯔꯦ ꯍꯧꯖꯤꯛꯇꯤ ꯃꯍꯥꯛꯅ ꯅꯣꯡ ꯑꯗꯨ ꯑꯇꯤꯌꯥꯊꯛ ꯑꯗꯨꯗ ꯄꯥꯏꯈꯠꯂꯒ ꯌꯦꯡꯕꯗ ꯌꯨꯝ ꯀꯌꯥ ꯃꯩꯅ ꯆꯥꯛꯂꯒ ꯁꯤꯗꯣꯛ ꯈꯣꯛꯈꯥꯏꯗꯨꯅ ꯂꯩꯔꯝꯂꯤꯕ, ꯇꯥꯏꯕꯪ ꯃꯤꯑꯣꯏ ꯀꯌꯥ ꯑꯃꯁꯨ ꯃꯁꯥꯃꯛꯀꯤ ꯁꯨꯃꯥꯡꯗ, ꯃꯁꯥꯃꯛꯀꯤ ꯊꯣꯡꯒꯥꯜꯗ ꯏ ꯅꯥꯏꯅ ꯄꯨꯡꯇꯩ ꯇꯩꯔꯒ ꯄꯨꯡꯆꯥꯏ ꯆꯥꯏꯔꯒ ꯁꯤꯔꯒ ꯂꯩꯔꯤꯕ ꯃꯌꯥꯝ ꯑꯗꯨ ꯎꯔꯤ꯫ ꯃꯍꯥꯛꯀꯤ ꯂꯣꯏꯅꯕꯤ ꯑꯣꯏꯔꯤꯕꯤ ꯇꯔꯨꯏ ꯑꯗꯨꯁꯨ ꯃꯈꯣꯡ ꯁꯥꯡꯅ ꯇꯤꯡꯊꯣꯛꯂꯒ ꯃꯁꯥ ꯃꯔꯨ ꯏꯐꯥ ꯐꯥ ꯃꯈꯩ ꯁꯨꯃꯥꯡ ꯃꯇꯣꯜ ꯑꯗꯨꯗ ꯇꯦꯡꯊꯥꯅ ꯑꯣꯏꯅ ꯀꯞꯄꯒ ꯂꯩꯔꯝꯂꯤꯕꯗꯨ ꯎꯔꯤ꯫ ꯑꯗꯨꯕꯨ ꯂꯥꯏꯕꯛ ꯊꯤꯕ ꯊꯧꯗꯣꯛ ꯑꯃꯗꯤ ꯉꯁꯤꯒꯤ ꯅꯨꯃꯤꯠ ꯑꯁꯤꯗ ꯇꯥꯏꯇꯤꯒꯤ ꯂꯣꯏꯅꯕꯤ ꯑꯣꯏꯔꯤꯕꯤ ꯃꯖꯥꯔꯨ ꯑꯗꯨ ꯃꯤꯍꯥꯠꯊꯤꯅ ꯍꯥꯠꯇꯣꯛꯄꯤꯔꯝꯂꯤ꯫ ꯁꯥ ꯃꯔꯛ ꯃꯤ ꯃꯔꯛ ꯃꯈꯣꯏꯁꯤꯡ ꯑꯗꯨꯅ ꯃꯊꯤꯕꯣꯡ ꯃꯔꯤꯜ ꯑꯗꯨ ꯂꯣꯏꯅꯃꯛ ꯀꯣꯊꯣꯛꯂꯒ ꯃꯕꯨꯛ ꯑꯗꯨ ꯏꯍꯣ ꯍꯣꯈꯩ ꯁꯨꯃꯥꯡ ꯑꯗꯨꯗ ꯃꯖꯥꯔꯨꯒꯤ ꯃꯊꯤꯕꯣꯡ ꯃꯔꯤꯜ ꯃꯌꯥꯝ ꯑꯗꯨꯅ ꯄꯨꯡꯆꯥꯏ ꯆꯥꯏ ꯃꯈꯩ ꯏꯈꯦ ꯉꯥꯛꯇ ꯉꯥꯏꯔꯒ ꯁꯤꯔꯒ ꯂꯩꯔꯝꯃꯤ꯫ ꯃꯗꯨ ꯄꯨꯝꯅꯃꯛ ꯎꯕꯗ ꯆꯣꯊꯤ ꯑꯗꯨ ꯃꯁꯥ ꯃꯊꯟꯇ ꯈꯨꯠꯇꯨꯝꯅ ꯁꯨꯖꯩ, "ꯀꯔꯤꯅꯣ ꯇꯧꯔꯤꯕꯁꯤꯕꯨ?" ꯍꯥꯏ ꯃꯍꯥꯛꯅ ꯊꯣꯛꯍꯟꯕ ꯉꯥꯛꯇꯅꯤ ꯍꯥꯏꯗꯨꯅ ꯃꯁꯥꯅ ꯃꯔꯥꯜ ꯁꯤꯖꯤꯟꯖꯔꯝꯃꯤ꯫ ꯅꯣꯡꯃꯗ ꯑꯇꯤꯌꯥ ꯊꯛ ꯑꯗꯨꯗ ꯄꯥꯏꯈꯠꯂꯒ ꯂꯩꯔꯤ꯫ ꯃꯍꯥꯛꯀꯤ ꯃꯃꯥꯡꯃꯛꯇꯗ ꯃꯉꯥꯜ ꯅꯥꯏꯅ ꯀꯔꯤꯒꯨꯝꯕ ꯄꯣꯠꯁꯛ ꯑꯃꯈꯛ ꯊꯣꯛꯂꯛꯏ꯫ ꯑꯗꯨꯒ ꯃꯤꯠꯅ ꯀꯨꯞꯄꯗ ꯈꯨꯜ ꯑꯁꯤꯕꯨ ꯀꯣꯜꯂꯤꯕ ꯂꯥꯏꯅꯤꯡꯊꯧ ꯑꯗꯨ ꯆꯣꯊꯤꯒꯤ ꯃꯃꯥꯡꯃꯛꯇꯗ ꯊꯣꯔꯛꯂꯤ꯫ ꯂꯥꯏꯅꯤꯡꯊꯧ ꯑꯗꯨ ꯃꯤꯑꯣꯏꯕꯒꯤ ꯁꯛꯇꯝ ꯂꯥꯡꯅ ꯊꯣꯛꯂꯛꯏ꯫ ꯃꯃꯥꯏ ꯃꯃꯤꯠ ꯑꯗꯨ ꯉꯥꯡꯁꯪ ꯉꯥꯡꯉꯤ꯫ ꯆꯣꯊꯤꯗ ꯃꯃꯤꯠ ꯈꯥꯅ ꯌꯦꯡꯉꯤ꯫ ꯑꯗꯨꯒ, "ꯍꯥꯏ, ꯈꯨꯜ ꯑꯁꯤꯕꯨ ꯀꯣꯜꯂꯤꯕ ꯆꯣꯊꯤ, ꯑꯩꯍꯥꯛꯅꯗꯤ ꯅꯍꯥꯛ ꯑꯁꯤꯕꯨ ꯃꯇꯤꯛ ꯆꯥꯔꯕ ꯈꯨꯂꯥꯛꯄ ꯑꯃꯅꯤ ꯍꯥꯏꯗꯨꯅ ꯀꯌꯥꯒꯤ ꯃꯇꯤꯛ ꯅꯍꯥꯛꯄꯨ ꯅꯨꯡꯁꯤꯖꯔꯨꯕ, ꯊꯥꯒꯠꯆꯔꯨꯕ꯫ ꯑꯗꯨꯕꯨ ꯈꯨꯜ ꯑꯁꯤꯕꯨ ꯁꯔꯥꯁꯅ ꯅꯍꯥꯛꯀꯤ ꯌꯦꯛꯅꯕ ꯑꯣꯏꯔꯤꯕꯁꯤꯅ ꯂꯥꯡꯒꯣꯏ ꯆꯟꯁꯤꯟꯅꯕꯒꯤ ꯈꯨꯗꯨꯝ ꯆꯟꯅꯕꯒꯤ ꯑꯣꯏꯔꯕ꯭ꯔꯥ? ꯉꯁꯤꯒꯤ ꯅꯨꯃꯤꯠꯇꯒꯤ ꯅꯪꯒꯤ ꯅꯐꯝꯗ ꯁꯤꯖꯤꯟꯅꯔꯤꯕ ꯑꯩꯒꯤ ꯁꯅꯥ ꯃꯆꯨꯒ ꯂꯨꯄꯥ ꯃꯆꯨꯒꯅ ꯃꯔꯥꯡꯕ ꯈꯨꯗꯩ ꯑꯁꯤ ꯑꯩꯅ ꯂꯧꯁꯤꯜꯂꯒꯅꯤ꯫" ꯑꯁꯨꯝ ꯆꯣꯊꯦꯒꯤ ꯃꯁꯥꯗ ꯐꯤ ꯊꯣꯡꯂꯨꯔꯤꯕ ꯈꯨꯗꯩ ꯑꯗꯨ ꯃꯤꯠꯅ ꯀꯨꯞꯄꯁꯤꯗ ꯂꯥꯏꯅꯤꯡꯊꯧ ꯃꯍꯥꯛꯅ ꯂꯧꯁꯤꯟꯈ꯭ꯔꯦ꯫ ꯆꯣꯊꯦ ꯑꯗꯨ ꯃꯂꯪ ꯄꯥꯟꯗꯨꯗꯒꯤ ꯃꯁꯥꯗꯨ ꯃꯐꯤ ꯊꯣꯡꯗꯕꯤ ꯃꯥꯂꯦꯝ ꯂꯩꯃꯥꯏ ꯇꯝꯅ ꯄꯥꯏꯊꯔꯛꯂꯝꯃꯤ꯫ ꯃꯈꯣꯏꯒꯤ ꯁꯨꯃꯥꯡ ꯃꯄꯥꯗꯨꯗ ꯄꯗ꯭ꯔꯥꯛ ꯂꯥꯎꯅ ꯇꯥꯔꯦ ꯆꯣꯊꯦ ꯑꯗꯣ꯫ ꯃꯁꯥ ꯃꯔꯨ ꯄꯣꯝꯕꯗꯣ ꯁꯔꯨ ꯁꯌꯥꯡꯗꯣ ꯄꯨꯡꯇꯦꯛꯇꯤ ꯃꯤꯀꯨꯞ ꯑꯁꯤꯃꯛꯇꯗ ꯃꯍꯥꯛꯀꯤ ꯂꯣꯏꯅꯕꯤ ꯑꯣꯏꯔꯤꯕꯤ ꯇꯥꯔꯨꯏ ꯑꯗꯨꯁꯨ ꯇꯦꯡꯊꯥꯟ ꯑꯣꯏꯅ ꯀꯞꯄꯒ ꯂꯩꯔꯝꯃꯤ꯫ ꯌꯨꯝ ꯑꯁꯤꯗ ꯀꯅꯥꯁꯨ ꯂꯩꯇꯦ꯫ ꯃꯅꯥꯏ ꯃꯆꯦꯜ ꯈꯔ ꯂꯩꯔꯝꯕꯗꯨꯁꯨ ꯂꯣꯏꯅ ꯇꯨꯝꯅ ꯍꯥꯠꯇꯣꯛꯂꯝꯃꯤ꯫ ꯑꯗꯨꯕꯨ ꯈꯨꯜ ꯑꯁꯤꯒꯤ ꯈꯨꯜꯂꯥꯛꯄ ꯑꯣꯏꯔꯤꯕ ꯆꯣꯊꯦꯒꯤ ꯅꯨꯄꯤ ꯑꯁꯤꯗꯗꯤ ꯁꯥ ꯃꯔꯛ ꯉꯥ ꯃꯔꯛ ꯑꯗꯨꯅ ꯃꯈꯨꯠ ꯊꯥꯔꯝꯗ꯭ꯔꯤ꯫ ꯑꯗꯨꯃꯛ ꯃꯍꯥꯛ ꯑꯗꯨꯗꯤ ꯀꯔꯤꯃꯠꯇ ꯁꯣꯛꯇꯈꯩ ꯂꯩꯔꯝꯃꯤ꯫ ꯃꯄꯨꯔꯣꯏꯕꯒꯤ ꯃꯑꯣꯡ ꯃꯇꯧ ꯑꯗꯨ ꯎꯕꯗ ꯃꯍꯥꯛꯅ ꯏꯜꯂꯤꯕ ꯐꯤ ꯑꯗꯨ ꯂꯧꯊꯣꯛꯆꯔꯒ ꯃꯄꯨꯔꯣꯏꯕꯒꯤ ꯐꯤ ꯊꯣꯡꯈ꯭ꯔꯕ ꯍꯛꯆꯥꯡ ꯑꯗꯨꯗ ꯀꯨꯞꯁꯤꯟꯖꯔꯝꯃꯤ꯫ ꯑꯗꯨꯒ ꯇꯦꯡꯊꯥꯟ ꯑꯣꯏꯅ ꯀꯞꯄꯤ꯫ ꯉꯁꯤꯗꯤ ꯇꯝꯌꯥꯊꯦꯜ ꯈꯨꯜ ꯑꯁꯤ ꯄꯨꯡ ꯇꯥꯛ ꯇꯥꯛꯏ, ꯄꯨꯡꯁꯤ ꯁꯤꯔꯦ ꯍꯥꯏꯗꯅ ꯃꯍꯥꯛꯀꯤꯁꯨ ꯈꯟꯖꯔꯝꯃꯤ꯫ ꯈꯨꯜ ꯀꯣꯜꯂꯤꯕ ꯂꯥꯏꯅꯤꯡꯊꯧ ꯑꯁꯤꯅꯁꯨ ꯑꯁꯥꯎ ꯈꯝꯃꯤ ꯃꯩ ꯍꯧꯈ꯭ꯔꯦ꯫ ꯆꯣꯊꯦ ꯑꯁꯤꯕꯨ ꯃꯍꯥꯛꯅ ꯑꯁꯨꯛꯀꯤ ꯃꯇꯤꯛ ꯌꯥꯈꯤꯔꯦ ꯉꯁꯤꯒꯤ ꯅꯨꯃꯤꯠ ꯑꯁꯤꯗꯗꯤ꯫ ꯅꯥꯀꯜ ꯑꯃꯔꯣꯝꯗꯅ ꯉꯁꯤ ꯇꯝꯌꯥꯊꯦꯜ ꯈꯨꯜꯒꯤ ꯅꯨꯃꯤꯗꯥꯡ ꯋꯥꯏꯔꯝꯒꯤ ꯃꯇꯝ ꯌꯧꯁꯤꯜꯂꯕ ꯀꯥꯟ ꯑꯁꯤ ꯇꯧꯔꯤꯕ ꯄꯨꯝꯅꯃꯛ ꯑꯁꯤ ꯁꯅꯥ ꯈꯨꯜ ꯑꯁꯤꯗ ꯂꯩꯔꯤꯕ ꯑꯃꯥꯏꯕ ꯇꯣꯂꯦꯟꯗꯤ ꯃꯍꯥꯛꯀꯤ ꯃꯃꯪꯗ ꯎꯔꯝꯃꯤ꯫ ꯃꯍꯥꯛꯁꯨ ꯅꯨꯡꯊꯤꯜ ꯅꯨꯃꯤꯗꯥꯡ ꯋꯥꯏꯔꯝꯒꯤ ꯃꯇꯝ ꯑꯗꯨꯗ ꯃꯁꯥꯁꯤ ꯋꯥꯏ ꯍꯥꯏꯗꯅ ꯉꯥꯏꯍꯥꯛ ꯄꯣꯊꯥꯔꯤꯉꯩ ꯃꯤꯀꯨꯞ ꯑꯁꯤꯗ ꯇꯝꯌꯥꯊꯦꯜ ꯈꯨꯜꯒꯤ ꯑꯋꯥꯕ ꯇꯥꯔꯕ ꯁꯛꯇꯝ ꯎꯔꯝꯃꯤ꯫ ꯃꯍꯥꯛꯀꯤ ꯃꯔꯨꯞꯂꯣꯏ ꯑꯣꯏꯔꯤꯕ ꯃꯇꯥꯎ ꯀꯥꯔꯣꯡ ꯑꯗꯨꯁꯨ ꯐꯤꯕꯝ ꯆꯥꯗꯅ ꯁꯣꯛꯏ꯫ ꯑꯗꯨꯒ ꯈꯨꯜ ꯑꯁꯤꯗ ꯂꯩꯔꯤꯕ ꯃꯤꯑꯣꯏ ꯄꯨꯝꯅꯃꯛ ꯑꯗꯨ ꯏꯇꯥꯛ ꯇꯥꯛ ꯏꯁꯤ ꯁꯤ ꯈꯨꯟꯇꯥꯛ ꯂꯥꯟꯁꯤꯕ ꯑꯣꯏꯅ ꯃꯍꯥꯛꯀꯤ ꯃꯃꯪ ꯑꯁꯤꯗ ꯎꯔꯝꯃꯤ꯫ ꯍꯨꯛ ꯂꯥꯎꯅ ꯍꯧꯒꯠꯂꯛꯏ ꯑꯃꯥꯏꯕ ꯇꯣꯂꯦꯟ ꯑꯗꯨ ꯃꯃꯥꯏ ꯃꯤꯄꯨꯝ ꯑꯗꯨ ꯍꯨꯃꯥꯡꯅ ꯄꯨꯡꯀꯥꯡ ꯀꯥꯡꯂꯤ꯫ ꯍꯤꯁ, ꯀꯔꯤꯅꯣ? ꯑꯩꯅ ꯍꯧꯖꯤꯛꯇ ꯎꯈꯤꯕꯗꯨꯕꯨ ꯀꯔꯤꯅꯣ? ꯑꯣ, ꯄꯨꯡ ꯃꯝꯁꯤꯜꯂꯝꯂꯦꯗꯅ꯫ ꯃꯈꯣꯏꯒꯤ ꯌꯦꯅꯈꯥ ꯑꯗꯣꯝꯗꯒꯤ ꯍꯔꯤ ꯅꯣꯡꯅꯥꯡ ꯀꯌꯥꯅ ꯈꯣꯡꯕꯒꯤ ꯃꯈꯣꯜꯁꯨ ꯇꯠꯇꯅ ꯇꯥꯔꯤ꯫ ꯂꯨꯁꯤ ꯑꯗꯨ ꯃꯍꯥꯛꯀꯤ ꯀꯥꯗ ꯆꯪꯉꯛꯑꯝꯃꯤ꯫ ꯑꯗꯨꯒ ꯂꯨꯁꯤꯅ, "ꯏꯕꯨꯡ, ꯏꯕꯨꯡꯕꯨ ꯀꯔꯤ ꯇꯧꯕꯤꯔꯕꯒꯦ? ꯑꯩ ꯏꯕꯨꯡ ꯑꯁꯤ ꯉꯁꯥꯏ ꯍꯧꯗꯣꯛꯆꯒꯦ ꯍꯥꯏꯗꯨꯅ ꯇꯧꯔꯝꯕꯅꯤ꯫ ꯑꯗꯨꯕꯨ ꯏꯕꯨꯡꯅ ꯅꯨꯡꯉꯥꯏꯅ ꯈꯣꯝꯂꯤꯟ ꯂꯨꯈꯨꯟ ꯇꯥꯜꯂꯒ ꯂꯩꯕꯗꯨꯗ ꯍꯧꯗꯣꯛꯆꯔꯕ꯫ ꯃꯃꯥꯡꯒꯤ ꯃꯇꯝꯗꯗꯤ ꯏꯕꯨꯡ ꯑꯁꯤ ꯅꯨꯡꯊꯤꯜ ꯇꯨꯝꯕꯒꯁꯤ ꯍꯩꯅꯖꯗꯕꯅꯤ꯫ ꯑꯗꯨꯕꯨ ꯉꯁꯤꯗꯤ ꯀꯔꯤ ꯅꯨꯃꯤꯠꯅꯣ? ꯅꯨꯡꯊꯤꯜ ꯅꯨꯃꯤꯗꯥꯡ ꯋꯥꯏꯔꯝꯒꯤ ꯃꯇꯝꯗꯨꯗꯒꯤ ꯇꯨꯝꯈꯤꯕꯗꯣ ꯍꯧꯖꯤꯛ ꯈꯛꯇꯗꯒ ꯃꯤꯀꯞ ꯊꯣꯔꯛꯂꯒ ꯂꯩꯔꯝꯃꯤ꯫ ꯑꯩꯗꯤ ꯅꯣꯛꯄꯨ ꯅꯣꯛꯆꯅꯤꯡꯉꯤꯗ꯫" ꯇꯣꯂꯦꯟꯅ, "ꯂꯨꯁꯤ, ꯅꯪꯕꯨ ꯉꯥꯏꯈꯣꯅꯦ꯫ ꯑꯩ ꯍꯧꯖꯤꯛ ꯉꯥꯏꯍꯥꯛ ꯇꯨꯝꯕꯗꯨꯗ ꯑꯉꯛꯄ ꯈꯣꯝꯂꯦꯟ ꯃꯪꯂꯥꯟꯆꯥ ꯑꯃ ꯃꯪꯂꯝꯃꯤꯗꯣ꯫ ꯑꯁ, ꯇꯨꯕꯨ ꯁꯨꯡꯏ꯫ ꯏꯁꯤꯡ ꯑꯏꯪꯕꯗꯨ ꯈꯨꯖꯥꯏꯗꯨ ꯄꯤꯛ ꯊꯟꯅ ꯀꯜꯂꯛꯎ꯫ ꯑꯩ ꯏꯁꯤꯡ ꯑꯗꯨ ꯈꯖꯤꯛꯇ ꯊꯛꯈꯤ꯫" ꯃꯆꯥꯅꯤꯄꯥ ꯂꯩꯉꯝ ꯑꯗꯨ ꯆꯪꯁꯤꯜꯂꯒ ꯃꯄꯥꯒꯤ ꯃꯅꯥꯛꯇ ꯐꯝꯃꯒ ꯃꯄꯥꯒꯤ ꯃꯥꯏꯊꯣꯡ ꯑꯗꯨ ꯌꯦꯡꯂꯒ ꯇꯨꯃꯤꯟꯅ ꯂꯩ꯫ ꯂꯨꯁꯤ ꯑꯗꯨ ꯏꯁꯤꯡ ꯑꯏꯪꯕꯗꯨ ꯀꯜꯂꯒ ꯃꯄꯨꯔꯣꯏꯕꯗ ꯄꯤ꯫ ꯏꯁꯤꯡ ꯑꯗꯨ ꯒꯨꯔꯨ ꯒꯨꯔꯨ ꯁꯤꯡꯂꯒ ꯇꯣꯂꯦꯟ ꯑꯗꯨ ꯊꯛꯏ꯫ ꯑꯗꯨꯒ ꯇꯣꯂꯦꯟꯅ, "ꯂꯨꯁꯤ, ꯑꯩꯅ ꯍꯧꯖꯤꯛ ꯃꯪꯈꯤꯕ ꯃꯪ ꯑꯗꯣ ꯅꯍꯥꯛꯀꯤ ꯅꯔꯝꯗꯝ ꯑꯣꯏꯔꯤꯕ, ꯅꯄꯥꯝ ꯂꯝꯗꯝ ꯑꯣꯏꯔꯤꯕ ꯇꯥꯃꯤꯌꯥꯊꯦꯜ ꯈꯨꯜ ꯑꯗꯨ ꯄꯨꯡꯇꯥꯛ ꯂꯥꯟꯁꯤꯔꯝꯃꯤ, ꯑꯋꯥ ꯑꯅꯥ ꯇꯥꯔꯝꯃꯤ ꯍꯥꯏꯗꯨꯅ ꯎꯏ꯫ ꯈꯨꯜ ꯑꯗꯨꯗ ꯂꯩꯔꯤꯕ ꯃꯤꯑꯣꯏ ꯄꯨꯝꯅꯃꯛ ꯑꯗꯨ ꯐꯖꯅ ꯁꯛꯇꯝ ꯑꯃꯠꯇ ꯎꯗ꯭ꯔꯦ꯫ ꯃꯁꯥ ꯄꯨꯝꯅꯃꯛ ꯏꯈꯦꯡ ꯉꯥꯛꯇꯅ ꯄꯨꯡꯇꯩ ꯇꯩ, ꯃꯁꯥ ꯃꯔꯨ ꯏꯐ ꯐꯥꯡꯂꯦ꯫ ꯑꯁꯤꯕꯒꯤ ꯍꯛꯆꯥꯡ ꯀꯌꯥꯁꯨ ꯎꯔꯝꯃꯤ꯫ ꯃꯁꯤ ꯈꯛꯇꯁꯨ ꯅꯠꯇꯅ ꯏꯇꯥꯎ ꯀꯥꯔꯣꯡ ꯑꯗꯨꯁꯨ ꯑꯋꯥꯕ ꯁꯛꯇꯝ ꯂꯥꯡꯗꯨꯅ ꯎꯔꯝꯃꯤ꯫ ꯀꯔꯤ ꯇꯧꯒꯗꯕꯅꯣ ꯈꯪꯗ꯭ꯔꯦꯗ ꯑꯩꯁꯦ꯫ ꯐꯔꯦ ꯑꯗꯨꯗꯤ, ꯑꯩꯁꯨ ꯄꯟꯊꯕ ꯇꯧꯗꯅ ꯇꯥꯃꯤꯌꯥꯊꯦꯜ ꯈꯨꯜꯗ ꯆꯠꯂꯒꯅꯤ꯫ ꯈꯨꯜ ꯑꯗꯨꯒꯤ ꯑꯋꯥ ꯑꯅꯥꯗꯣ ꯑꯩꯅ ꯁꯔꯨꯛ ꯌꯥꯔꯨꯗꯕ ꯌꯥꯗꯕꯅꯤ꯫ ꯑꯁꯨꯝꯅ ꯃꯍꯥꯛꯅ ꯍꯥꯏꯔꯤꯉꯩ ꯃꯇꯥꯡ ꯑꯁꯤꯗ ꯆꯞ ꯆꯥꯅ ꯊꯔꯤꯛ ꯊꯥ ꯑꯗꯨꯁꯨ ꯆꯪꯂꯛꯂꯝꯃꯤ꯫ ꯑꯗꯨꯒ ꯊꯔꯤꯛ ꯊꯥꯅ, "ꯏꯕꯨꯡꯉꯣ, ꯅꯪꯅ ꯍꯧꯖꯤꯛ ꯍꯥꯏꯔꯤꯕꯗꯨꯕꯨ ꯀꯔꯤ ꯍꯥꯏꯕ? ꯏꯃꯥꯁꯨ ꯇꯥꯔꯤꯕꯅꯤ꯫ ꯅꯪ ꯏꯃꯥ ꯑꯁꯤ ꯅꯨꯡꯁꯤꯗ꯭ꯔꯕ꯭ꯔꯥ? ꯅꯍꯥꯛꯅ ꯇꯥꯃꯤꯌꯥꯊꯦꯜ ꯈꯨꯜꯗ ꯍꯦꯛ ꯈꯣꯡꯁꯥꯟꯕ ꯃꯤꯀꯨꯞ ꯑꯗꯨꯗ ꯅꯃꯥ ꯑꯩꯒꯤ ꯑꯔꯣꯏꯕ ꯑꯣꯏꯒꯅꯤ ꯍꯥꯏꯗꯨꯅ ꯅꯃꯥ ꯑꯩꯅ ꯋꯥꯁꯛꯈꯤꯕꯗꯣ ꯅꯍꯥꯛ ꯀꯥꯎꯔꯤꯕ ꯀꯔꯤꯒꯤꯅꯣ? ꯑꯩꯒꯤ ꯑꯃꯠꯇ ꯉꯥꯏꯔꯕ ꯏꯆꯥ ꯅꯍꯥꯛꯀ ꯀꯥꯏꯅ ꯃꯩꯆꯥꯛꯇꯤ ꯑꯩ ꯈꯥꯡꯕ ꯉꯝꯂꯣꯏ꯫ ꯅꯍꯥꯛ ꯇꯥꯃꯤꯌꯥꯊꯦꯜ ꯈꯨꯜꯗ ꯆꯠꯄ ꯌꯥꯔꯣꯏꯀꯣ꯫ ꯅꯃꯥ ꯑꯩꯕꯨ ꯅꯨꯡꯁꯤꯔꯕꯗꯤ ꯅꯃꯥ ꯑꯩꯅ ꯍꯥꯏꯔꯤꯕꯁꯤ ꯏꯜꯂꯨ꯫" ꯑꯁꯨꯝꯅ ꯍꯥꯏꯔꯒ ꯊꯔꯤꯛ ꯊꯥꯗꯨ ꯃꯄꯤ ꯆꯗꯨꯝ ꯆꯗꯨꯝ ꯇꯥꯅ ꯑꯃꯨꯛ ꯊꯣꯛꯈ꯭ꯔꯦ꯫ ꯇꯁꯦꯡꯅ ꯍꯥꯏꯔꯕꯗ ꯇꯣꯂꯦꯟ ꯑꯁꯤ ꯇꯥꯃꯤꯌꯥꯊꯦꯜ ꯈꯨꯜꯗ ꯌꯥꯝꯅ ꯆꯠꯅꯤꯡꯕꯅꯤ, ꯑꯗꯨꯕꯨ ꯃꯃꯥꯡꯒꯤ ꯃꯇꯝꯗ ꯃꯍꯥꯛꯀꯤ ꯃꯃꯥ ꯑꯁꯤꯅ ꯊꯤꯡꯕꯗꯒꯤ ꯃꯍꯥꯛ ꯆꯠꯄ ꯉꯝꯗꯕꯅꯤ꯫ ꯇꯣꯂꯦꯟ ꯑꯗꯨ ꯃꯃꯥꯏ ꯑꯗꯨ ꯂꯨꯛꯊꯖꯔꯒ ꯂꯩ꯫ ꯂꯨꯁꯤ ꯑꯗꯨꯁꯨ ꯃꯄꯤ ꯇꯥꯅ ꯀꯞꯆꯔꯤ꯫ ꯃꯄꯨꯔꯣꯏꯕꯒꯤ ꯃꯑꯣꯡ ꯃꯇꯧ ꯑꯁꯤꯗ ꯃꯅꯦꯝꯕꯣꯛꯅꯒ ꯌꯥꯗꯕꯁꯤꯗ ꯇꯣꯂꯦꯟ, "ꯐꯔꯦ ꯂꯨꯁꯤ, ꯑꯩꯁꯨ ꯈꯟꯊꯧꯗꯕ ꯋꯥꯍꯩ ꯑꯁꯤꯅ ꯇꯥꯃꯤꯌꯥꯊꯦꯜ ꯈꯨꯜꯗ ꯆꯠꯂꯒꯦ ꯍꯥꯏꯗꯨꯅ ꯅꯤꯡꯂꯨꯔꯦ꯫ ꯑꯩꯒꯤ ꯏꯃꯥꯅ ꯌꯥꯗꯕꯅꯤ꯫ ꯑꯗꯨꯕꯨ ꯂꯨꯁꯤ, ꯅꯪ ꯏꯃꯥꯗꯗꯤ ꯍꯥꯏꯔꯨꯒꯅꯨ꯫ ꯏꯃꯥ ꯑꯁꯤꯅ ꯍꯥꯏꯕꯒꯤ ꯋꯥ ꯑꯁꯤ ꯑꯩꯅ ꯏꯟꯗꯕꯒꯤ ꯅꯠꯇꯦ꯫ ꯈꯨꯜ ꯑꯗꯨꯗ ꯂꯩꯔꯤꯕ ꯈꯨꯟꯖꯥ ꯄꯨꯝꯅꯃꯛꯇꯣ ꯑꯩꯅ ꯀꯜꯂꯨꯗꯕ ꯌꯥꯗꯕꯅꯤ꯫ ꯑꯩꯅ ꯆꯠꯂꯔꯣꯏꯒꯦ ꯍꯥꯏꯔꯕꯁꯨ ꯉꯝꯂꯣꯏ꯫ ꯇꯥꯃꯤꯌꯥꯊꯦꯜ ꯈꯨꯜ ꯑꯗꯨꯗ ꯆꯠꯂꯒ ꯅꯨꯡꯌꯥꯏꯗꯨ ꯏꯇꯥꯎ ꯀꯥꯔꯣꯡꯒꯤ ꯃꯐꯝꯗꯒꯤ ꯂꯧꯔꯨꯒꯗꯕꯅꯤ꯫ ꯃꯃꯥꯡꯒꯤ ꯃꯇꯝꯗ ꯅꯨꯡꯌꯥꯏꯗꯨ ꯏꯇꯥꯎ ꯀꯥꯔꯣꯡꯒꯤ ꯃꯈꯨꯠꯇ ꯂꯩꯈꯤꯕꯅꯤ꯫ ꯑꯩꯅꯁꯨ ꯏꯇꯥꯎ ꯀꯥꯔꯣꯡꯒꯤ ꯃꯐꯝꯗ ꯑꯗꯨꯃꯛ ꯂꯩꯖꯔꯁꯅꯨ ꯍꯥꯏꯗꯨꯅ ꯈꯟꯕꯅꯤ꯫ ꯃꯍꯥꯛꯅꯗꯤ ꯅꯨꯡꯌꯥꯏꯗꯨ ꯃꯇꯝ ꯄꯨꯝꯅꯃꯛꯇ ꯁꯤꯖꯤꯟꯅꯔꯣꯏ ꯍꯥꯏꯗꯨꯅ ꯃꯄꯨꯛꯅꯤꯡꯗ ꯆꯞ ꯌꯨꯡꯅ ꯈꯜꯂꯒ ꯂꯩꯔꯤꯕꯅꯤ꯫ ꯑꯩꯅ ꯃꯇꯥꯡ ꯃꯇꯝ ꯆꯥꯕꯗ ꯏꯇꯥꯎ ꯅꯍꯥꯛꯀꯤ ꯅꯐꯝꯗꯒꯤ ꯂꯧꯔꯒꯦ ꯍꯥꯏꯗꯨꯅ ꯍꯥꯏꯈꯤꯕ ꯑꯃ ꯂꯩ꯫ ꯐꯔꯦ, ꯍꯟꯗꯛ ꯑꯩꯅ ꯌꯥꯏꯇꯔꯦꯠ ꯃꯥꯡꯍꯟꯕꯒꯤ ꯈꯣꯡꯆꯠ ꯆꯠꯄꯁꯦ ꯇꯥꯃꯤꯌꯥꯊꯦꯜ ꯈꯨꯜ ꯑꯗꯨꯁꯨ ꯌꯧꯁꯤꯜꯂꯛꯂꯒꯗꯕꯅꯤ꯫ ꯑꯩꯅ ꯆꯠꯂꯔꯣꯏ ꯍꯥꯏꯕꯁꯨ ꯌꯥꯔꯔꯣꯏꯗꯕ, ꯑꯩꯒꯤ ꯋꯥꯁꯛ ꯉꯥꯛꯅꯕꯒꯤꯗꯃꯛꯇ ꯆꯠꯀꯗꯕꯅꯤ꯫ ꯃꯁꯤꯒꯤꯗꯃꯛ ꯅꯍꯥꯛ ꯅꯨꯡꯁꯥ ꯊꯤꯔꯨꯔꯒꯅꯨ꯫ ꯑꯩꯒꯤ ꯃꯪ ꯑꯗꯨ ꯃꯪꯅꯤꯗꯅ, ꯃꯀꯨ ꯃꯪ ꯍꯥꯏꯕꯗꯨ ꯑꯣꯏꯖꯈ꯭ꯔꯁꯅꯤ꯫ ꯑꯁꯦꯡꯕꯃꯛꯇꯤ ꯅꯠꯇꯦꯗꯅꯀꯣ ꯅꯪꯁꯨ꯫ ꯀꯔꯤꯒꯤ ꯑꯗꯨ ꯀꯞꯂꯤꯕꯅꯣ? ꯆꯠꯂꯣ, ꯆꯠꯂꯣ꯫ ꯅꯪꯁꯨ ꯅꯨꯃꯤꯗꯥꯡꯒꯤ ꯃꯇꯝ ꯑꯣꯏꯁꯤꯜꯂꯛꯂꯕꯅꯤꯅ ꯆꯥꯛ ꯑꯦꯟꯁꯥꯡ ꯑꯗꯨ ꯊꯣꯡꯅꯕ ꯇꯧꯔꯨ꯫ ꯄꯥꯕ ꯏꯃꯥꯁꯨ ꯉꯥꯏꯍꯥꯛ ꯂꯩꯔꯕꯗꯤ ꯆꯥꯛ ꯂꯥꯝꯂꯦ ꯍꯥꯏꯗꯨꯅ ꯋꯥꯀꯠꯂꯛꯂꯒꯅꯤ꯫" ꯃꯆꯥꯅꯤꯄꯥ ꯂꯥꯏꯉꯝꯕꯗꯨꯅ, "ꯄꯥꯕ, ꯀꯔꯤꯒꯤꯅꯣ ꯏꯃꯥꯒ ꯅꯈꯣꯏ ꯑꯅꯤ ꯅꯤꯡꯉꯥꯏ ꯁꯪꯗꯥꯟꯅꯔꯤꯕꯁꯤ? ꯏꯃꯥ, ꯀꯞꯄꯅꯨ, ꯇꯣꯛꯑꯣ꯫ ꯑꯩꯁꯨ ꯆꯥꯛ ꯌꯥꯝꯅ ꯂꯥꯝꯃꯤ ꯏꯃꯥ, ꯆꯥꯛ ꯊꯣꯡꯉꯨ ꯂꯥꯛꯑꯣ꯫" ꯃꯃꯥꯒꯤ ꯃꯈꯨꯠ ꯑꯗꯨ ꯄꯥꯏꯔꯒ ꯆꯥꯛꯈꯨꯝ ꯑꯗꯣꯝꯗ ꯂꯥꯏꯉꯝꯅ ꯆꯤꯡꯂꯒ ꯄꯨꯁꯤꯟꯈ꯭ꯔꯦ꯫ ꯑꯗꯨꯕꯨ ꯇꯣꯂꯦꯟ ꯃꯆꯤꯜꯗ ꯍꯥꯏꯖꯕꯒꯤ ꯋꯥꯅꯤ, ꯃꯍꯥꯛ ꯇꯁꯦꯡꯅꯃꯛ ꯇꯝꯌꯥꯊꯦꯜ ꯈꯨꯜ ꯑꯁꯤ ꯍꯧꯖꯤꯛ ꯈꯨꯗꯣꯡꯊꯤꯕ ꯑꯃꯗꯤ ꯊꯣꯛꯂꯝꯂꯒꯅꯤ ꯍꯥꯏꯕꯁꯤ ꯆꯞ ꯆꯥꯅ ꯈꯪꯂꯕꯅꯤ꯫ ꯅꯨꯃꯤꯗꯥꯡꯒꯤ ꯃꯇꯝꯕꯨꯗꯤ ꯑꯣꯏꯁꯤꯜꯂꯛꯂꯦ, ꯑꯗꯨꯕꯨ ꯑꯩ ꯋꯥꯈꯜ ꯑꯁꯤ ꯂꯩꯇꯥꯐꯝ ꯈꯪꯗꯦꯗ꯫ ꯊꯣꯡꯒꯥꯜ ꯐꯥꯎꯕ ꯁ꯭ꯋꯥꯏ ꯐꯥꯎꯕꯗ ꯊꯣꯛꯂꯨꯈꯤꯒꯦ꯫ ꯏꯁꯥꯁꯦ ꯍꯪꯆꯤꯠ ꯂꯥꯡꯂꯨꯈꯤꯒꯦ꯫ ꯈꯨꯜ ꯑꯁꯤꯒꯤ ꯍꯋꯥ ꯅꯨꯡꯁꯤꯠ ꯀꯔꯤ ꯀꯔꯤ ꯂꯩꯒꯦ ꯍꯥꯏꯕꯗꯨꯁꯨ ꯌꯦꯡꯊꯣꯔꯛꯈꯤ꯫ ꯃꯈꯨꯠꯇ ꯃꯩ ꯑꯆꯪꯕ ꯑꯃ ꯄꯥꯏ, ꯂꯥꯔꯇꯦꯟ ꯊꯧꯃꯩ ꯑꯃ ꯄꯥꯏ꯫ ꯃꯍꯥꯛ ꯑꯗꯨ ꯍꯧꯖꯤꯛꯀꯤ ꯃꯇꯝ ꯑꯁꯤꯗ ꯂꯥꯏ ꯐꯠꯇꯕ ꯀꯌꯥꯅ ꯃꯍꯥꯛꯁꯤ ꯌꯦꯡꯁꯤꯜꯂꯒ ꯂꯩꯕꯅꯤꯅ, ꯃꯈꯨꯠꯇ ꯃꯩ ꯌꯥꯎꯗ꯭ꯔꯕꯗꯤ ꯆꯠꯄꯁꯤ ꯈꯨꯗꯣꯡꯊꯤꯅꯤꯡꯉꯥꯏ ꯑꯣꯏ ꯍꯥꯏꯗꯅ ꯂꯥꯔꯇꯦꯟ ꯊꯧꯃꯩꯗꯨ ꯄꯥꯏꯔꯒ ꯃꯍꯥꯛ ꯊꯣꯡꯒꯥꯜ ꯑꯗꯨꯝ ꯊꯣꯔꯛꯂꯝꯃꯤ꯫ ꯃꯍꯥꯛꯀꯤ ꯂꯣꯏꯅꯕꯤ ꯑꯣꯏꯔꯤ ꯂꯨꯁꯤ ꯑꯃꯗꯤ ꯃꯃꯥ ꯊꯔꯤꯛꯊꯥꯗꯁꯨ ꯍꯥꯏꯔꯝꯂꯤ, "ꯅꯨꯃꯤꯗꯥꯡꯒꯤ ꯃꯇꯝ ꯑꯁꯤꯗ ꯑꯏꯪꯕ ꯅꯨꯡꯁꯤꯠ ꯀꯌꯥꯅ ꯍꯛꯆꯥꯡꯗ ꯌꯩꯁꯤꯜꯂꯛꯄꯁꯤꯗꯤ ꯑꯣꯟꯊꯣꯛꯅ ꯍꯪꯆꯤꯠ ꯂꯥꯡꯈ꯭ꯔꯦꯗꯀꯣ꯫ ꯃꯃꯥꯡꯒꯤ ꯃꯇꯝꯒꯨꯝꯅ ꯅꯠꯇ꯭ꯔꯦ ꯑꯩꯈꯣꯏꯒꯤ ꯁꯅꯥ ꯈꯨꯜ ꯑꯁꯤ꯫ ꯃꯝꯕꯨ ꯃꯝꯁꯤꯟꯈ꯭ꯔꯕꯗꯤ ꯈꯨꯟꯖꯥ ꯑꯃꯠꯇ ꯂꯩꯔꯛ ꯈꯨꯜꯂꯛꯇ ꯆꯠꯅꯕ ꯊꯕꯛ ꯏꯪꯈꯥꯡ ꯊꯣꯛꯅꯕ ꯑꯃꯠꯇ ꯎꯗ꯭ꯔꯦ ꯇꯧꯔꯤꯕꯁꯤ꯫ ꯑꯣꯟꯊꯣꯛꯄꯅꯤꯗꯀꯣ, ꯑꯩꯅ ꯃꯪꯈ꯭ꯔꯤꯕ ꯃꯪ ꯑꯗꯨꯒ꯫ ꯑꯩ ꯑꯁꯤ ꯈꯣꯡ ꯑꯁꯤ ꯇꯝꯌꯥꯊꯦꯜ ꯈꯨꯜꯒꯤ ꯃꯥꯏꯀꯩꯕꯨ ꯄꯥꯡꯅꯤꯡꯈ꯭ꯔꯦꯗꯀꯣ ꯑꯣꯟꯊꯣꯛꯅ꯫" ꯑꯁꯨꯝ ꯃꯍꯥꯛꯅ ꯃꯈꯣꯏꯒꯤ ꯊꯣꯡꯒꯥꯜ ꯑꯗꯨꯗ ꯂꯦꯞꯄꯒ ꯂꯩꯔꯤꯉꯩꯗ, ꯃꯈꯣꯏꯒꯤ ꯏꯕꯨꯙꯧ ꯄꯥꯈꯪꯕꯒꯤ ꯁꯪꯂꯦꯟ ꯏꯪꯈꯣꯜ ꯃꯇꯣꯜꯗ ꯂꯩꯔꯤꯕ ꯑꯗꯣꯝꯗꯒꯤ ꯀꯔꯤꯒꯨꯝꯕ ꯑꯃꯅ ꯈꯣꯡꯕꯒꯤ ꯃꯈꯣꯜꯒꯨꯝꯕ ꯑꯃ ꯃꯍꯥꯛꯀꯤ ꯃꯅꯥꯀꯣꯡ ꯑꯗꯨꯗ ꯇꯥꯔꯛꯂꯝꯃꯤ꯫ ꯇꯣꯂꯦꯟꯅ ꯃꯆꯤꯜꯗ ꯁꯣꯜꯂꯝꯕꯗꯨ ꯆꯞ ꯂꯦꯞꯄꯤ꯫ ꯃꯅꯥꯗꯨ ꯇꯥꯁꯤꯜꯂꯒ ꯏꯕꯨꯙꯧ ꯄꯥꯈꯪꯕꯒꯤ ꯁꯪꯂꯦꯟ ꯑꯗꯣꯝꯗꯒꯤ ꯈꯣꯡꯂꯛꯂꯤꯕꯗꯨ ꯀꯔꯤꯅꯣ ꯍꯥꯏꯗꯅ ꯇꯥꯏ꯫ ꯃꯆꯤꯜꯗꯁꯨ ꯑꯁꯨꯝꯅ ꯁꯣꯜꯂꯤ, "ꯍꯪꯉꯣꯏ ꯕꯣꯔꯥꯕꯤꯒꯤ ꯃꯈꯣꯜ ꯅꯠꯇꯕ꯭ꯔꯅꯦ ꯃꯁꯤꯕꯨ? ꯏꯕꯨꯙꯧ ꯃꯍꯥꯛꯀꯤ ꯁꯪꯂꯦꯟ ꯑꯁꯤꯗ ꯃꯍꯥꯛꯇꯤ ꯀꯩꯗꯧꯔꯤꯕ?" ꯄꯔꯞ ꯄꯔꯞ ꯃꯍꯥꯛꯅ ꯁꯪꯕꯜ ꯑꯗꯣ ꯂꯤꯠꯁꯤꯜꯂꯒ ꯆꯪꯂꯝꯃꯤ꯫ ꯆꯥꯎꯔꯕ ꯍꯪꯉꯣꯏ ꯕꯣꯔꯥꯕꯤ ꯑꯆꯧꯕ ꯑꯃꯈꯛ ꯏꯕꯨꯙꯧ ꯄꯥꯈꯪꯕꯒꯤ ꯁꯪꯂꯦꯟ ꯑꯗꯨꯒꯤ ꯃꯃꯥꯡꯃꯛꯇꯗ ꯈꯤꯜꯂꯒ ꯀ꯭ꯔꯣꯛ ꯀ꯭ꯔꯣꯛ ꯍꯥꯏꯗꯨꯅ ꯈꯣꯡꯂꯒ ꯂꯩꯔꯝꯂꯤꯕꯗꯨ ꯎꯏ꯫ "ꯍꯥꯏ ꯍꯪꯉꯣꯏ ꯀꯧꯕꯤ, ꯕꯣꯔꯥꯕꯤ ꯀꯣꯂꯣꯏꯅꯕꯤꯌꯣ, ꯅꯍꯥꯛꯅꯕꯨ ꯀꯔꯤꯅꯣ ꯉꯁꯤ ꯏꯕꯨꯙꯧ ꯃꯍꯥꯛꯀꯤ ꯁꯪꯂꯦꯟ ꯑꯁꯤꯒꯤ ꯃꯃꯥꯡꯗ ꯀ꯭ꯔꯨ ꯀ꯭ꯔꯨ ꯍꯥꯏꯗꯨꯅ ꯈꯣꯡꯂꯒ ꯂꯩꯔꯝꯂꯤꯕꯁꯤ? ꯂꯥꯎ, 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 ꯊꯣꯡꯒꯥꯜ ꯑꯁꯣꯝꯗ ꯅꯍꯥꯛ ꯑꯁꯦ ꯑꯩꯅ ꯊꯤꯟꯗꯣꯛꯄꯤꯔꯒꯦ꯫ ꯉꯁꯤꯗꯒꯤ ꯑꯃꯨꯛ ꯍꯟꯅ ꯏꯕꯨꯙꯧ ꯃꯍꯥꯛꯀꯤ ꯁꯪꯂꯦꯟ ꯑꯁꯤꯗ ꯅꯍꯥꯛ ꯆꯪꯂꯛꯀꯅꯨꯀꯣ꯫ ꯇꯧꯍꯩꯗꯦꯅꯦ ꯅꯪꯕꯨ꯫ ꯏꯕꯨꯙꯧ ꯃꯍꯥꯛ ꯈꯣꯏꯔꯥꯡ ꯈꯣꯏꯁꯥꯎꯅꯔꯝꯂꯒꯅꯤ꯫ ꯅꯈꯣꯜꯃꯛꯅ ꯕꯣ ꯕꯣ ꯂꯥꯎꯕꯅꯤ ꯈꯣꯡꯂꯒ ꯂꯩꯔꯤꯕꯁꯤꯕꯨ꯫" ꯃꯈꯨꯠ ꯅꯥꯝꯃ ꯑꯗꯨꯅ ꯍꯪꯉꯣꯏ ꯕꯣꯔꯥꯕꯤ ꯑꯆꯧꯕꯗꯣ ꯇꯞ ꯇꯞꯅ ꯀꯣꯟꯈꯠꯂꯒ ꯄꯨꯊꯣꯔꯛꯂꯝꯃꯤ꯫ ꯑꯗꯨꯒ ꯃꯈꯣꯏꯒꯤ ꯊꯣꯡꯒꯥꯜ ꯋꯥꯡꯃꯔꯣꯝꯗ ꯊꯥꯗꯣꯛꯈ꯭ꯔꯦ꯫ ꯃꯈꯣꯏꯒꯤ ꯍꯦꯛ ꯊꯣꯡꯒꯥꯜ ꯑꯗꯨꯗ ꯈꯣꯡꯕꯥꯜ ꯏꯔꯝ ꯃꯆꯥ ꯑꯃ ꯂꯩꯔꯤꯕꯗꯨꯗ ꯑꯗꯨꯃꯛ ꯆꯣꯡꯊꯈꯤꯔꯝꯃꯤ꯫ ꯇꯣꯂꯦꯟ ꯑꯗꯨ ꯉꯥꯏꯍꯥꯛꯇꯪꯗꯤ ꯑꯆꯠ ꯑꯋꯣꯡ ꯑꯗꯨꯃꯛ ꯌꯦꯡꯂꯒ ꯂꯩꯔꯤ꯫ ꯑꯗꯨꯕꯨ ꯇꯥꯏꯕꯪ ꯀꯅꯥꯁꯨ ꯊꯣꯔꯛꯄ ꯎꯔꯝꯗꯦ꯫ ꯉꯥꯏꯍꯥꯛꯇꯪ ꯃꯍꯥꯛ ꯑꯗꯨ ꯑꯁꯨꯝꯅ ꯂꯩꯔꯝꯂꯒ, "ꯏꯁꯥꯁꯦ ꯍꯧꯖꯤꯛ ꯈꯔꯗꯤ ꯌꯥꯡꯂꯦ, ꯋꯥꯈꯜ ꯑꯗꯨꯁꯨ ꯈꯔꯗꯤ ꯅꯤꯅꯥ ꯇꯥꯔꯦꯗ" ꯅꯨꯡꯁꯤꯠ ꯑꯏꯪꯕꯁꯤꯅ ꯌꯩꯕꯗ ꯆꯪꯂꯒꯦꯗ ꯌꯨꯝꯗ꯫ ꯏꯃꯥꯍꯣꯏꯁꯨ ꯅꯨꯡꯁꯥ ꯊꯤꯔꯝꯂꯒ ꯄꯔꯞ ꯄꯔꯞ ꯑꯃꯨꯛ ꯆꯪꯉꯛꯏ꯫ ꯑꯁꯨꯝꯅ ꯃꯍꯥꯛꯅ ꯆꯪꯉꯛꯄꯒꯅꯤ ꯃꯈꯣꯏꯒꯤ ꯁꯨꯃꯥꯡ ꯃꯇꯣꯜ ꯌꯧꯔꯛꯄꯒ ꯃꯈꯣꯏꯒꯤ ꯃꯈꯥ ꯊꯪꯕ ꯌꯦꯅꯈꯥ ꯁꯦꯟꯖꯦꯡꯒꯤ ꯀꯣꯟꯌꯥꯏ ꯂꯩꯔꯤꯕ ꯑꯗꯣꯝꯗ ꯀꯔꯤꯒꯨꯝꯕ ꯃꯃꯤ ꯁꯥꯃꯤ ꯑꯣꯏꯅ ꯃꯨꯁꯤꯟ ꯃꯨꯕ ꯑꯃ ꯃꯂꯪ ꯄꯥꯜꯂꯗꯨꯅ ꯄꯥꯏꯔꯒ ꯂꯩꯔꯤꯕꯗꯨ ꯇꯣꯂꯦꯟꯒꯤ ꯃꯃꯤꯠ ꯑꯗꯨꯗ ꯎꯔꯤ꯫ ꯇꯣꯂꯦꯟ ꯆꯞ ꯂꯦꯞꯄꯤ꯫ ꯃꯥꯒꯤ ꯂꯥꯔꯇꯦꯟ ꯊꯥꯎꯃꯩꯒꯤ ꯗꯣꯁꯤ ꯑꯗꯨ ꯈꯔ ꯃꯈꯩ ꯂꯩꯊꯔꯦ ꯃꯩꯔꯤ ꯑꯗꯨ꯫ ꯃꯈꯣꯏꯒꯤ ꯗꯥꯔꯤ ꯑꯗꯨꯗ ꯂꯥꯔꯇꯦꯟ ꯊꯥꯎꯃꯩꯗꯨ ꯊꯝꯂꯒ ꯄꯥꯛꯊꯔꯒ ꯆꯪꯂꯝꯃꯤ꯫ ꯁꯦꯟꯖꯦꯡꯒꯤ ꯀꯣꯟꯌꯥꯏ ꯑꯗꯨꯒꯤ ꯃꯅꯥꯛ ꯑꯗꯨꯗ ꯂꯩꯁꯤꯟꯈ꯭ꯔꯦ ꯃꯨꯁꯤꯟ ꯃꯨꯕ ꯃꯃꯤ ꯁꯥꯃꯤ ꯑꯣꯏꯅ ꯇꯧꯔꯝꯕꯗꯨ꯫ "ꯍꯩꯁ, ꯃꯁꯤꯗꯤ ꯀꯔꯤꯅꯣ? ꯑꯣꯟꯊꯣꯛꯅꯁꯨ ꯉꯛꯈ꯭ꯔꯦꯗꯀꯣ꯫ ꯃꯁꯤꯗꯤ ꯂꯥꯏ ꯐꯠꯇꯕ ꯂꯥꯏꯃꯨ ꯅꯠꯇꯕ꯭ꯔꯅꯤ?" ꯃꯥꯅꯤ꯫ ꯃꯁꯤꯒꯤ ꯂꯥꯏꯃꯨ ꯑꯁꯤ ꯃꯐꯝ ꯑꯁꯤꯗ ꯀꯔꯝꯅ ꯂꯥꯛꯂꯤꯕꯅꯣ? ꯃꯁꯛ ꯑꯗꯨ ꯎꯕꯗ ꯇꯣꯂꯦꯟꯅ ꯈꯪꯂꯕꯅꯤ꯫ ꯂꯥꯏ ꯐꯠꯇꯕ ꯂꯥꯏꯃꯨ ꯑꯁꯤ ꯃꯃꯥꯡꯒꯤ ꯃꯇꯝꯗ ꯃꯈꯣꯏꯒꯤ ꯏꯪꯈꯣꯜꯅꯨꯡ ꯑꯁꯤꯗ ꯂꯩꯕ ꯅꯠꯇꯦ꯫ ꯃꯈꯣꯏꯒꯤ ꯅꯨꯡꯁꯨꯞ ꯆꯤꯡꯁꯥꯡꯒꯤ ꯂꯣꯛꯆꯛ ꯑꯗꯣꯝꯗ ꯂꯩꯕ ꯂꯥꯏ ꯐꯠꯇꯕꯗꯨꯅꯤ ꯍꯥꯏꯕꯗꯨ ꯃꯍꯥꯛꯅ ꯈꯪꯂꯕꯅꯤ꯫ ꯑꯁ, ꯃꯁꯤꯗꯤ ꯈꯨꯗꯣꯡ ꯊꯤꯅꯤꯡꯉꯥꯏꯅꯤꯗꯅ꯫ ꯑꯩꯅ ꯌꯥꯏ ꯇꯔꯦꯠ ꯑꯁꯤꯕꯨ ꯃꯥꯡꯍꯟꯗ꯭ꯔꯤꯉꯩꯗ ꯈꯣꯌꯨꯝ ꯂꯥꯏ ꯑꯃꯠꯇꯒ ꯑꯣꯏꯔꯕꯁꯨ, ꯄꯥꯔꯤꯒ ꯑꯣꯏꯔꯕꯁꯨ ꯁꯥꯃꯨ ꯃꯌꯨꯡ ꯌꯥꯒꯅꯨ ꯍꯥꯏꯗꯨꯅ ꯍꯥꯏꯔꯤꯕꯁꯤꯒ ꯃꯁꯤꯕꯨ ꯀꯔꯝꯅ ꯇꯧꯔꯁꯤꯒꯦ ꯑꯩꯕꯨ? ꯑꯗꯨ ꯑꯣꯏꯕ ꯇꯥꯔꯕꯗꯤ ꯃꯍꯥꯛ ꯑꯁꯤ ꯑꯩꯅ ꯁꯦꯟꯖꯦꯡꯒꯤ ꯀꯣꯟꯌꯥꯏ ꯄꯨꯈ꯭ꯔꯕꯁꯨ ꯌꯨꯝ ꯏꯪꯈꯣꯜ ꯑꯁꯤꯒꯤ ꯑꯀꯣꯏꯕꯗ ꯑꯗꯨꯃꯛ ꯂꯩꯍꯧꯔꯒꯅꯤ꯫ ꯂꯥꯏꯕꯛ ꯆꯥꯡ ꯌꯦꯡꯂꯒꯦ꯫ ꯃꯍꯥꯛ ꯑꯁꯤ ꯑꯩꯅ ꯁꯥꯃꯨ ꯃꯌꯨꯡ ꯌꯥꯗꯕ ꯌꯥꯗꯕꯅꯤ꯫ ꯇꯣꯂꯦꯟ ꯑꯗꯣ ꯃꯁꯥꯗꯨ ꯁꯑꯣꯡ ꯐꯅ ꯁꯦꯟꯖꯦꯡꯒꯤ ꯀꯣꯟꯌꯥꯏ ꯃꯉꯥꯜ ꯅꯥꯏꯅ ꯂꯪꯂꯤꯕꯗꯨꯒꯤ ꯃꯅꯥꯛꯇ ꯆꯪꯁꯤꯜꯂꯛꯂꯝꯃꯤ꯫ ꯃꯍꯥꯛꯅ ꯍꯦꯛ ꯆꯪꯁꯤꯜꯂꯛꯄꯒ ꯃꯨꯁꯤꯟ ꯃꯨꯔꯕ ꯂꯥꯏꯃꯨ ꯑꯗꯨꯁꯨ ꯐꯠ ꯂꯥꯎꯅ ꯄꯥꯏꯊꯣꯛꯈ꯭ꯔꯦ꯫ ꯑꯗꯨꯒ ꯃꯈꯣꯏꯒꯤ ꯀꯣꯝꯂꯥ ꯄꯥꯝꯕꯤ ꯑꯃ ꯍꯧꯔꯤꯕꯗꯨꯒꯤ ꯃꯈꯣꯡꯗ ꯆꯪꯁꯤꯟꯈꯤꯔꯝꯃꯤ, ꯂꯩꯁꯤꯟꯈꯤꯔꯝꯃꯤ꯫ ꯇꯣꯂꯦꯟꯁꯨ ꯄꯟꯊꯕ ꯇꯧꯗꯦ, ꯃꯁꯥꯗ ꯑꯀꯤꯕ ꯑꯃꯠꯇ ꯌꯥꯎꯗꯅ ꯀꯣꯝꯂꯥ ꯄꯥꯝꯕꯤ ꯑꯗꯨꯒꯤ ꯃꯈꯣꯡꯗ ꯂꯩꯁꯤꯜꯂꯛꯂꯤ꯫ ꯍꯦꯛ ꯂꯩꯁꯤꯜꯂꯛꯄꯒ ꯃꯇꯝ ꯀꯨꯏꯅ ꯁꯥꯡꯅ ꯎꯔꯨꯗ꯭ꯔꯕ ꯃꯍꯥꯛꯀꯤ ꯑꯣꯖꯥ ꯁꯅꯥꯖꯥꯎꯕꯒꯤ ꯁꯛꯇꯝꯗ ꯃꯃꯤꯠ ꯑꯗꯨꯗꯤ ꯉꯥꯡꯁꯪ ꯉꯥꯡꯅ ꯄꯥꯡꯂꯒ ꯀꯣꯝꯂꯥ ꯄꯥꯝꯕꯤ ꯃꯈꯣꯡ ꯑꯗꯨꯗꯒꯤ ꯍꯨꯠ ꯂꯥꯎꯅ ꯂꯩꯊꯣꯔꯛꯂꯝꯃꯤ꯫ ꯇꯣꯂꯦꯟ ꯑꯗꯨ ꯇꯨ ꯈ꯭ꯌꯥꯎ ꯆꯣꯡꯏ꯫ ꯈꯣꯡꯐꯝ ꯃꯅꯤꯡ ꯑꯗꯣꯝꯗ ꯈꯔ ꯃꯈꯩꯗꯤ ꯍꯟꯗꯣꯔꯛꯏ꯫ "ꯑꯦ, ꯑꯣꯖꯥ ꯁꯅꯥꯖꯥꯎꯕ ꯅꯠꯇꯕ꯭ꯔꯅꯤ?" ꯃꯥꯅꯤ, ꯃꯥꯒꯤ ꯊꯋꯥꯏ ꯃꯤꯔꯦꯜꯗꯤ ꯃꯐꯝ ꯑꯁꯤꯗ ꯀꯝꯗꯧꯅ ꯂꯩꯔꯝꯂꯤꯕ? ꯑꯩꯒꯤ ꯏꯄꯥ ꯄꯣꯛꯄ ꯏꯄꯨꯒꯤ ꯊꯋꯥꯏ ꯃꯤꯔꯦꯜꯅ ꯃꯐꯝ ꯑꯁꯤꯗ ꯍꯥꯟꯅ ꯂꯩꯔꯝꯕꯅꯤ, ꯍꯧꯖꯤꯛꯇꯤ ꯃꯍꯥꯛꯁꯨ ꯂꯩꯔꯝꯂꯦꯅ ꯇꯤꯟꯈ꯭ꯔꯦ꯫ ꯑꯗꯨꯒ ꯃꯇꯧ ꯀꯔꯝꯅ ꯑꯃꯥꯏꯕ ꯁꯅꯥꯖꯥꯎꯕꯒꯤ ꯊꯋꯥꯏ ꯃꯤꯔꯦꯜ ꯑꯁꯤ ꯑꯃꯨꯛ ꯊꯣꯔꯛꯂꯤꯕ? ꯃꯁꯤ ꯑꯩꯉꯣꯟꯗ ꯃꯤꯁꯨꯝ ꯂꯥꯡ ꯊꯥꯛꯄ ꯑꯣꯏꯔꯒꯅꯤ꯫ ꯐꯠꯇ꯭ꯔꯕ ꯂꯥꯏꯃꯨ ꯑꯗꯨꯅ ꯑꯣꯖꯥ ꯁꯅꯥꯖꯥꯎꯕꯒꯤ ꯁꯛꯂꯣꯟꯗ ꯂꯥꯡꯂꯛꯄ ꯑꯣꯏꯔꯤꯒꯅꯤ꯫ ꯃꯍꯥꯛ ꯑꯗꯨ ꯑꯀꯤꯕ ꯂꯩꯇꯅ ꯑꯃꯨꯛ ꯄ꯭ꯔꯞ ꯄ꯭ꯔꯞ ꯆꯪꯁꯤꯜꯂꯛꯂꯝꯃꯤ꯫ ꯁꯅꯥꯖꯥꯎꯕꯒꯤ ꯁꯛꯇꯝ ꯑꯣꯜꯂꯕ ꯂꯥꯏꯃꯨ ꯑꯗꯨ ꯐꯜ ꯂꯥꯎꯅ ꯆꯣꯡꯈꯠꯈ꯭ꯔꯦ꯫ ꯋꯥꯡꯅ ꯆꯣꯡꯈꯠꯈꯤꯔꯝꯃꯤ꯫ ꯀꯣꯝꯂꯥ ꯄꯥꯝꯕꯤ ꯑꯗꯨꯒꯤ ꯃꯇꯣꯜ ꯌꯧꯈ꯭ꯔꯦ꯫ ꯃꯇꯣꯜ ꯑꯗꯨꯗ ꯃꯈꯣꯡ ꯑꯗꯨ ꯌꯥꯟꯊꯔꯒ ꯐ꯭ꯔꯦ ꯐ꯭ꯔꯦ ꯍꯥꯏꯔꯒ ꯂꯩꯔꯔꯤ꯫ ꯊꯪꯅꯕ ꯃꯤꯀꯨꯞꯇ ꯃꯍꯥꯛꯀꯤ ꯂꯣꯏꯅꯕꯤ ꯑꯣꯏꯔꯤꯕꯤ ꯂꯨꯁꯤꯒꯤ ꯁꯛꯇꯝꯗ ꯑꯃꯨꯛ ꯐꯠ ꯂꯥꯎꯅ ꯑꯣꯟꯊꯣꯔꯛꯂꯝꯃꯤ꯫ ꯑꯗꯨꯒ, "ꯏꯕꯨꯡ, ꯑꯩꯅꯦ, ꯑꯩ ꯑꯁꯤꯗ ꯍꯪꯆꯤꯠ ꯂꯥꯡꯕꯅꯤ꯫ ꯆꯪꯉꯣ, ꯏꯃꯨꯡꯗ ꯆꯪꯉꯣ ꯆꯠꯂꯣ꯫ ꯅꯪꯅ ꯁꯦꯟꯖꯦꯡꯒꯤ ꯀꯣꯟꯌꯥꯏ ꯃꯥꯡꯍꯟꯅꯕꯒꯤ ꯈꯣꯡꯖꯦꯜ ꯆꯠꯀꯗꯣꯔꯤꯕꯗꯣ, ꯃꯗꯨꯕꯨ ꯑꯩꯅ ꯋꯥꯅ ꯉꯥꯏꯔꯒ ꯂꯩꯔꯤꯕꯅꯤ꯫ ꯈꯔ ꯊꯨꯅ ꯆꯠꯈ꯭ꯔꯣ꯫" ꯋꯥꯍꯩ ꯀꯌꯥ ꯑꯁꯤ ꯍꯥꯏꯔꯒ ꯀꯔꯦꯝꯅꯕ ꯃꯤꯅꯣꯛ ꯑꯃꯗ ꯑꯃꯨꯛ ꯅꯣꯛꯂꯛꯂꯝꯃꯤ꯫ ꯇꯣꯂꯦꯟ ꯑꯗꯣ ꯑꯁꯥꯎ ꯄꯔꯩꯅꯔꯛꯂꯦ꯫ ꯃꯃꯥꯏ ꯃꯃꯤꯠ ꯑꯗꯨ ꯉꯥꯡꯁꯪ ꯉꯥꯡꯁꯤꯜꯂꯛꯂꯝꯃꯤ꯫ ꯑꯁꯤꯒꯨꯝꯕ ꯐꯠꯇꯕ ꯂꯥꯏꯃꯨ ꯑꯁꯤꯅ ꯀꯌꯥꯒꯤ ꯃꯇꯤꯛ ꯎꯁꯤꯠꯈꯤꯗ꯭ꯔꯕ꯫ ꯐꯩ, ꯉꯁꯤꯒꯤ ꯅꯨꯃꯤꯠꯇꯗꯤ ꯅꯪꯅ ꯉꯝꯂꯦ꯫ ꯑꯩꯈꯣꯏꯒꯤ ꯏꯪꯈꯣꯜ ꯅꯨꯡ ꯑꯁꯤꯗ ꯂꯩꯁꯤꯜꯂꯒ ꯂꯩ꯫ ꯑꯩꯅ ꯉꯝꯂꯕꯗꯤ ꯂꯨꯁꯝ ꯑꯗꯨ ꯄꯥꯏꯔꯒ ꯂꯥꯛꯇꯅ ꯅꯣꯡꯆꯨꯞ ꯆꯤꯡꯁꯥꯡ ꯁꯣꯝꯗ ꯏꯟꯈꯤꯒꯗꯕꯅꯤ꯫ ꯇꯣꯂꯦꯟ ꯑꯗꯨ ꯌꯥꯝꯅ ꯁꯥꯎꯅ ꯃꯈꯨꯠ ꯈꯨꯇꯨꯝ ꯑꯅꯤ ꯑꯗꯨ ꯇꯥꯁꯤꯜꯂꯒ ꯃꯆꯤꯜ ꯑꯗꯨꯗ ꯂꯥꯏꯁꯣꯜ ꯑꯀꯟꯕ ꯑꯃ ꯁꯣꯜꯂꯤ꯫ ꯑꯗꯨꯒ ꯅꯨꯡꯗꯨꯝ ꯂꯩꯇꯨꯝ ꯂꯪꯕꯒꯨꯝꯅ ꯃꯍꯥꯛꯀꯤ ꯂꯨꯁꯤꯒꯤ ꯁꯛꯇꯝ ꯂꯥꯡꯅ ꯂꯥꯏꯃꯨ ꯑꯗꯨꯅ ꯇꯣꯡꯂꯤꯕ ꯀꯣꯝꯂꯥ ꯄꯥꯝꯕꯤ ꯑꯗꯨꯒꯤ ꯃꯇꯣꯜ ꯇꯝꯅ ꯂꯪꯈꯠꯂꯛꯂꯝꯃꯤ꯫ ꯃꯍꯥꯛꯅ ꯂꯪꯂꯤꯕ ꯂꯥꯏꯁꯣꯜ ꯑꯗꯨꯅ ꯄꯥꯟꯕꯗ ꯍꯧꯖꯤꯛꯇꯗ ꯃꯍꯥꯛꯀꯤ ꯂꯣꯏꯅꯕꯤ ꯑꯣꯏꯔꯤꯕ ꯂꯨꯁꯤꯒꯤ ꯁꯛꯇꯝ ꯂꯥꯡꯂꯝꯕ ꯂꯥꯏꯃꯨ ꯑꯗꯨ ꯐꯠ ꯂꯥꯎꯅ ꯂꯥꯏꯃꯨꯒꯤ ꯁꯛꯇꯝ ꯑꯗꯨꯗ ꯑꯣꯟꯊꯣꯔꯛꯂꯝꯃꯤ꯫ ꯑꯗꯨꯒ ꯀꯣꯝꯂꯥ ꯄꯥꯝꯕꯤꯒꯤ ꯃꯇꯣꯜ ꯑꯗꯨꯗ ꯆꯩꯅꯥꯈꯣꯜ ꯐꯪꯕꯒꯨꯝꯅ ꯀꯟꯅ ꯀꯟꯅ ꯂꯥꯎ ꯈꯣꯡꯗꯅ ꯎꯔꯨ ꯂꯥꯏꯁꯤꯜꯂꯒ ꯄꯥꯏꯔꯒ ꯂꯩꯔꯔꯤ꯫ ꯊꯪꯅꯕ ꯃꯤꯀꯨꯞꯇ ꯇꯣꯂꯦꯟ ꯃꯌꯥ ꯑꯗꯨ ꯂꯥꯎꯅ ꯀꯥꯊꯣꯛꯇꯨꯅ ꯁꯣꯔ ꯒꯔ ꯂꯥꯎꯅ ꯆꯤꯡꯁꯤꯜꯂꯛꯂꯝꯃꯤ꯫ ꯇꯣꯂꯦꯟ ꯑꯁꯨꯝꯅ ꯃꯌꯥ ꯀꯥꯊꯣꯛꯂꯒ ꯁꯣꯔ ꯆꯤꯡꯁꯤꯜꯂꯛꯄꯁꯤꯗ ꯐꯠꯇꯕ ꯂꯥꯏꯃꯨ ꯑꯗꯨ ꯀꯣꯝꯂꯥ ꯄꯥꯝꯕꯤ ꯑꯗꯨꯒꯤ ꯃꯇꯣꯜꯗ ꯎꯔꯨ ꯂꯥꯏꯁꯤꯜꯂꯒ ꯂꯥꯎ ꯈꯣꯡꯅ ꯄꯥꯏꯔꯝꯕꯗꯨ ꯇꯣꯂꯦꯟꯒꯤ ꯃꯈꯅꯥꯎ ꯑꯗꯨꯗ ꯂꯣꯏꯅꯃꯛ ꯆꯤꯡꯁꯤꯟꯈ꯭ꯔꯦ꯫ ꯍꯦꯛ ꯆꯤꯡꯁꯤꯟꯕ ꯂꯣꯏꯕꯒ ꯇꯣꯂꯦꯟ ꯃꯌꯥꯗꯨ ꯎꯝꯁꯤꯜꯂꯤ꯫ ꯀ꯭ꯔꯨꯛ ꯂꯥꯎꯅ ꯊꯥꯒꯦꯔꯛꯂꯝꯃꯤ꯫ ꯅꯝꯊꯤꯕ ꯃꯅꯝ ꯃꯌꯥꯗꯒꯤ ꯊꯣꯔꯛꯂꯝꯃꯤ꯫ ꯁꯤ ꯑꯣꯏꯕ ꯇꯥꯔꯕꯗꯤ ꯅꯣꯡꯆꯨꯞ ꯆꯤꯡꯁꯥꯡ ꯑꯁꯣꯝꯗ ꯑꯩ ꯍꯧꯖꯤꯛꯃꯛ ꯆꯠꯂꯒ ꯂꯥꯏꯃꯨ ꯇꯤꯟꯃꯨ ꯐꯠꯇꯕꯁꯤ ꯑꯩꯅ ꯊꯥꯗꯣꯛꯂꯝꯒꯗꯕꯅꯤ꯫ ꯃꯐꯝ ꯑꯗꯨꯗ ꯃꯍꯥꯛ ꯂꯦꯡꯗꯅ ꯂꯩꯖꯔꯁꯅꯨ꯫ ꯄꯥꯔꯤꯒꯤ ꯊꯋꯥꯏ ꯃꯈꯦꯜ ꯂꯥꯡꯂꯤꯕ ꯈꯨꯜ ꯑꯁꯤꯒꯤ ꯈꯨꯟꯖꯤꯜ ꯑꯗꯣꯝꯗ ꯌꯧꯁꯤꯜꯂꯛꯂꯤꯕꯁꯤ ꯂꯥꯏꯃꯨ ꯐꯠꯇꯕꯁꯤꯅ ꯑꯩꯈꯣꯏ ꯌꯨꯝ ꯏꯪꯈꯣꯜ ꯑꯁꯤꯗ ꯅꯩꯁꯤꯜꯂꯒ ꯂꯩꯕꯁꯤꯅ ꯑꯣꯏꯕ ꯇꯥꯏꯗꯅ꯫ ꯇꯣꯂꯦꯟ ꯑꯗꯨ ꯄꯟꯊꯕ ꯇꯧꯗꯦ, ꯃꯌꯨꯝꯗꯁꯨ ꯍꯥꯏꯔꯝꯕ ꯇꯧꯗꯦ꯫ ꯃꯍꯥꯛ ꯌꯨꯝꯗ ꯍꯟꯅꯒ ꯌꯦꯡꯂꯝꯕ ꯅꯠꯇꯦ꯫ ꯇꯨꯃꯤꯟꯅ ꯃꯍꯥꯛꯅ ꯊꯣꯛꯂꯤꯕ ꯑꯗꯣꯝꯗ ꯊꯣꯔꯛꯂꯒ ꯃꯩꯈꯨꯠꯇ ꯃꯩꯔꯥ ꯑꯃꯗꯁꯨ ꯌꯥꯎꯔꯤ꯫ ꯃꯈꯣꯏꯒꯤ ꯈꯨꯜꯒꯤ ꯅꯣꯡꯆꯨꯞ ꯋꯥꯡ ꯃꯥꯏꯀꯩ ꯑꯁꯣꯝꯗ ꯂꯥꯛꯑꯝꯃꯤ꯫ ꯅꯣꯡꯆꯨꯞ ꯆꯤꯡꯁꯥꯡ ꯑꯁꯣꯝ ꯌꯧꯔꯦ꯫ ꯆꯤꯡꯌꯥꯒꯤ ꯊꯦꯜ ꯑꯗꯨꯗ ꯃꯍꯥꯛ ꯑꯗꯣ ꯂꯦꯞꯄꯒ ꯂꯩ꯫ ꯑꯗꯨꯒ ꯂꯣꯛꯆꯞ ꯑꯗꯣꯝ ꯇꯝꯅ ꯃꯌꯥꯗꯒꯤ ꯑꯃꯨꯛ ꯈꯨꯔꯨ ꯍꯥꯏꯅ ꯁꯣꯔ ꯑꯗꯨ ꯀꯥꯝꯊꯣꯛꯈꯤꯔꯝꯃꯤ꯫ ꯃꯌꯥꯗꯒꯤ ꯀꯥꯝꯊꯣꯛꯄꯗ ꯃꯨꯁꯤꯟ ꯃꯨꯔꯕ ꯃꯩꯈꯨ ꯀꯌꯥ ꯑꯃ ꯊꯣꯔꯛꯂꯒ ꯂꯣꯛꯆꯞ ꯑꯗꯣꯝꯗ ꯄꯟꯊꯕ ꯇꯧꯗꯨꯅ ꯄꯥꯏꯁꯤꯟꯈꯤꯔꯝꯃꯤ꯫ ꯇꯣꯂꯦꯟ ꯑꯗꯣ ꯃꯨꯁꯤꯟ ꯃꯨꯕ ꯃꯩꯈꯨ ꯀꯌꯥ ꯑꯗꯨꯅ ꯃꯁꯥꯗꯒꯤ ꯄꯥꯏꯊꯣꯛꯈꯤꯕꯗ ꯃꯁꯥꯗꯣ ꯆꯣꯛꯊꯔꯝꯃꯤ꯫ ꯉꯥꯏꯍꯥꯛꯇꯪꯗꯤ ꯆꯤꯡꯌꯥꯒꯤ ꯊꯦꯜ ꯑꯗꯨꯗ ꯐꯝꯃꯤ꯫ ꯅꯨꯡꯁꯤꯠꯅꯒ ꯂꯤꯔꯤ ꯂꯤꯔꯤ ꯁꯤꯠꯄꯅꯤ꯫ ꯉꯥꯏꯍꯥꯛꯇꯤ ꯃꯍꯥꯛ ꯑꯗꯨ ꯍꯪꯆꯤꯠ ꯂꯥꯡꯕ ꯑꯣꯏꯅ ꯃꯁꯥ ꯑꯗꯨ ꯊꯣꯛꯂꯔꯤ꯫ ꯏꯁꯥꯁꯤ ꯑꯣꯟꯊꯣꯛꯅ ꯆꯣꯛꯊꯈ꯭ꯔꯦꯗꯀꯣ꯫ ꯀꯌꯥꯒꯤ ꯃꯇꯤꯛ ꯀꯜꯂꯤꯕ ꯂꯥꯏꯃꯨ ꯑꯁꯤꯕꯨ ꯑꯇꯩ ꯂꯥꯏꯃꯨ ꯃꯃꯥꯡꯒꯤ ꯃꯇꯝꯗ ꯑꯩꯅ ꯊꯦꯡꯅꯔꯛꯄꯁꯤꯡ ꯑꯗꯨꯒ ꯑꯃꯠꯇ ꯃꯥꯟꯅꯗꯦ꯫ ꯑꯗꯨꯕꯨꯗꯤ ꯅꯣꯡꯆꯨꯞ ꯆꯤꯡꯁꯥꯡ ꯍꯥꯏꯕꯁꯤ ꯃꯃꯥꯡꯒꯤ ꯃꯇꯝꯗ ꯃꯤꯔꯝꯂꯦꯟꯗ ꯂꯩꯕ ꯆꯤꯡ ꯅꯠꯇꯦꯗꯣ꯫ ꯈꯣꯌꯨꯝ ꯂꯥꯏꯔꯝꯂꯦꯟꯗ ꯂꯩꯕ ꯂꯥꯏ ꯐꯠꯇꯕ ꯂꯥꯏꯃꯨ ꯑꯁꯤꯒꯤ ꯃꯇꯤꯛ ꯃꯌꯥꯏ ꯑꯁꯤꯒ ꯃꯤꯔꯝꯂꯦꯟꯗ ꯂꯩꯔꯤꯕ ꯂꯥꯏꯃꯨ ꯑꯁꯤꯒ ꯑꯣꯟꯊꯣꯛꯅ ꯈꯦꯠꯅꯕ ꯖꯥꯠꯅꯤꯗꯅ꯫ ꯑꯁꯨꯝ ꯉꯥꯏꯍꯥꯛꯇꯪꯗꯤ ꯇꯣꯂꯦꯟ ꯑꯗꯨ ꯍꯪꯆꯤꯠ ꯂꯥꯡꯉꯝꯃꯒ ꯃꯁꯥꯗꯨ ꯈꯔ ꯇꯦꯛꯈꯠꯂꯛꯄꯒ ꯃꯌꯨꯝ ꯃꯉꯣꯟ ꯃꯔꯥꯟ ꯌꯥꯏ ꯇꯝꯅ ꯆꯪꯈꯤꯔꯝꯃꯤ ꯑꯃꯥꯏꯕ ꯇꯣꯂꯦꯟ ꯑꯗꯨ꯫ ꯅꯨꯃꯤꯗꯥꯡꯒꯤ ꯃꯇꯝ ꯍꯧꯖꯤꯛꯇꯤ ꯃꯄꯨꯡ ꯐꯥꯅ ꯑꯣꯏꯁꯤꯟꯈ꯭ꯔꯦ꯫ ꯑꯍꯤꯡ ꯆꯕꯨꯛꯀꯤ ꯃꯇꯝ ꯑꯗꯨ ꯌꯧꯁꯤꯜꯂꯛꯂꯝꯃꯤ꯫ ꯇꯥꯃꯤꯌꯥꯊꯦꯜ ꯈꯨꯜꯗꯅ ꯀꯝꯗꯧꯔꯤ? ꯑꯍꯤꯡ ꯆꯕꯨꯛꯀꯤ ꯃꯇꯝ ꯌꯧꯁꯤꯜꯂꯛꯂ ꯐꯥꯎ ꯃꯥꯏꯀꯩ ꯃꯔꯤ ꯁꯨꯡꯗꯥꯏ ꯅꯤꯄꯥꯜꯗꯨꯗꯒꯤ ꯃꯤꯀꯞ ꯃꯤꯔꯥꯎ ꯈꯣꯜꯇꯅ ꯅꯤꯜꯂꯔꯦ, "ꯀꯟꯕꯤꯌꯨ, ꯀꯟꯕꯤꯌꯨ" ꯍꯥꯏꯗꯅ꯫ ꯍꯧꯖꯤꯛꯇꯤ ꯋꯥꯈꯜ ꯊꯦꯜꯂꯨꯔꯕ ꯆꯣꯊꯦ ꯑꯗꯨꯁꯨ ꯈꯨꯜ ꯑꯁꯤꯒꯤ ꯂꯥꯏꯅꯤꯡꯊꯧ ꯑꯣꯏꯕ ꯃꯍꯥꯛꯅ ꯆꯩꯕꯤ ꯆꯩꯊꯦꯡ ꯐꯪꯍꯜꯂꯕꯗꯒꯤ ꯃꯁꯥꯗꯣ ꯃꯁꯤ ꯂꯦꯡꯕ ꯉꯝꯗꯈꯩ ꯃꯃꯤꯠꯇ ꯃꯄꯤ ꯆꯗꯨꯝ ꯆꯗꯨꯝ ꯇꯥꯅ ꯃꯍꯥꯛꯀꯤ ꯃꯌꯨꯝꯒꯤ ꯃꯌꯥꯏ ꯀꯥ ꯑꯗꯨꯗ ꯂꯣꯡꯈ꯭ꯔꯥꯛ ꯂꯣꯡꯅ ꯍꯤꯞꯄꯒ ꯂꯩꯔꯦ꯫ ꯃꯅꯥꯏ ꯃꯁꯦꯜꯁꯤꯡ ꯑꯗꯨꯁꯨ ꯃꯍꯥꯛꯀꯤ ꯊꯧꯒꯜ ꯇꯧꯕ ꯂꯥꯛꯆꯒꯗꯕꯁꯨ ꯂꯣꯏꯅ ꯇꯨꯔꯥ ꯇꯨꯅ ꯁꯤꯕ ꯌꯥꯕ ꯁꯤꯈ꯭ꯔꯕ ꯈꯪꯍꯧꯗꯅ ꯊꯣꯛꯈꯤꯕ ꯊꯧꯗꯣꯛ ꯑꯁꯤꯗ꯫ ꯑꯗꯨꯕꯨ ꯅꯤꯡꯍꯟꯅꯕ ꯂꯩꯇꯦ ꯆꯣꯊꯤ ꯑꯗꯣ꯫ ꯃꯁꯥꯁꯤ ꯍꯌꯦꯡꯒꯤ ꯅꯨꯃꯤꯠꯇꯗꯤ ꯈꯔ ꯐꯔꯛꯂꯒꯅꯤ ꯍꯥꯏꯗꯨꯅ ꯈꯜꯂꯝꯃꯤ꯫ ꯃꯁꯥꯁꯤ ꯍꯦꯛ ꯐꯔꯛꯄꯒ ꯃꯍꯥꯛꯅ ꯆꯞ ꯆꯥꯕ ꯁꯥ ꯃꯔꯛ ꯃꯤ ꯃꯔꯛ ꯑꯗꯨꯒꯤ ꯃꯊꯛꯇ ꯂꯃꯟ ꯈꯨꯝꯒꯅꯤ ꯍꯥꯏꯗꯨꯅ ꯈꯨꯇꯨꯝ ꯆꯤꯡꯂꯒ ꯂꯩꯈ꯭ꯔꯦ꯫ ꯑꯍꯤꯡꯒꯤ ꯆꯕꯨꯛꯀꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ? ꯁꯨꯛꯂꯕ ꯎꯃꯪ ꯑꯗꯨꯗ ꯃꯥꯂꯤꯌꯥꯗꯣ ꯃꯈꯣꯡ ꯃꯈꯨꯠ ꯑꯗꯨ ꯆꯦꯠꯅ ꯄꯨꯟꯁꯤꯜꯂꯒ ꯃꯍꯥꯛꯀꯤ ꯃꯃꯥꯡ ꯑꯗꯨꯗ ꯁꯥ ꯃꯔꯛ ꯃꯤ ꯃꯔꯛꯁꯤꯡ ꯑꯗꯨꯅ ꯈꯣꯡꯒ꯭ꯔꯥꯏ ꯆꯟꯅ ꯐꯝꯂꯒ ꯌꯥꯏ ꯇꯝꯕꯒꯤ ꯃꯤꯇꯝ ꯂꯩꯔꯤꯕꯗꯨ ꯂꯥꯏꯅꯤꯡ ꯄꯔꯩ ꯁꯦꯠꯂꯒ ꯂꯩꯔꯦ꯫ ꯃꯥꯂꯤꯌꯥꯗꯣ ꯍꯧꯖꯤꯛ ꯈꯛꯇꯗ ꯇꯥꯏꯕꯪ ꯋꯥꯈꯜ ꯈꯪꯂꯛꯂꯛꯑꯝꯃꯤ꯫ ꯃꯍꯥꯛ ꯑꯁꯤ ꯉꯥꯏꯍꯥꯛ ꯑꯃꯨꯛ ꯋꯥꯈꯜ ꯇꯥ, ꯉꯥꯏꯍꯥꯛ ꯑꯃꯨꯛ ꯋꯥꯈꯜ ꯇꯥꯗꯕꯤ ꯑꯃꯨꯛ ꯑꯃꯨꯛ ꯇꯧꯔꯤꯕꯅꯤ꯫ ꯃꯍꯥꯛ ꯑꯁꯤ ꯃꯃꯥ ꯑꯗꯨꯅ ꯐꯠꯇꯕ ꯂꯥꯏꯁꯣꯟ ꯁꯤꯖꯟ ꯀꯌꯥ ꯁꯤꯖꯤꯟꯅꯗꯨꯅ ꯃꯆꯥ ꯑꯁꯤꯗ ꯁꯣꯟꯖꯤꯟꯈꯤꯕꯗꯒꯤ ꯉꯥꯏꯍꯥꯛ ꯉꯥꯏꯍꯥꯛ ꯋꯥꯈꯜ ꯇꯥꯕꯤ ꯇꯧꯔꯕꯅꯤ꯫ ꯍꯥꯟꯅꯗꯤ ꯋꯥꯈꯜ ꯁꯨꯡꯇꯥ ꯇꯥꯔꯨꯗ꯭ꯔꯕꯅꯤ꯫ ꯑꯦ, ꯑꯩꯅ ꯂꯩꯔꯤꯕꯁꯤꯕꯨ ꯀꯗꯥꯏꯗꯅꯣ? ꯑꯩꯒꯤ ꯃꯥꯡꯗ ꯂꯩꯔꯤꯕꯁꯤꯅ ꯁꯥ ꯃꯔꯛ ꯉꯥ ꯃꯔꯛ ꯐꯠꯈꯤꯗ꯭ꯔꯕ ꯃꯈꯣꯏ ꯑꯗꯨ ꯑꯣꯏꯔꯝꯂꯒꯅꯤ꯫ ꯑꯩꯅ ꯃꯇꯧ ꯀꯔꯝꯅ ꯃꯐꯝ ꯑꯁꯤꯗ ꯂꯥꯛꯂꯤꯕ? ꯑꯣ, ꯑꯩꯁꯤꯕꯨ ꯃꯪꯂ ꯇꯥꯏꯕꯪꯂ? ꯑꯩꯕꯨ ꯊꯥꯗꯣꯛꯑꯣ, ꯑꯩꯕꯨ ꯑꯃꯨꯛꯇ ꯊꯥꯗꯣꯛꯑꯣ꯫ ꯀꯔꯤꯒꯤꯅꯣ ꯅꯈꯣꯏꯅ ꯑꯩꯕꯨ ꯀꯤꯁꯤꯜꯂꯤꯕꯁꯤꯕꯣ? ꯃꯍꯥꯛ ꯑꯁꯨꯝꯅ ꯂꯥꯎꯕꯗꯒꯤ ꯈꯣꯡꯒ꯭ꯔꯥꯏ ꯆꯟꯅ ꯐꯝꯂꯒ ꯌꯥꯏ ꯇꯝꯕꯒꯤ ꯃꯤꯇꯝ ꯑꯗꯨꯗ ꯊꯧꯅꯤ ꯄꯔꯩ ꯁꯦꯠꯂꯒ ꯂꯩꯔꯝꯕ ꯐꯠꯇꯕꯗꯒꯤ ꯐꯠꯇꯕ ꯁꯥ ꯃꯔꯛ ꯃꯤ ꯃꯔꯛ ꯃꯈꯣꯏ ꯇꯔꯦꯠ ꯅꯤꯄꯥꯜ ꯑꯗꯨ ꯍꯧꯖꯤꯛ ꯑꯃꯨꯛ ꯐꯨꯛ ꯂꯥꯎꯅ ꯍꯧꯒꯠꯂꯛꯂꯝꯃꯤ꯫ ꯃꯈꯣꯏꯅ ꯍꯧꯒꯠꯂꯛꯄꯗ ꯋꯥꯡ ꯆꯥꯎꯔꯕ ꯁꯛꯇꯝ ꯑꯗꯨ ꯎꯕꯗ ꯃꯥꯂꯤꯌꯥꯗꯨ ꯃꯁꯥꯗꯨ ꯊꯛ ꯊꯛ ꯅꯤꯛꯄꯅꯤ꯫ "ꯑꯩꯕꯨ ꯀꯟꯕꯤꯌꯨ, ꯑꯩꯕꯨ ꯍꯥꯠꯇꯣꯛꯄꯤꯒꯅꯨ, ꯑꯩ ꯍꯤꯡꯅꯤꯡꯂꯤꯌꯦ꯫" ꯃꯈꯣꯏꯁꯤꯡ ꯑꯗꯨ ꯊꯣꯔꯛꯂꯒ ꯃꯂꯤꯌꯥꯒꯤ ꯃꯈꯣꯡ ꯈꯨꯠ ꯄꯨꯜꯂꯤꯕꯗꯨ ꯂꯧꯊꯣꯛꯂꯤ꯫ ꯑꯗꯨꯒ ꯃꯈꯣꯏ ꯌꯥꯝꯅ ꯃꯈꯣꯏꯒꯤ ꯃꯔꯣꯜꯗ ꯄꯨꯡꯉꯥꯡꯗ ꯉꯥꯡꯏ꯫ ꯃꯂꯤꯌꯥ ꯑꯁꯤꯗꯤ ꯀꯔꯤ ꯍꯥꯏꯔꯤꯕꯅꯣ ꯈꯪꯕ ꯅꯠꯇꯦ꯫ ꯃꯈꯣꯏ ꯃꯁꯦꯜ ꯑꯗꯨ ꯑꯁꯨꯝꯅ ꯋꯥꯔꯤ ꯁꯥꯅꯔꯤ꯫ "ꯂꯨꯆꯤꯡꯕ, ꯃꯁꯤꯕꯨ ꯑꯩꯈꯣꯏ ꯊꯥꯗꯣꯛꯈ꯭ꯔꯁꯤꯔꯅꯤ? ꯃꯍꯥꯛ ꯍꯥꯠꯂꯨꯕꯒꯤ ꯍꯧꯖꯤꯛ ꯊꯣꯏꯅ ꯀꯥꯟꯅꯔꯨꯕ ꯇꯧꯗꯦ꯫ ꯃꯉꯣꯟꯗꯒꯤ ꯍꯦꯟꯕ ꯀꯌꯥ ꯑꯃꯁꯨ ꯇꯥꯃꯤꯌꯥꯊꯦꯜ ꯈꯨꯜ ꯑꯗꯨꯗ ꯑꯩꯈꯣꯏꯅ ꯑꯣꯠꯄ ꯅꯩꯕ ꯇꯧꯔꯝꯂꯕꯗꯨꯅꯤ꯫ ꯑꯉꯥꯎꯕꯤ ꯑꯁꯤꯕꯨ ꯍꯥꯠꯂꯨꯔꯒ ꯀꯔꯤꯕꯨ ꯇꯧꯖꯔꯨꯒꯗꯕꯅꯣ? ꯂꯪꯖꯕ ꯑꯣꯏꯅ ꯊꯣꯛꯅꯕ ꯃꯁꯤ ꯊꯥꯗꯣꯛꯈ꯭ꯔꯁꯤꯗꯅ, ꯂꯨꯆꯤꯡꯕ꯫" ꯂꯨꯆꯤꯡꯕ ꯑꯣꯏꯔꯤꯕꯗꯨꯅ, "ꯅꯪꯅ ꯍꯥꯏꯔꯤꯕꯗꯨꯅ ꯐꯒꯗꯕ ꯃꯥꯜꯂꯤ꯫ ꯑꯉꯥꯎꯕꯤ ꯑꯁꯤꯕꯨ ꯑꯩꯈꯣꯏꯅ ꯐꯥꯖꯤꯟ ꯄꯨꯟꯁꯤꯜꯂꯒ ꯊꯝꯂꯨꯕꯒꯤ ꯀꯔꯤ ꯀꯥꯟꯅꯔꯨꯒꯅꯤꯒꯦ? ꯃꯍꯥꯛ ꯍꯥꯠꯂꯨꯕꯒꯤ ꯊꯣꯏꯅ ꯑꯩꯈꯣꯏꯗ ꯑꯣꯏꯖꯕꯁꯨ ꯂꯩꯇꯦ꯫ ꯍꯦ ꯑꯉꯥꯎꯕꯤ, ꯅꯪ ꯆꯠꯈ꯭ꯔꯣ, ꯆꯠꯂꯣ꯫ ꯃꯐꯝ ꯑꯁꯤ ꯊꯥꯗꯣꯛꯇꯨꯅ ꯆꯠꯈ꯭ꯔꯣ꯫" ꯃꯈꯨꯠ ꯑꯗꯨ ꯊꯤꯟꯗꯨꯅ ꯇꯥꯛꯂꯛꯂꯤꯕꯅꯤ꯫ ꯃꯂꯤꯌꯥꯗꯨ ꯏꯪꯒꯤꯠꯇ ꯈꯪꯉꯤ, ꯉꯥꯡꯂꯛꯂꯤꯕ ꯋꯥ ꯑꯗꯨꯗꯤ ꯃꯍꯥꯛꯅ ꯂꯧꯁꯤꯟꯕ ꯉꯝꯕ ꯅꯠꯇꯦ꯫ ꯃꯂꯤꯌꯥꯗꯨ ꯍꯥꯊꯨ ꯍꯥꯊꯨ ꯃꯐꯝ ꯑꯗꯨꯗꯒꯤ ꯃꯁꯥꯗꯨ ꯇꯨꯔꯣꯏ ꯃꯥꯔꯣꯏ ꯆꯦꯟꯊꯣꯔꯛꯂꯝꯃꯤ꯫ ꯁꯨꯛꯂꯕ ꯎꯃꯪ ꯑꯗꯣꯝꯗꯒꯤ ꯃꯐꯝ ꯑꯁꯤꯗꯒꯤ ꯇꯥꯃꯤꯌꯥꯊꯦꯜ ꯈꯨꯜꯅ ꯆꯠꯄ ꯍꯥꯏꯕꯁꯤꯗꯤ ꯑꯣꯏꯊꯣꯛꯇ꯭ꯔꯕ ꯑꯃꯅꯤ꯫ ꯌꯥꯝꯅ ꯁꯥꯡꯈ꯭ꯔꯕ ꯂꯝꯕꯤ ꯑꯃꯅꯤ꯫ ꯁꯥ ꯃꯔꯛ ꯃꯤ ꯃꯔꯛꯇ ꯃꯈꯣꯡ ꯁꯥꯡꯕꯅꯤꯅ ꯆꯦꯟꯕ ꯊꯨꯕꯅꯤꯅ ꯌꯥꯝꯅ ꯊꯨꯅ ꯃꯐꯝ ꯑꯁꯤꯗ ꯂꯥꯛꯄ ꯉꯝꯂꯤꯕꯅꯤ꯫ ꯆꯌꯣꯜ ꯑꯃꯃꯨꯛꯀꯤ ꯆꯥꯡꯗ ꯇꯥꯃꯤꯌꯥꯊꯦꯜ ꯈꯨꯜ ꯆꯪꯒꯅꯤ꯫ ꯃꯐꯝ ꯑꯁꯤꯗꯒꯤ ꯈꯣꯡꯅ ꯆꯠꯂꯕꯗꯤ ꯇꯥꯏꯕꯪ ꯃꯤꯑꯣꯏꯕ ꯏꯆꯝ ꯆꯝꯕ ꯑꯃꯅ꯫ ꯃꯂꯤꯌꯥꯗꯨ ꯃꯌꯨꯝꯇꯕꯨ ꯌꯧꯔꯕꯗꯤ ꯍꯥꯏꯗꯨꯅ ꯃꯥꯏꯀꯩ ꯁꯂꯥꯏ ꯈꯪꯅ ꯃꯐꯝ ꯑꯁꯤꯗꯒꯤ ꯂꯥꯞꯊꯣꯛꯍꯧꯔꯒꯦ ꯍꯥꯏꯅ ꯀꯟꯅ ꯆꯦꯟꯈ꯭ꯔꯦ꯫ ꯑꯍꯤꯡꯒꯤ ꯃꯇꯝ ꯑꯗꯨ ꯂꯥꯟꯖꯤꯜꯂꯛꯂꯦ꯫ ꯅꯣꯡꯉꯥꯜꯂꯝꯗꯥꯏꯒꯤ ꯃꯇꯝ ꯌꯧꯁꯤꯜꯂꯛꯂꯕ ꯀꯥꯟꯗ ꯅꯥꯀꯜ ꯑꯃꯔꯣꯝꯗꯅ ꯑꯃꯨꯛ ꯀꯝꯗꯧꯔꯤ? ꯀꯧꯕ꯭ꯔꯨꯁꯤꯡꯒꯤ ꯆꯤꯡꯈꯣꯡꯗ ꯁꯪ ꯁꯥꯅ ꯂꯩꯔꯤꯕ ꯆꯣꯡꯄꯥ ꯑꯗꯨ ꯃꯍꯥꯛꯀꯤ ꯃꯅꯥꯏ ꯑꯅꯤ ꯑꯗꯨꯅ ꯃꯍꯥꯛ ꯑꯁꯤꯕꯨ ꯂꯦꯞꯄ ꯂꯩꯇꯅ ꯊꯧꯒꯜ ꯇꯧꯖꯔꯤ꯫ ꯑꯗꯨ ꯃꯍꯥꯛꯅ ꯎꯌꯨꯝ ꯁꯥꯔꯨꯝ ꯇꯧꯔꯨꯕꯗ ꯃꯆꯥꯅꯤꯄꯥ ꯆꯣꯊꯦꯒꯤ ꯋꯥꯕ ꯇꯥꯔꯕ ꯁꯛꯇꯝ ꯑꯗꯨ ꯍꯦꯛ ꯎꯖꯔꯝꯃꯤ꯫ ꯃꯤꯀꯞ ꯊꯣꯛꯂꯛꯄ ꯃꯇꯝꯗꯗꯤ ꯃꯅꯥꯏ ꯑꯅꯤ ꯑꯗꯨꯅ ꯍꯧꯖꯤꯛ ꯐꯥꯎꯕ ꯇꯨꯝꯗꯈꯩ ꯃꯍꯥꯛ ꯑꯁꯤꯕꯨ ꯊꯧꯒꯜ ꯇꯧꯔꯒ ꯂꯩꯖꯔꯝꯕꯗꯨ ꯎꯕꯗ ꯃꯍꯥꯛ ꯃꯃꯤꯠꯇꯒꯤ ꯃꯄꯤ ꯇꯥꯅ ꯃꯆꯥꯒꯨꯝꯂꯕꯅꯤ ꯈꯟꯗꯅ ꯑꯁꯨꯝꯅ ꯍꯥꯏꯖꯔꯛꯂꯝꯃꯤ꯫ "ꯏꯕꯨꯡꯉꯣ ꯑꯅꯤ, ꯅꯈꯣꯏ ꯑꯅꯤ ꯑꯩꯒꯤ ꯊꯧꯒꯜ ꯇꯧꯕꯗ ꯌꯥꯝꯅ ꯋꯥꯔꯝꯂꯒꯅꯤ꯫ ꯅꯈꯣꯏꯅ ꯑꯍꯤꯡ ꯇꯨꯝꯂꯛꯇ꯭ꯔꯤꯕꯁꯤ ꯌꯥꯝꯂꯦ꯫ ꯑꯩꯁꯨ ꯍꯧꯖꯤꯛ ꯀꯔꯤꯁꯨ ꯊꯣꯏꯗꯣꯛꯄ ꯍꯛꯆꯥꯡ ꯑꯁꯤ ꯅꯨꯡꯉꯥꯏꯇꯕ ꯂꯩꯇ꯭ꯔꯦꯗ꯫ ꯇꯨꯝꯂꯨ, ꯇꯨꯝꯂꯨ, ꯄꯣꯊꯥꯔꯣ꯫ ꯅꯈꯣꯏ ꯑꯅꯤꯕꯨ ꯑꯃꯨꯛ ꯅꯄꯥ ꯁꯦꯛꯂꯕ ꯑꯩꯅ ꯊꯧꯒꯜ ꯇꯧꯒꯦꯀꯣ꯫ ꯅꯈꯣꯏ ꯑꯅꯤ ꯅꯁꯥꯁꯤ ꯍꯨꯃꯥꯡ ꯑꯅꯞꯄꯤ ꯀꯥꯡꯂꯦ꯫ ꯑꯩꯅ ꯍꯨꯃꯥꯏꯕꯨ ꯍꯨꯝꯕꯤꯒꯦ, ꯇꯨꯝꯊꯔꯣ꯫" ꯅꯤꯄꯥ ꯑꯅꯤ ꯑꯗꯨꯅ, "ꯏꯄꯥ ꯆꯣꯡꯄꯥ, ꯑꯗꯨꯅ ꯇꯧꯕꯤꯒꯅꯨ ꯏꯄꯥ꯫ ꯑꯩꯈꯣꯏ ꯑꯁꯤ ꯏꯄꯥꯒꯤ ꯊꯧꯒꯜ ꯇꯧꯅꯕꯒꯤꯗꯃꯛꯇ ꯈꯨꯂꯥꯛꯄ ꯆꯣꯊꯦꯅ ꯊꯥꯕꯤꯔꯛꯑꯝꯕꯅꯤ꯫ ꯑꯗꯨꯅ ꯇꯧꯕꯤꯒꯅꯨ ꯏꯄꯥ꯫ ꯑꯩꯈꯣꯏ ꯏꯄꯥꯒꯤ ꯊꯧꯒꯜ ꯅꯣꯡꯉꯥꯟꯗ꯭ꯔꯤ ꯐꯥꯎꯕ ꯇꯧꯖꯈꯤ꯫ ꯑꯩꯈꯣꯏꯒꯤ ꯍꯥꯏꯕꯕꯨ ꯅꯨꯡꯊꯤꯜ ꯅꯨꯃꯤꯠ ꯆꯞ ꯌꯨꯡꯕ ꯃꯇꯝꯗ ꯉꯥꯏꯍꯥꯛ ꯉꯥꯏꯍꯥꯛ ꯇꯨꯝꯖꯕꯗꯨꯅ ꯑꯩꯈꯣꯏꯒꯤ ꯑꯄꯦꯟꯕ ꯑꯣꯏꯖꯔꯤ ꯏꯄꯥ꯫" "ꯌꯥꯗꯦ, ꯌꯥꯗꯦ ꯏꯕꯨꯡꯉꯣ ꯑꯅꯤ꯫ ꯉꯁꯤ ꯅꯨꯃꯤꯠꯇꯒꯤ ꯅꯈꯣꯏ ꯑꯅꯤꯕꯨꯁꯨ ꯑꯍꯤꯡ ꯃꯄꯨꯡ ꯐꯥꯅ ꯇꯨꯝꯗꯕ ꯌꯥꯗꯕꯅꯤ꯫ ꯑꯩꯅ ꯍꯥꯏꯕ ꯌꯥꯒꯗꯕ ꯅꯠꯇ꯭ꯔꯥ? ꯇꯨꯝꯂꯣ, ꯏꯄꯥꯅ ꯑꯃꯨꯛ ꯍꯨꯃꯥꯏ ꯍꯨꯝꯕꯤꯔꯛꯂꯒꯦ, ꯏꯆꯥ ꯑꯅꯤꯒꯤ ꯊꯧꯒꯣꯜ ꯇꯧꯔꯛꯂꯒꯦ꯫" ꯁꯣꯡꯄꯥꯅ ꯑꯁꯨꯝꯅ ꯍꯥꯏꯔꯒ ꯃꯈꯣꯏ ꯑꯅꯤꯗꯨ ꯇꯨꯝꯍꯜꯂꯒ ꯃꯍꯥꯛꯅ ꯑꯃꯨꯛ ꯍꯨꯃꯥꯏ ꯍꯨꯝꯕꯤꯔꯝꯃꯤ꯫ ꯃꯁꯤꯗꯗꯤ ꯃꯆꯥꯅꯨꯄꯥ ꯁꯣꯊꯤꯌꯥꯕꯨ ꯅꯤꯡꯁꯤꯡ ꯅꯤꯡꯁꯤꯡꯅ ꯋꯥꯍꯩ ꯀꯌꯥꯁꯨ ꯁꯣꯟꯖꯔꯤ꯫ "ꯏꯄꯥꯒꯤ ꯏꯕꯨꯡꯉꯣ ꯅꯨꯡꯁꯤꯔꯕ, ꯅꯍꯥꯛꯄꯨ ꯀꯔꯤ ꯈꯨꯗꯣꯡꯊꯤꯕꯕꯨ ꯇꯥꯔꯕꯅꯣ? ꯏꯄꯥꯒꯤ ꯅꯣꯡꯉꯥꯜꯂꯝꯗꯥꯏꯒꯤ ꯃꯇꯝꯒꯤ ꯈꯣꯝꯂꯦꯟ ꯃꯪꯂꯥꯟ ꯆꯥꯁꯤꯗ ꯅꯪꯕꯨ ꯎꯔꯝꯂꯤꯕꯗꯨꯕꯨ ꯑꯣꯟꯊꯣꯛꯅꯗꯤ ꯐꯤꯕꯝ ꯁꯣꯛꯅ ꯎꯔꯝꯈ꯭ꯔꯦꯗꯀꯣ꯫ ꯃꯀꯨꯃꯪ ꯍꯥꯏꯕꯗꯨ ꯑꯣꯏꯔꯛꯈ꯭ꯔꯁꯅꯤ꯫ ꯅꯣꯡꯅ ꯉꯥꯟꯈꯤꯁꯅꯨ꯫ ꯏꯕꯨꯙꯧ ꯀꯧꯕ꯭ꯔꯨ ꯃꯍꯥꯛꯀꯤ ꯃꯐꯝꯗ ꯏꯆꯥ ꯅꯍꯥꯛꯀꯤ ꯅꯨꯡꯉꯥꯏ ꯌꯥꯏꯐꯅ ꯂꯩꯅꯕꯒꯤꯗꯃꯛꯇ ꯑꯩꯅ ꯊꯧꯅꯤꯖꯒꯅꯤ꯫ ꯅꯣꯡꯉꯥꯜꯂꯝꯗꯥꯏꯒꯤ ꯎꯆꯦꯛ ꯋꯥꯌꯥ ꯀꯌꯥꯁꯨ ꯀꯧꯕ꯭ꯔꯨꯁꯤꯡꯒꯤ ꯆꯤꯡꯈꯣꯡ ꯑꯁꯣꯝꯗꯒꯤ ꯈꯣꯡꯂꯨꯔꯤꯕ꯫" ꯑꯁꯨꯝꯅ ꯍꯥꯏꯅꯔꯤꯉꯩ ꯆꯔꯛꯇ ꯃꯃꯥꯡꯒꯤ ꯃꯇꯧꯒꯨꯝꯅ ꯃꯥꯂꯦꯝ ꯂꯩꯃ ꯏꯃꯥꯗꯣ ꯀꯧꯕ꯭ꯔꯨꯁꯤꯡꯒꯤ ꯆꯤꯡꯅꯤꯡ ꯆꯤꯡꯈꯣꯏ ꯑꯗꯣꯝꯗꯒꯤ ꯊꯣꯔꯛꯂꯝꯃꯤ꯫ ꯑꯗꯨꯕꯨ ꯇꯦꯡꯊꯥꯅ ꯑꯣꯏꯅ ꯅꯣꯡꯉꯥꯜꯂꯝꯗꯥꯏꯒꯤ ꯃꯇꯝ ꯑꯁꯤꯗ ꯀꯞꯂꯔꯤ꯫ ꯃꯍꯥꯛꯀꯤ ꯃꯇꯨꯡ ꯑꯗꯣꯝꯗꯒꯤ ꯁꯅꯥꯒꯤ ꯁꯖꯤ ꯑꯗꯨꯁꯨ ꯈꯣꯡꯂꯛꯂꯝꯃꯤ꯫ ꯉꯁꯤ ꯑꯃꯨꯛ ꯀꯞꯂꯛꯂꯤꯕꯁꯤꯗ ꯀꯔꯤꯕꯨ ꯇꯧꯔꯕꯅꯣ ꯍꯥꯏꯅ ꯁꯣꯡꯄꯥ ꯑꯗꯨ ꯈꯜꯂꯝꯃꯤ꯫ ꯃꯃꯤꯠ ꯑꯗꯨ ꯀꯨꯐꯦꯠ ꯀꯥꯐꯦꯠ ꯌꯦꯡꯉꯤ꯫ ꯎꯔꯤ ꯃꯉꯥꯜ ꯅꯥꯏꯅ ꯁꯟꯗꯣꯛꯂꯕ ꯃꯥꯂꯦꯝ ꯂꯩꯃ ꯏꯃꯥ ꯑꯗꯨꯒ ꯇꯨꯡꯗ ꯃꯥꯡꯗ ꯆꯠꯃꯤꯟꯅꯔꯒ ꯃꯥꯂꯦꯝ ꯂꯩꯃ ꯏꯃꯥ ꯑꯗꯨꯅ ꯀꯞꯄꯗꯣ ꯁꯖꯤ ꯑꯗꯨꯅ ꯊꯦꯝꯂꯤꯕꯗꯣ꯫ ꯃꯁꯤꯗꯁꯨ ꯑꯁꯨꯝꯅ ꯃꯥꯂꯦꯝ ꯂꯩꯃ ꯏꯃꯥ ꯑꯗꯨ ꯁꯣꯜꯂꯔꯤ꯫ "ꯑꯩ ꯈꯥꯡꯗꯨꯅ ꯂꯩꯕ ꯉꯝꯗ꯭ꯔꯦ꯫ ꯈꯥ ꯑꯋꯥꯡ ꯃꯥꯏꯀꯩ ꯁꯤꯂꯥꯏ ꯈꯪꯗ꯭ꯔꯦ꯫ ꯑꯋꯥ ꯆꯩꯅꯥ ꯉꯥꯛꯇꯅ ꯃꯤꯀꯞ ꯃꯤꯔꯥꯎ ꯈꯣꯜꯇꯅ ꯅꯤꯜꯂꯔꯤ꯫ ꯁꯤꯛꯂꯕ ꯃꯐꯝ ꯑꯁꯤꯗꯗꯤ ꯏꯆꯤꯛ ꯏꯍꯣꯜ ꯇꯝꯂꯤꯕ ꯇꯥꯏꯕꯪ ꯃꯤꯑꯣꯏꯕꯅ ꯈꯨꯟꯗꯥꯕ ꯃꯐꯝꯗꯗꯤ ꯈꯨꯟꯇꯥꯛ ꯂꯥꯟꯁꯤꯕ ꯑꯋꯥ ꯑꯅꯥ ꯀꯌꯥ ꯑꯃ ꯅꯪꯂꯔꯤ꯫ ꯃꯁꯤꯗꯕꯨ ꯃꯥꯂꯦꯝ ꯂꯩꯃ ꯑꯩꯍꯥꯛꯅ ꯀꯔꯝꯅ ꯏꯪꯅ ꯆꯤꯛꯅ ꯂꯩꯒꯗꯕꯅꯣ? ꯃꯥꯂꯦꯝ ꯂꯩꯃ ꯑꯩꯒꯤ ꯑꯔꯨꯝꯕꯗꯤ ꯀꯧꯕ꯭ꯔꯨ ꯅꯍꯥꯛꯅꯕꯨ ꯀꯣꯛꯍꯟꯕꯤꯔꯦ꯫ ꯑꯗꯨꯕꯨ ꯍꯧꯖꯤꯛ ꯈꯥ ꯑꯋꯥꯡ ꯈꯪꯗ꯭ꯔꯦ꯫ ꯆꯠꯂꯨ ꯆꯠꯂꯨ ꯃꯐꯝ ꯈꯨꯗꯤꯡꯃꯛ, ꯃꯤꯑꯣꯏꯕꯅ ꯇꯥꯕ ꯃꯐꯝ ꯈꯨꯗꯤꯡꯃꯛꯇ ꯈꯨꯟꯇꯥꯛ ꯂꯥꯟꯁꯤꯔꯦ꯫ ꯀꯞꯅ ꯂꯥꯎꯅꯕꯒꯤ ꯃꯈꯣꯜꯇꯅ ꯅꯥꯀꯣꯡ ꯑꯁꯤ ꯁꯤꯡꯖꯥ ꯌꯩꯔꯔꯤ꯫ ꯃꯁꯤꯕꯨ ꯀꯔꯝꯅ ꯑꯩꯕꯨ ꯈꯥꯡꯗꯨꯅ ꯂꯩꯕ ꯉꯝꯒꯗꯕꯅꯣ? ꯑꯩ ꯊꯨꯞꯆꯈ꯭ꯔꯒꯦ꯫ ꯃꯇꯝ ꯄꯨꯝꯅꯃꯛꯀꯤ ꯑꯣꯏꯅ ꯑꯩ ꯁꯥꯊꯨꯞꯆꯈ꯭ꯔꯒꯦ꯫" ꯋꯥꯍꯩ ꯀꯌꯥ ꯑꯁꯤ ꯍꯥꯏꯔꯒ ꯇꯦꯡꯊꯥꯅ ꯑꯣꯏꯔꯤ ꯃꯥꯂꯦꯝ ꯂꯩꯃ ꯏꯃꯥ ꯑꯗꯨ ꯈꯥ ꯑꯋꯥꯡ ꯍꯪꯀꯠ ꯍꯟꯗ ꯆꯠꯂ ꯆꯠꯂꯒ ꯃꯇꯝ ꯑꯁꯤꯗ ꯀꯧꯕ꯭ꯔꯨꯁꯤꯡꯒꯤ ꯆꯤꯡꯗꯣꯜ ꯑꯗꯣꯝꯗꯒꯤ ꯏꯕꯨꯙꯧ ꯀꯧꯕ꯭ꯔꯨ ꯃꯍꯥꯛꯇꯨ ꯁꯥꯐꯣꯡꯂꯛꯂꯝꯃꯤ꯫ ꯑꯗꯨꯒ ꯃꯥꯂꯦꯝ ꯂꯩꯃ ꯏꯃꯥ ꯃꯍꯥꯛ ꯑꯗꯨꯕꯨ ꯑꯁꯨꯝꯅ ꯅꯥꯎꯊꯦꯝꯂꯔꯤ꯫ "ꯍꯥꯏ ꯃꯥꯂꯦꯝ ꯂꯩꯃ ꯏꯃꯥ, ꯄꯨꯝꯅꯃꯛꯀꯤ ꯃꯃꯥ ꯑꯣꯏꯔꯤꯕꯤ, ꯅꯅꯥꯏ ꯑꯣꯏꯕ ꯑꯩꯍꯥꯛꯅ ꯄꯨꯅꯦꯝꯖꯔꯤꯗꯣ ꯃꯥꯂꯦꯝ ꯂꯩꯃ ꯏꯃꯥꯒꯤ ꯍꯧꯖꯤꯛ ꯀꯔꯝꯕ ꯑꯋꯥ ꯍꯣꯏꯖꯣꯡ ꯂꯥꯡꯕ ꯂꯩꯔꯕꯒꯦ? ꯑꯩꯉꯣꯟꯗ ꯇꯝꯕꯤꯌꯨꯗꯣ, ꯑꯩꯅ ꯉꯝꯂꯕꯗꯤ ꯁꯥꯃꯨ ꯃꯇꯦꯡ ꯄꯥꯡꯖꯒꯦ꯫" ꯃꯥꯂꯦꯝ ꯂꯩꯃ ꯏꯃꯥꯅ ꯇꯧꯔꯤꯕ ꯊꯦꯡꯅꯔꯤꯕ ꯄꯨꯝꯅꯃꯛ ꯂꯣꯏꯅꯃꯛ ꯏꯕꯨꯙꯧ ꯀꯧꯕ꯭ꯔꯨ ꯃꯍꯥꯛꯇ ꯇꯝꯂꯝꯃꯤ꯫ ꯏꯕꯨꯙꯧ ꯀꯧꯕ꯭ꯔꯨ ꯃꯍꯥꯛꯅ, "ꯇꯞꯊꯕꯤꯌꯨ ꯏꯃꯥ, ꯇꯞꯊꯕꯤꯌꯨ꯫ ꯀꯨꯏꯔꯔꯣꯏ ꯃꯥꯂꯦꯝ ꯑꯁꯤ ꯄꯨꯡꯍꯣꯡ ꯍꯣꯡꯂꯛꯀꯗꯕ꯫ ꯇꯥꯏꯕꯪ ꯃꯤꯑꯣꯏꯕ ꯂꯛꯇ ꯁꯛꯇꯥꯗꯨꯅ ꯂꯩꯔꯕ, ꯌꯦꯠ ꯌꯦꯠꯁꯤꯟꯅꯗꯨꯅ ꯂꯩꯔꯕ, ꯈꯣꯌꯨꯝ ꯂꯥꯏ ꯂꯛꯇꯒꯤ ꯇꯣꯈꯥꯏꯅ ꯂꯩꯔꯤꯕ ꯐꯠꯇꯕꯒꯤ ꯃꯔꯨ ꯑꯣꯏꯔꯤꯕ ꯈꯣꯌꯨꯝ ꯂꯥꯏ ꯈꯔ ꯑꯃꯅ ꯇꯥꯏꯕꯪ ꯃꯤꯑꯣꯏꯕ ꯈꯨꯗꯤꯡ ꯑꯁꯤꯕꯨ ꯈꯥ ꯋꯥꯡ ꯈꯪꯗꯅ ꯑꯣꯠꯂꯔꯤ꯫ ꯃꯁꯤ ꯄꯨꯝꯅꯃꯛ ꯏꯪꯊ ꯇꯞꯊꯈꯤꯒꯗꯕ ꯃꯇꯝ ꯈꯔ ꯈꯖꯤꯛꯇ ꯉꯥꯏꯔꯤ꯫ ꯃꯁꯤꯕꯨ ꯄꯨꯡꯂꯣꯏ ꯂꯣꯏꯁꯤꯟꯅꯕꯒꯤꯗꯃꯛꯇꯅꯤ ꯂꯥꯏꯅꯤꯡꯊꯧ ꯁꯅꯥꯃꯍꯤ ꯃꯍꯥꯛꯅ ꯂꯥꯡꯉꯣ ꯂꯥꯡꯗꯥꯏ ꯑꯣꯏꯅ ꯇꯥꯏꯕꯪ ꯃꯤꯑꯣꯏ ꯄꯣꯛꯇ ꯑꯊꯣꯏꯕ ꯑꯃꯥꯏꯕ ꯇꯣꯂꯦꯟ ꯍꯥꯏꯗꯨꯅ ꯄꯣꯛꯂꯤꯕꯁꯤ꯫ ꯃꯍꯥꯛꯅ ꯇꯞꯅ ꯇꯞꯅ ꯂꯣꯏꯅꯃꯛ ꯂꯣꯏꯁꯤꯜꯂꯛꯂꯒꯅꯤ ꯏꯃꯥ꯫ ꯑꯈꯥꯡ ꯀꯟꯕꯤꯌꯨ ꯏꯃꯥ꯫ ꯆꯍꯤ ꯆꯥ ꯀꯌꯥ ꯑꯁꯤ ꯃꯍꯥꯛꯅ ꯈꯥꯡ ꯈꯥꯡꯅ ꯂꯥꯛꯄꯤꯔꯕꯅꯤ꯫ ꯃꯇꯝ ꯈꯔ ꯈꯛꯇꯗꯤ ꯈꯥꯡꯈꯤꯁꯤꯗꯣ ꯏꯃꯥ꯫" ꯑꯁꯨꯝꯅ ꯏꯕꯨꯙꯧ ꯀꯧꯕ꯭ꯔꯨ ꯃꯍꯥꯛꯅ ꯃꯥꯂꯦꯝ ꯂꯩꯃ ꯏꯃꯥ ꯑꯗꯨꯕꯨ ꯊꯦꯝꯖꯤꯟꯖꯔꯝꯃꯤ꯫ ꯈꯣꯌꯨꯝ ꯂꯥꯏ ꯑꯅꯤꯒꯤ ꯑꯋꯥ ꯑꯈꯨꯝꯗꯨ ꯇꯥꯕꯗ ꯁꯪꯂꯦꯟ ꯃꯆꯥꯗꯨꯒꯤ ꯃꯅꯨꯡꯗ ꯁꯣꯡꯄꯥ ꯑꯗꯨ ꯃꯃꯤꯠꯇ ꯃꯄꯤꯔꯥ ꯆꯦꯜꯂꯒ ꯁꯣꯏꯗꯅ ꯇꯝꯌꯥꯊꯦꯜ ꯈꯨꯜ ꯑꯗꯣ ꯑꯋꯥ ꯑꯅꯥ ꯇꯥꯔꯝꯂꯒꯅꯤ ꯍꯥꯏꯕꯗꯣ ꯃꯕꯨꯛꯅꯤꯡꯗ ꯆꯤꯡꯅꯕꯅ ꯄꯤꯛ ꯊꯟꯈꯤꯔꯝꯃꯤ꯫